ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯄꯨꯗꯨꯅ ꯂꯥꯛꯆꯔꯤ ꯁꯟꯊꯦꯂꯦꯟꯕꯤ ꯋꯥꯔꯤꯒꯤ ꯁꯤꯖꯟ 5꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤ꯫ ꯈꯨꯟꯖꯥꯎ ꯈꯨꯜ ꯑꯗꯨꯗ ꯇꯣꯅꯧ ꯃꯀꯣꯛ ꯀꯣꯛꯆꯥꯎꯕꯤ ꯄꯥꯏꯕ ꯍꯥꯏꯕꯗꯨ ꯑꯣꯏꯔꯝꯃꯤ꯫ "ꯀꯔꯤ ꯍꯥꯏꯕ? ꯏꯇꯩꯃ, ꯃꯕꯨꯡ ꯑꯗꯨꯕꯨ ꯑꯗꯣꯝꯅ ꯍꯦꯛ?" "ꯃꯥꯅꯤ ꯏꯕꯨꯡꯉꯣ ꯇꯣꯅꯧ, ꯃꯕꯨꯡ ꯑꯗꯨꯁꯨ ꯃꯍꯥꯛꯅ ꯑꯗꯨꯝ꯫" ꯑꯁꯨꯝꯅ ꯋꯥꯔꯤꯗꯨ ꯃꯌꯦꯛ ꯁꯦꯡꯅ ꯂꯤꯕ ꯍꯧꯔꯛꯂꯤ ꯂꯩꯕꯥꯛꯂꯩꯅ꯫ "ꯏꯕꯦꯝꯃ, ꯏꯕꯨꯡꯒꯤ ꯏꯕꯦꯝꯃ ꯁꯥꯟꯊꯂꯦꯟꯕꯤ, ꯅꯪꯅ ꯇꯧꯔꯝꯂꯤꯕꯁꯤꯕꯨ ꯀꯔꯤꯅꯣ? ꯑꯍꯤꯡꯒꯤ ꯃꯇꯝ ꯑꯁꯤꯗ ꯈꯨꯟꯖꯥ ꯃꯤꯌꯥꯝꯁꯤꯡꯅ ꯍꯥꯏꯅꯕꯗ ꯑꯩꯅ ꯊꯥꯖꯈꯤꯗꯕꯅꯤ, ꯑꯗꯨꯒ ꯅꯍꯥꯛꯅ ꯉꯁꯤ ꯇꯧꯔꯝꯂꯤꯕꯁꯤꯕꯨ ꯀꯔꯤꯅꯣ?" ꯐꯨꯛ ꯂꯥꯎꯅ ꯍꯧꯒꯠꯂꯛꯏ ꯁꯥꯟꯊꯂꯦꯟꯕꯤ꯫ ꯃꯍꯥꯛꯀꯤ ꯀꯥꯒꯤ ꯃꯌꯥꯏ ꯑꯗꯨꯗ ꯂꯥꯏ ꯇꯤꯟꯒꯤ ꯃꯔꯝꯗ ꯐꯠꯇꯕ ꯇꯤꯟꯃꯨ ꯂꯥꯏꯃꯨ ꯀꯌꯥ ꯊꯥꯗꯣꯛꯅ ꯈꯨꯜꯁꯤꯒꯤ ꯃꯤꯑꯣꯏ ꯀꯌꯥ ꯆꯥꯕ ꯁꯨꯝꯕ ꯌꯥꯕ ꯁꯨꯝꯂꯨꯔꯕ ꯃꯇꯨꯡꯗ, ꯁꯥꯟꯊꯂꯦꯟꯕꯤꯅ ꯍꯧꯒꯠꯄꯒ ꯃꯇꯝ ꯑꯁꯤꯗ ꯈꯪꯍꯧꯗ ꯃꯍꯥꯛꯀꯤ ꯀꯥꯡꯊꯣꯜ ꯑꯗꯨꯒꯤ ꯍꯦꯛ ꯂꯨꯈꯣꯝ ꯃꯄꯥ ꯑꯗꯨꯗꯒꯤ ꯃꯨꯁꯤꯟ ꯃꯨꯕ, ꯃꯁꯥ ꯃꯎ ꯐꯟꯅ ꯋꯥꯡꯕ ꯑꯃꯈꯛ ꯇꯞꯅ ꯇꯞꯅ ꯍꯧꯒꯠꯂꯛꯂꯝꯃꯤ꯫ ꯃꯁꯥꯗꯣ ꯃꯀ꯭ꯂꯥꯛ ꯊꯛ ꯊꯛ ꯅꯤꯛꯏ꯫ ꯁꯝꯖꯥꯏꯗꯣ, "ꯏꯕꯨꯡꯒꯤ ꯏꯕꯦꯝꯃ ꯁꯥꯟꯊꯂꯦꯟꯕꯤ, ꯅꯪꯅ ꯇꯧꯔꯤꯕꯁꯤꯕꯨ ꯀꯔꯤꯅꯣ? ꯅꯪꯅ ꯇꯧꯔꯤꯕꯁꯤꯕꯨ ꯀꯔꯤꯅꯣ ꯍꯥꯏꯕꯅꯤ? ꯂꯩꯀꯥꯏ ꯈꯨꯟꯖꯥ ꯃꯤꯌꯥꯝꯅ ꯍꯥꯏꯕꯗ ꯑꯩꯅ ꯏꯆꯜ ꯅꯨꯄꯤꯕꯨ ꯀꯜꯂꯤꯕꯅꯤ ꯍꯥꯏꯗꯅ ꯑꯃꯠꯇ ꯌꯥꯈꯤꯗꯦ꯫ ꯀꯅꯥ, ꯀꯅꯥ, ꯀꯅꯥꯅꯣ ꯏꯕꯨꯡꯒꯤ ꯏꯕꯦꯝꯃ? ꯅꯪꯒꯤ ꯅꯇꯨꯡꯗ ꯂꯦꯞꯂꯛꯂꯤꯕꯗꯨꯕꯨ ꯀꯅꯥꯅꯣ? ꯃꯁꯛ ꯃꯁꯥꯁꯨ ꯑꯩꯅ ꯁꯦꯡꯅ ꯎꯕ ꯉꯝꯗ꯭ꯔꯦ꯫" ꯁꯥꯟꯊꯂꯦꯟꯕꯤ ꯋꯥ ꯉꯥꯡꯗꯦ꯫ ꯃꯃꯤꯠ ꯑꯗꯨ ꯉꯣꯔꯣꯡ ꯉꯣꯔꯣꯡ ꯄꯥꯡꯂꯒ ꯃꯌꯥ ꯏꯍꯤ ꯍꯤꯒꯠꯄ ꯃꯈꯩ ꯃꯕꯨꯡꯒꯤ ꯃꯅꯥꯛꯇ ꯆꯪꯉꯛꯏ꯫ ꯃꯈꯨꯠ ꯑꯗꯨꯗꯁꯨ ꯀꯔꯤꯒꯨꯝꯕ ꯇꯨꯝꯒꯨꯝꯂꯕ ꯑꯃꯁꯨ ꯄꯥꯏꯔꯤ, ꯌꯣꯠꯀꯤ꯫ ꯃꯕꯨꯡ ꯑꯗꯨ ꯈꯪꯍꯧꯗꯅ ꯄꯥꯈꯠꯄꯣꯏ ꯀꯩꯕꯣꯏ ꯊꯣꯡꯖꯤꯟ ꯄꯥꯟꯗꯨꯗ ꯂꯣꯡꯅ ꯍꯥꯏꯊꯈꯤ꯫ ꯊꯪꯅꯕ ꯃꯤꯀꯨꯞꯇ ꯃꯤꯠ ꯀꯛꯂꯥ ꯑꯃꯈꯛ ꯈꯨꯞꯂꯨꯔꯕ ꯃꯇꯨꯡꯗ ꯍꯧꯖꯤꯛꯇꯤ ꯁꯥꯟꯊꯂꯦꯟꯕꯤꯗꯨ ꯃꯍꯥꯛꯀꯤ ꯃꯅꯥꯛꯇ ꯂꯩꯔꯝꯂꯦ꯫ ꯈꯨꯜ ꯂꯩꯀꯥꯏ ꯁꯤꯟꯕ ꯊꯨꯡꯅ ꯁꯝꯖꯥꯏꯅ ꯑꯃꯨꯛꯇꯪ ꯀꯟꯅ ꯂꯥꯎꯈꯤꯕꯒꯤ ꯈꯣꯟꯖꯦꯜ ꯇꯥꯈꯤ꯫ ꯁꯝꯖꯥꯏꯒꯤ ꯈꯣꯟꯖꯦꯜ ꯑꯗꯨ ꯆꯞ ꯂꯦꯞꯈꯤꯕꯒ ꯌꯨꯝ ꯑꯁꯤ ꯈꯥ ꯋꯥꯡ ꯈꯪꯗꯅ ꯆꯤꯡꯕ ꯍꯧꯔꯛꯏ꯫ ꯑꯗꯨꯒ ꯁꯥꯟꯇꯤꯂꯦꯟꯕꯤꯒꯤ ꯑꯌꯥꯛꯄ ꯈꯣꯟꯖꯦꯜꯗ ꯀꯟꯅ ꯅꯣꯛꯈꯤꯅ ꯂꯥꯎꯅ ꯅꯣꯛꯂꯤ꯫ ꯃꯇꯝ ꯑꯁꯤꯗ ꯈꯪꯍꯧꯗ ꯃꯍꯥꯛꯀꯤ ꯃꯕꯨꯡꯃꯛꯀꯤ ꯃꯊꯕꯥꯛ ꯃꯌꯥꯏ ꯆꯞ ꯆꯥꯅ ꯃꯗꯨꯗꯒꯤ ꯍꯧꯔꯒ ꯃꯆꯤꯜ ꯇꯨꯝꯂꯕ ꯌꯣꯠ ꯑꯗꯨꯅ ꯈꯣꯏꯗꯧ ꯃꯈꯥꯗꯨ ꯐꯥꯎꯕ ꯖꯦꯔꯦ ꯖꯦꯔꯦ ꯂꯣꯏꯅ ꯆꯤꯡꯈꯥꯏꯔꯒ ꯂꯦꯟꯊꯠꯂꯤ ꯍꯥꯏꯔꯒ ꯃꯊꯤꯕꯣꯡ ꯃꯔꯤꯜ ꯊꯥꯕꯣꯝꯕꯤꯅꯆꯤꯡꯕ ꯂꯣꯏꯅꯃꯛ ꯀꯣꯊꯣꯛꯂꯒ ꯃꯁꯥ ꯃꯔꯨ ꯄꯨꯝꯅꯃꯛꯇ ꯏꯈꯦꯡ ꯅꯩꯃꯨ ꯇꯩꯁꯤꯟꯖꯔꯤ꯫ ꯑꯗꯨꯒ ꯁꯥꯟꯇꯤꯂꯦꯟꯕꯤ ꯑꯍꯧꯕ ꯈꯣꯟꯖꯦꯜꯗꯁꯨ ꯀꯟꯅ ꯀꯟꯅ ꯅꯣꯛꯂꯤ꯫ ꯃꯤꯀꯨꯞ ꯈꯔꯒꯤ ꯃꯇꯨꯡꯗ ꯈꯨꯟꯖꯥ ꯃꯤꯌꯥꯝꯁꯤꯡꯁꯨ ꯃꯇꯝ ꯀꯨꯏꯅꯗꯒꯤ ꯑꯁꯦꯡꯕ ꯇꯥꯟꯖꯥ ꯑꯁꯤꯕꯨ ꯉꯥꯏꯅ ꯁꯦꯟꯅꯅꯕꯒꯤꯗꯃꯛ ꯂꯥꯛꯈꯤꯕꯁꯤꯡ ꯑꯗꯨ ꯁꯥꯟꯇꯤꯂꯦꯟꯕꯤꯒꯤ ꯃꯌꯨꯝꯗ ꯃꯩꯔꯥ ꯄꯥꯏꯔ ꯄꯥꯏꯔꯒ ꯆꯪꯅꯔꯛꯏ꯫ ꯑꯀꯤ ꯇꯨꯖꯨꯡꯕ ꯑꯃꯠꯇ ꯂꯩꯔꯗ꯭ꯔꯕꯅꯤ ꯈꯨꯟꯖꯥꯎ ꯈꯨꯜꯒꯤ ꯈꯨꯟꯖꯥꯁꯤꯡꯗꯨ, ꯃꯔꯝꯗꯤ ꯃꯈꯣꯏꯒꯤ ꯃꯁꯥꯗ ꯏꯃꯨꯡꯒꯤ ꯃꯤꯑꯣꯏꯁꯤꯡ ꯀꯥꯏꯅꯈꯤꯕ, ꯁꯤꯈꯤꯕꯅ ꯃꯁꯤꯡ ꯈꯪꯗꯅ ꯊꯣꯛꯈ꯭ꯔꯕꯅꯤꯅ ꯑꯀꯤꯕ ꯍꯥꯏꯕꯗꯨ ꯃꯈꯣꯏꯒꯤ ꯃꯁꯥꯗ ꯂꯩꯔꯗ꯭ꯔꯦ꯫ ꯌꯨꯝ ꯑꯗꯨꯗ ꯒ꯭ꯔꯪ ꯒ꯭ꯔꯪ ꯆꯪꯁꯤꯜꯂꯛꯏ꯫ ꯈꯨꯟꯖꯥ ꯃꯤꯌꯥꯝꯅ ꯊꯣꯡꯖꯥꯎ ꯑꯗꯨ ꯐꯛꯀꯥꯏꯔꯒ ꯆꯪꯂꯛꯄ ꯃꯇꯝꯗ ꯁꯥꯟꯇꯤꯂꯦꯟꯕꯤ ꯃꯕꯨꯡꯒꯤ ꯑꯁꯤꯕ ꯍꯛꯆꯥꯡꯗꯨꯒ ꯂꯩꯔꯝꯂꯤꯕ ꯐꯤꯕꯝ ꯑꯗꯨ ꯎꯕꯗ ꯃꯍꯩ ꯃꯍꯩ ꯈꯣꯡ ꯊꯥꯡꯖꯤꯟꯕ ꯉꯝꯗꯕꯅꯤ, ꯈꯣꯡꯀꯥꯞꯅ ꯎꯏ ꯊꯥꯡꯗꯣꯛꯄꯅꯤ꯫ ꯃꯤꯌꯥꯝ ꯆꯪꯁꯤꯜꯂꯛꯄ ꯎꯕꯒ ꯁꯥꯟꯇꯤꯂꯦꯟꯕꯤ ꯈꯪꯍꯧꯗꯅ ꯃꯍꯥꯛ ꯇꯥꯏꯕꯪ ꯋꯥꯈꯜ ꯂꯥꯛꯄꯒꯨꯝꯅ ꯃꯃꯥꯡꯗ ꯃꯕꯨꯡꯒꯤ ꯑꯁꯤꯕ ꯍꯛꯆꯥꯡ ꯑꯗꯨ ꯎꯕꯗ "ꯀꯔꯤꯅꯣ ꯇꯧꯔꯤꯕꯁꯤꯕꯨ?" ꯍꯥꯏꯗꯅ ꯃꯁꯥ ꯃꯊꯟꯇ ꯃꯪ ꯃꯪ ꯇꯧꯏ꯫ ꯑꯃꯨꯛꯁꯨ ꯆꯪꯁꯤꯟꯖꯔꯒ ꯃꯕꯨꯡꯒꯤ ꯃꯀꯣꯛ ꯑꯗꯨꯕꯨ ꯏꯈꯦꯡ ꯅꯩꯃꯨ ꯇꯥꯔꯕ ꯃꯈꯨꯠ ꯑꯗꯨꯅ ꯀꯣꯜꯂꯦ ꯍꯥꯏꯔꯒ ꯍꯧꯅ ꯍꯧꯅ ꯀꯞꯄꯛꯏ꯫ ꯃꯇꯝ ꯑꯁꯤꯗ ꯌꯨꯉꯥꯎ ꯌꯨꯔꯦꯝ ꯊꯛꯄ ꯂꯩꯀꯥꯏꯁꯤꯒꯤ ꯅꯍꯥ ꯀꯌꯥ ꯆꯪꯂꯒ ꯁꯥꯟꯇꯤꯂꯦꯟꯕꯤꯒꯤ ꯃꯁꯝ ꯑꯗꯨ ꯄꯥꯏꯔ ꯂꯥꯛꯇꯅ ꯏꯃꯨꯡꯗꯒꯤ ꯁꯣꯔꯣ ꯁꯣꯔꯣ ꯆꯤꯡꯈꯤꯕꯅꯤ꯫ ꯃꯤꯌꯥꯝ ꯇꯤꯜꯂꯔꯕꯅꯤꯅ ꯃꯍꯥꯛꯀꯤ ꯃꯇꯨꯡꯗ ꯀꯣꯏꯏꯟ ꯏꯟꯅꯔꯝꯕ ꯐꯠꯇ꯭ꯔꯕ ꯂꯥꯏ ꯑꯗꯨꯁꯨ ꯈꯪꯍꯧꯗꯅ ꯃꯐꯝ ꯑꯁꯤꯗꯒꯤ ꯆꯤꯛꯃꯥꯡ ꯃꯥꯡꯈ꯭ꯔꯦꯗꯣ꯫ ꯁꯥꯟꯇꯤꯂꯦꯟꯕꯤꯒꯤ ꯁꯨꯃꯥꯡ ꯇꯝꯅ ꯆꯤꯡꯂꯒ ꯄꯨꯊꯣꯔꯛꯂꯦ꯫ ꯅꯨꯄꯤ ꯅꯨꯄꯥ ꯈꯪꯗꯅ ꯁꯥꯟꯇꯤꯂꯦꯟꯕꯤꯁꯤꯕꯨ ꯀꯥꯎꯁꯤꯟꯕꯨ ꯊꯤꯟꯖꯤꯟꯕꯨ ꯑꯃꯨꯛ ꯇꯣꯏꯕ ꯐꯤꯕꯝ ꯑꯃꯅꯤ ꯇꯧꯔꯤꯕ꯫ ꯑꯗꯨꯕꯨ ꯂꯥꯏ ꯐꯠꯇꯕꯅ ꯆꯦꯟꯕ ꯃꯤ ꯍꯥꯏꯒꯗ꯭ꯔꯥ, ꯐꯠꯇꯕ ꯃꯤꯗꯤ ꯂꯥꯏꯅ ꯄꯥꯝꯗꯦ ꯑꯗꯨ ꯑꯣꯏꯒꯗ꯭ꯔꯥ? ꯃꯍꯥꯛ ꯑꯁꯤꯕ ꯍꯥꯏꯕꯗꯨꯗꯤ ꯑꯣꯏꯗꯦ꯫ ꯃꯁꯥ ꯃꯆꯤ ꯃꯆꯤ ꯈꯨꯗꯤꯡꯃꯛꯇ ꯏꯉꯥꯡ ꯄꯥꯛꯇꯛꯅꯔꯤ, ꯏꯃꯨ ꯄꯟ ꯊꯦꯡꯅꯔꯤꯗꯣ꯫ ꯃꯌꯥꯗꯒꯤ ꯏꯈꯦꯡꯒ ꯑꯣꯈꯩ ꯋꯥꯈꯜ ꯇꯥꯗꯅ ꯄꯗ꯭ꯔꯥꯛ ꯇꯥꯔꯒ ꯂꯩ꯫ ꯃꯇꯝ ꯑꯁꯤꯗ ꯃꯩꯅꯝ ꯄꯥꯏꯗꯨꯅ ꯂꯥꯛꯂꯤꯕ ꯈꯨꯜꯒꯤ ꯑꯍꯜ ꯑꯃꯅ, "ꯌꯥ, ꯃꯁꯣꯡ ꯄꯥꯛ ꯅꯥꯏꯗꯕ, ꯉꯁꯤꯗꯤ ꯐꯥꯔꯦꯗ ꯀꯔꯤ ꯁꯥꯔꯦ? ꯅꯍꯥꯟ ꯃꯈꯩ ꯈꯨꯜꯒꯤ ꯅꯤꯄꯥ ꯅꯍꯥꯁꯤꯡꯅ ꯆꯤꯡꯅꯔꯛꯄ, ꯃꯤꯄꯨꯝ ꯈꯨꯗꯤꯡꯃꯛꯅ ꯆꯤꯡꯅꯔꯛꯄ, ꯃꯕꯨꯡꯅ ꯃꯀꯟ ꯊꯣꯛꯅ ꯀꯟꯊꯣꯛꯄꯤꯈꯤꯕ ꯑꯃꯗꯤ ꯈꯨꯜ ꯑꯁꯤꯒꯤ ꯃꯤꯌꯥꯝꯁꯨ ꯃꯍꯥꯛꯅ ꯃꯁꯤꯡ ꯊꯤꯉꯝꯗꯅ ꯍꯥꯠꯈ꯭ꯔꯕ ꯀꯩ ꯃꯆꯥ ꯆꯥꯎꯅꯕ ꯌꯣꯛꯂꯤ ꯍꯥꯏꯔꯒ ꯃꯕꯨꯡꯕꯨꯁꯨ ꯍꯧꯖꯤꯛ ꯆꯥꯈ꯭ꯔꯦꯗꯅ ꯃꯍꯥꯛꯅ꯫ ꯅꯈꯣꯏ ꯀꯅꯥ ꯀꯅꯥꯅꯣ ꯅꯤꯄꯥ ꯅꯍꯥꯁꯤꯡ? ꯃꯍꯥꯛꯀꯤ ꯑꯁꯤꯕ ꯍꯛꯆꯥꯡ ꯑꯁꯤꯕꯨ ꯈꯨꯜ ꯑꯁꯤꯗꯒꯤ ꯇꯥꯝꯅ, ꯌꯥꯝꯅ ꯇꯥꯝꯅ ꯄꯨꯔꯦ ꯍꯥꯏꯔꯒ ꯃꯐꯝ ꯑꯃꯗ ꯅꯈꯣꯏꯅ ꯊꯣꯛꯄ ꯂꯪꯊꯣꯛꯀꯦꯔꯥ, ꯃꯩ ꯊꯥꯒꯦꯔꯥ, ꯐꯨꯝꯖꯤꯟꯒꯦꯔꯥ ꯇꯧꯔꯨꯔꯣ ꯆꯠꯂꯣ꯫ ꯑꯃꯥꯡꯕ ꯐꯠꯇ꯭ꯔꯕ ꯇꯤꯟꯃꯨ ꯂꯥꯏꯃꯨꯒꯨꯝꯂꯕ ꯃꯍꯥꯛꯇꯤ ꯈꯨꯜ ꯑꯁꯤꯗ ꯄꯣꯠꯂꯣꯏꯕꯁꯨ ꯌꯥꯔꯣꯏ꯫" ꯁꯨꯝꯅ ꯍꯥꯏꯈꯤꯕꯒ ꯅꯨꯄꯤ ꯈꯔꯅ ꯆꯪꯁꯤꯜꯂꯒ ꯁꯥꯟꯇꯤꯂꯦꯟꯕꯤꯒꯤ ꯃꯁꯥꯗꯣ ꯄꯥꯏꯔꯒ ꯊꯦꯡꯂꯨꯕ ꯃꯇꯝꯗ ꯃꯤꯍꯨꯜ ꯂꯩꯔꯝꯂꯤ꯫ ꯁꯤꯗ꯭ꯔꯤ ꯍꯥꯏꯕꯗꯨ ꯈꯪꯂꯦ꯫ ꯃꯗꯨꯗꯒꯤ ꯅꯣꯡ ꯃꯃꯤꯠ ꯈꯥꯛꯇꯅ ꯈꯨꯜ ꯑꯁꯤ ꯃꯑꯣꯡ ꯃꯇꯧ ꯑꯃ ꯇꯧꯔꯛꯄꯗꯒꯤ ꯈꯨꯜꯒꯤ ꯅꯤꯄꯥ ꯅꯍꯥ ꯃꯈꯣꯏ ꯇꯔꯨꯛ ꯇꯔꯦꯠꯃꯨꯛ ꯃꯈꯨꯠꯇ ꯀꯔꯤꯒꯨꯝꯕ ꯐꯤ ꯑꯉꯧꯕ ꯑꯃꯨꯕ ꯀꯌꯥꯅ ꯁꯥꯟꯇꯤꯂꯦꯟꯕꯤꯒꯤ ꯃꯁꯥꯗꯨ ꯌꯣꯝꯁꯤꯜꯂꯤ ꯍꯥꯏꯔꯒ ꯁꯒꯣꯜ ꯒꯥꯔꯤꯗ ꯍꯥꯞꯂꯒ ꯈꯨꯜꯁꯤꯗꯒꯤ ꯋꯥꯡꯃ ꯂꯥꯟꯅ ꯐꯅꯌꯥꯝ ꯊꯥꯞꯅ ꯃꯍꯥꯛ ꯑꯁꯤꯕꯨ ꯂꯣꯏꯁꯤꯜꯂꯨꯔꯒꯦ ꯈꯟꯅ ꯄꯨꯔꯒ ꯆꯠꯈꯤꯕꯅꯤ꯫ ꯋꯥꯔꯤꯁꯤ ꯂꯤꯔꯛꯄꯗ ꯇꯣꯅꯧ ꯃꯁꯥꯗꯨ ꯇꯤꯡ ꯄꯥꯜꯂꯤ꯫ "ꯀꯔꯤ ꯍꯥꯏꯕ ꯏꯇꯩꯃ? ꯑꯗꯨꯝꯅ ꯑꯣꯏꯈꯤꯕꯗꯒꯤ ꯑꯩ ꯆꯥꯎꯔꯕ ꯑꯋꯥꯡ ꯍꯤꯡꯒꯣꯜ ꯑꯗꯨꯗ ꯅꯤꯄꯥ ꯅꯍꯥꯁꯤꯡ ꯑꯗꯨꯅ ꯂꯥꯛꯂꯒ ꯐꯨꯝꯂꯝꯕ ꯑꯣꯏꯕ ꯇꯥꯏ꯫ ꯃꯗꯨꯗꯒꯤ ꯑꯩꯒꯤ ꯏꯆꯥꯅꯤꯄꯥ ꯏꯄꯪ ꯀꯇꯟꯅꯗꯨꯅ ꯐꯪꯂꯒ ꯏꯃꯧ ꯑꯣꯏꯅ ꯁꯛꯅ ꯌꯨꯝꯗ ꯄꯨꯁꯤꯜꯂꯛꯈꯤꯕ꯫ ꯏꯕꯨꯡꯉꯣ, ꯃꯗꯨ ꯁꯣꯏꯗꯅ ꯑꯣꯏꯒꯅꯤ꯫ ꯐꯨꯕ ꯆꯩꯕ ꯀꯌꯥꯗꯨꯅ ꯃꯍꯥꯛ ꯍꯧꯈ꯭ꯔꯕ ꯄꯨꯟꯁꯤ ꯋꯥꯈꯜ ꯀꯥꯎꯗꯨꯅ ꯅꯈꯣꯏꯒꯤ ꯌꯨꯝ ꯑꯗꯨꯗ ꯂꯩꯔꯛꯄ ꯑꯣꯏꯒꯅꯤ꯫ ꯅꯈꯣꯏꯅ ꯃꯃꯥꯡꯒꯤ ꯃꯇꯝꯗ ꯍꯪꯕꯗ ꯈꯨꯝꯗ꯭ꯔꯤꯕ ꯑꯃꯗꯤ ꯅꯥꯠ ꯄꯨꯠꯇꯥꯅ ꯌꯨꯝ ꯑꯃꯗ ꯃꯧ ꯑꯃ ꯃꯇꯤꯛ ꯆꯥꯅ ꯂꯩꯕ ꯑꯃꯒꯨꯝ ꯑꯣꯏꯈ꯭ꯔꯤꯕꯗꯣ, ꯃꯇꯤꯛ ꯆꯥꯕꯤ ꯃꯧ ꯑꯣꯏꯔꯛꯈꯤꯕꯗꯣ꯫ ꯑꯗꯨꯕꯨ ꯏꯕꯨꯡꯉꯣ, ꯅꯍꯥꯛꯀꯤ ꯂꯣꯏꯅꯕꯤ ꯑꯃꯗꯤ ꯑꯩꯒꯤ ꯏꯄꯨꯔꯣꯏꯕ ꯏꯆꯥꯁꯨ ꯃꯐꯝ ꯃꯔꯥꯡ ꯈꯪꯗ꯭ꯔꯤꯕꯗꯣ, ꯃꯍꯥꯛꯀꯤ ꯍꯧꯈ꯭ꯔꯕ ꯄꯨꯟꯁꯤ ꯑꯗꯨ ꯅꯤꯡꯁꯤꯡꯂꯛꯇꯨꯅ ꯎꯆꯤꯅ ꯃꯈꯨꯜꯗ ꯍꯟꯖꯤꯟꯈꯤꯕꯒꯨꯝꯅ, ꯁꯛꯈꯤꯕ ꯏꯁꯩ ꯉꯪꯂꯛꯄꯒꯨꯝꯅ ꯍꯧꯖꯤꯛ ꯔꯥꯒ ꯄꯥꯜꯂꯔꯗꯅ ꯅꯈꯣꯏꯒꯤ ꯈꯨꯜ ꯑꯗꯨꯁꯨ ꯀꯅꯥꯅꯁꯨ ꯀꯟꯕ ꯉꯝꯂꯔꯣꯏ ꯏꯕꯨꯡꯉꯣ꯫ ꯅꯆꯥ ꯅꯤꯄꯥꯗꯨꯁꯨ ꯍꯧꯖꯤꯛ ꯍꯤꯡꯂꯝꯒꯅꯤ ꯍꯥꯏꯕ ꯊꯥꯖꯗ꯭ꯔꯦ꯫ ꯀꯔꯤ ꯍꯥꯏꯕ ꯏꯇꯩꯃ? ꯑꯩꯒꯤ ꯅꯨꯄꯤ ꯑꯃꯗꯤ ꯗꯥꯗꯥ, ꯑꯗꯨꯒ ꯏꯇꯩꯃꯒꯤ ꯏꯆꯥ ꯅꯤꯄꯥꯁꯨ ꯑꯩꯒꯤ ꯏꯃꯧ ꯅꯨꯄꯤꯗꯨꯅ ꯆꯥꯕꯅꯤ ꯍꯥꯏꯕ꯫ ꯑꯗꯨꯗꯤ ꯏꯇꯩꯃ, ꯏꯇꯩꯃꯅ ꯋꯥꯐꯝ ꯑꯃꯠꯇ ꯂꯣꯠꯄꯤꯗꯕꯤꯗ ꯑꯩꯉꯣꯟꯗ ꯍꯥꯏꯕꯤꯌꯨ꯫ ꯁꯥꯟꯇꯤꯂꯦꯟꯕꯤ ꯍꯥꯏꯔꯤꯕ ꯅꯨꯄꯤ ꯃꯆꯥ ꯑꯁꯤ ꯇꯁꯦꯡꯅꯃꯛꯀꯤ ꯃꯤꯔꯥ, ꯂꯥꯏꯔꯥ, ꯅꯠꯇ꯭ꯔꯒꯅ ꯃꯍꯥꯛ ꯑꯁꯤ ꯀꯔꯝꯕ ꯃꯈꯜꯒꯤ ꯃꯤꯁꯛꯅꯣ ꯍꯥꯏꯕꯗꯣ ꯑꯩꯉꯣꯟꯗ ꯃꯌꯦꯛ ꯁꯦꯡꯅ ꯇꯝꯕꯤꯌꯨ, ꯏꯇꯩꯃ꯫" ꯂꯩꯕꯥꯛꯂꯩ ꯃꯀꯣꯛ ꯇꯔꯪ ꯆꯠꯅ ꯇꯨꯃꯤꯟꯅ ꯐꯝꯃꯤ꯫ ꯑꯗꯨꯒ ꯌꯦꯡꯂꯤ ꯇꯣꯅꯧꯗ꯫ ꯇꯣꯅꯧꯅ, "ꯏꯇꯩꯃ, ꯍꯥꯏꯕꯤꯌꯨ꯫ ꯇꯁꯦꯡꯅꯃꯛ ꯏꯇꯩꯃꯅ ꯈꯪꯕ ꯃꯈꯩ ꯍꯥꯏꯕꯤꯌꯨ꯫ ꯏꯇꯩꯃꯒꯤ ꯃꯥꯏꯊꯣꯡ ꯑꯗꯨꯗ ꯇꯥꯔꯤꯕꯗꯤ ꯃꯐꯝ ꯈꯔꯗꯤ ꯂꯣꯠꯂꯤ ꯍꯥꯏꯕꯁꯤꯅꯤ꯫" "ꯏꯕꯨꯡꯉꯣ, ꯏꯕꯨꯡꯉꯣ ꯇꯅꯧ, ꯑꯩꯕꯨ ꯋꯥꯔꯧꯕꯤꯒꯅꯨ꯫ ꯑꯩꯅ ꯀꯔꯤꯒꯨꯝꯕ ꯂꯣꯠꯂꯤꯕ ꯋꯥꯐꯝ ꯈꯔꯁꯤ ꯍꯥꯏꯗꯣꯛꯇꯕ ꯇꯥꯔꯕꯗꯤ ꯈꯨꯜ ꯑꯁꯤꯗ ꯑꯃꯨꯛ ꯍꯟꯖꯤꯜꯂꯛꯇꯨꯅ ꯑꯋꯥꯕꯒꯤ ꯐꯤꯕꯝ ꯑꯣꯏꯔꯛꯂꯒꯅꯤ꯫ ꯑꯩ ꯑꯃ ꯁꯤꯈꯤꯕꯗꯤ ꯑꯩ ꯀꯔꯤꯁꯨ ꯈꯟꯗꯦ, ꯑꯗꯨꯕꯨ ꯂꯩꯔꯤꯕ ꯈꯨꯟꯖꯥꯁꯤꯡ ꯑꯁꯤꯗꯤ ꯑꯃꯨꯛ ꯍꯟꯅ ꯑꯋꯥꯕ ꯇꯥꯍꯟꯕꯗꯤ ꯑꯩ ꯄꯥꯝꯗꯦ꯫" "ꯀꯔꯤ ꯍꯥꯏꯕ ꯏꯇꯩꯃ? ꯐꯔꯦ, ꯑꯗꯨ ꯑꯣꯏꯔꯕꯗꯤ ꯑꯩꯅ ꯍꯧꯖꯤꯛ ꯀꯩꯗꯧꯒꯗꯕꯅꯣ ꯍꯥꯏꯕꯗꯣ ꯑꯩ ꯈꯪꯖꯤꯜꯂꯛꯇ꯭ꯔꯦ꯫ ꯌꯥ, ꯌꯥ" ꯍꯥꯏꯗꯅ ꯃꯥꯒꯤ ꯃꯔꯦꯡꯕꯥꯜ ꯃꯁꯥꯗ ꯂꯦꯡꯁꯟꯕꯒꯨꯝ ꯊꯤꯟꯖꯟꯕꯒꯨꯝ ꯇꯧꯔꯛꯂꯤꯕꯗꯣ ꯆꯩꯅꯥ ꯈꯪꯐꯥꯎ ꯐꯥꯎꯔꯛꯇꯨꯅ ꯂꯩꯃꯥꯏꯗꯨꯗ ꯎꯞꯁꯤꯜꯂꯒ ꯃꯅꯝꯗꯣ ꯊꯦꯛꯇꯣꯛꯂꯒ ꯂꯩ꯫ ꯂꯩꯕꯥꯛꯂꯩꯁꯨ ꯃꯀꯣꯛ ꯃꯔꯨ ꯏꯉꯥꯎ ꯉꯥꯎ, "ꯀꯔꯤꯅꯣ ꯇꯧꯔꯤꯕꯁꯤꯕꯨ?" ꯍꯥꯏꯗꯅ ꯃꯍꯥꯛꯁꯨ ꯇꯔꯪ ꯑꯃ ꯏꯆꯠ ꯆꯠꯂꯤꯗꯣ꯫ "ꯏꯕꯨꯡꯉꯣ ꯇꯅꯧ, ꯏꯕꯨꯡꯉꯣ ꯇꯅꯧ, ꯅꯪꯅ ꯇꯧꯔꯤꯕꯗꯨꯕꯨ ꯀꯔꯤꯅꯣ? ꯍꯧꯒꯠꯂꯣ, ꯍꯧꯒꯠꯂꯣ꯫" ꯑꯁꯨꯝꯅ ꯋꯥꯔꯤ ꯋꯥꯇꯥꯏ ꯁꯥꯈꯤꯕꯅ ꯍꯧꯖꯤꯛ ꯌꯥꯆꯪꯂꯛꯄꯒꯤ ꯃꯇꯝꯗ ꯑꯣꯏꯔꯛꯂꯕꯅꯤ꯫ ꯂꯩꯕꯥꯛꯂꯩꯅ ꯈꯨꯜ ꯑꯁꯤ ꯅꯤꯄꯥ ꯅꯍꯥ ꯈꯔ ꯀꯧꯔꯨꯔꯦ ꯍꯥꯏꯔꯒ ꯇꯣꯅꯧ ꯑꯁꯤꯕꯨ ꯐꯖꯅ ꯁꯦꯟꯅꯗꯅ ꯐꯝꯆꯦꯟꯍꯟꯗꯨꯅ ꯄꯣꯊꯥꯔꯝꯃꯤ꯫ ꯃꯆꯥꯅꯤꯄꯥ ꯀꯟꯅꯕꯒꯤꯗꯃꯛ ꯍꯜꯂꯛꯄꯗꯤ ꯂꯥꯏꯔꯤ, ꯃꯁꯥ ꯐꯥꯎꯕ ꯃꯤꯍꯨꯜ ꯈꯪꯇꯛꯇ ꯆꯣꯡꯈ꯭ꯔꯦꯗꯣ꯫ ꯅꯥꯀꯜ ꯑꯃꯔꯣꯝꯗꯅ ꯀꯝꯗꯧꯔꯤꯕ? ꯅꯨꯃꯤꯗꯥꯡꯒꯤ ꯃꯇꯝ ꯑꯁꯤꯗ ꯊꯦꯝꯕꯨꯡꯒꯤ ꯃꯌꯨꯝꯗꯅꯤ꯫ ꯑꯄꯪꯕ ꯊꯦꯝꯕꯨꯡꯗꯤ ꯍꯧꯖꯤꯛ ꯐꯥꯎꯕ ꯀꯔꯤꯁꯨ ꯈꯟꯗ꯭ꯔꯤ꯫ ꯃꯑꯣꯡ ꯃꯇꯧꯗꯨꯅ ꯈ꯭ꯋꯥꯏꯗꯒꯤ ꯄꯁꯤꯡ ꯊꯣꯛꯅ ꯁꯤꯡꯕ ꯃꯤꯁꯛꯅꯤ ꯃꯥꯜꯂꯤꯕ, ꯑꯗꯨꯒ ꯇꯄꯪ ꯇꯄꯪꯕ ꯅꯤꯄꯥ ꯑꯃꯅꯤ ꯑꯣꯏꯔꯤꯕ꯫ ꯃꯍꯥꯛꯀꯤ ꯂꯣꯏꯅꯕꯤ, ꯃꯍꯥꯛꯅ ꯃꯦꯂꯩ ꯍꯥꯏꯗꯨꯅ ꯊꯣꯜꯂꯤꯕꯁꯤꯅ ꯆꯥꯛꯈꯨꯝ ꯑꯗꯨꯗ ꯆꯥꯛ ꯊꯣꯡꯂꯤꯕꯅꯤꯗꯨꯅ ꯇꯧꯔꯤꯕꯗꯣ ꯀꯅꯥꯒꯨꯝꯕ ꯑꯃꯒ ꯋꯥꯔꯤ ꯆꯤꯛꯊꯅꯕꯒꯨꯝꯅ ꯈꯤ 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 ꯈꯤꯗꯨ ꯑꯃꯨꯛ ꯅꯣꯛꯏ꯫ ꯑꯗꯨꯒ ꯑꯃꯨꯛꯁꯨ ꯆꯥꯛꯈꯨꯝꯁꯤꯗ ꯇꯨꯡ ꯇꯨꯡ ꯍꯪꯒꯠ ꯍꯟꯗ ꯆꯦꯟꯕꯒꯨꯝꯅꯁꯨ ꯇꯧꯔꯤ꯫ ꯃꯍꯥꯛꯅ ꯀꯗꯥꯏꯗ ꯂꯩꯔꯤ? ꯃꯈꯣꯏꯒꯤ ꯀꯥꯗꯨꯗ ꯐꯃꯨꯡ ꯑꯗꯨꯗ ꯍꯤꯞꯄꯒ ꯂꯩꯔꯤ꯫ ꯃꯁꯥ ꯏꯊꯤꯟ ꯊꯤꯟꯗꯣꯛꯏ ꯍꯥꯏꯗꯨꯅ ꯀꯔꯝꯅꯗꯤ ꯊꯤꯟꯗꯣꯛꯂꯦ? ꯃꯍꯥꯛꯀꯤ ꯅꯨꯄꯤꯁꯤꯅ ꯃꯍꯥꯛꯄꯨ ꯊꯃꯥꯏ ꯁꯟꯈ꯭ꯔꯕꯅꯤ, ꯑꯅꯝ ꯑꯍꯥ ꯁꯣꯟꯈ꯭ꯔꯕꯅꯤ꯫ ꯃꯇꯝ ꯑꯁꯤꯗ ꯅꯣꯛꯂꯝꯕ ꯇꯨꯡ ꯇꯨꯡ ꯆꯦꯜꯂꯝꯕꯗꯨ ꯆꯞ ꯂꯦꯞꯈ꯭ꯔꯦ꯫ ꯆꯦꯛꯃꯨꯛ ꯂꯥꯎꯗꯦ꯫ ꯆꯥꯛꯈꯨꯝ ꯑꯁꯣꯝꯗ ꯃꯩꯅ ꯉꯔꯪ ꯉꯔꯪ ꯆꯥꯛꯄꯒꯤ ꯃꯈꯣꯜ ꯑꯗꯨ ꯐꯥꯎꯕ ꯊꯤꯃꯨꯡꯒꯤ ꯀꯥ ꯑꯁꯤꯗ ꯇꯥꯕꯅꯤ꯫ ꯇꯞꯅ ꯃꯆꯤꯜꯗꯁꯨ ꯁꯣꯜꯂꯤ ꯊꯤꯃꯨꯡ꯫ "ꯀꯔꯤꯅꯣꯗ? ꯃꯦꯂꯩ! ꯑꯣ ꯃꯦꯂꯩ! ꯀꯗꯥꯏ ꯆꯠꯈ꯭ꯔꯕꯖꯥꯠꯅꯣ? ꯈꯨꯝꯗꯦꯅ꯫ ꯑꯩ ꯏꯁꯥ ꯏꯔꯨꯁꯤꯁꯨ ꯏꯇꯦꯛ ꯇꯦꯛꯏ꯫ ꯃꯊꯟꯇꯁꯨ ꯄꯨꯛꯅꯣꯛꯇꯨ ꯅꯣꯛꯏ꯫ ꯆꯥꯛ ꯊꯣꯡꯉꯤꯕꯅꯦꯗꯅ ꯆꯥꯛꯈꯨꯝꯁꯤꯗ ꯆꯦꯟ ꯆꯣꯡ ꯁꯥꯟꯅꯩ꯫ ꯍꯥꯏꯔꯨꯔꯒꯅ ꯁꯥꯖꯦꯟ ꯇꯧꯕꯅꯤ ꯍꯥꯏꯒꯅꯤ꯫ ꯍꯣꯏꯗ, ꯂꯥꯏ ꯉꯝꯕꯤ ꯑꯩꯒꯤ ꯅꯨꯄꯤꯅꯤ꯫" ꯁꯤ ꯍꯦꯛ ꯄꯜꯂꯛꯄꯒ ꯆꯥꯛꯈꯨꯝꯗ ꯀꯣꯝꯄꯥꯛ ꯈ꯭ꯔꯦꯡ ꯍꯥꯏꯗꯅ ꯊꯥꯗꯈꯤꯕꯒꯤ ꯃꯈꯣꯜ ꯑꯃ ꯇꯥꯏ꯫ "ꯑꯦ, ꯁꯣꯏꯔꯦ, ꯁꯣꯏꯔꯦ꯫ ꯂꯥꯏ ꯉꯝꯕ ꯍꯥꯏꯕ ꯌꯥꯗꯦꯀꯣ ꯑꯩ ꯅꯨꯄꯤꯁꯦ꯫ ꯃꯍꯥꯛ ꯁꯥꯎꯔꯛꯀꯅꯤ꯫ ꯑꯗꯨ ꯑꯣꯏꯕ ꯇꯥꯔꯕꯗꯤ ꯑꯩ ꯍꯧꯒꯠꯂꯒ ꯌꯦꯡꯂꯨꯕꯅ ꯐꯒꯗ꯭ꯔꯥ?" ꯑꯩ ꯐꯃꯨꯡꯗꯨꯗꯒꯤ ꯃꯁꯥꯗꯨ ꯍꯧꯒꯠꯂꯛꯏ꯫ ꯍꯦꯛ ꯍꯧꯒꯠꯄꯒ ꯉꯁꯤꯗꯤ ꯏꯈꯪ ꯈꯪꯍꯧꯗꯅ ꯃꯈꯣꯏꯒꯤ ꯃꯄꯥꯜꯒꯤ ꯈꯥ ꯊꯪꯕ ꯁꯥꯏꯖꯤꯜ ꯑꯗꯨꯗ ꯁꯨꯝ ꯀ꯭ꯔꯦ ꯀ꯭ꯔꯦ ꯆꯥꯕꯗꯨꯗꯒꯤ ꯍꯦꯟꯗꯣꯛꯇꯅ ꯂꯥꯏ ꯀꯥ ꯑꯁꯤꯗꯁꯨ ꯃꯄꯥ ꯃꯃꯥꯅ ꯇꯨꯝꯂꯝꯕ ꯐꯃꯨꯡ ꯑꯗꯨ ꯁꯨꯝ ꯆꯥꯕꯒꯨꯝꯅ ꯀ꯭ꯔꯦꯛ ꯀ꯭ꯔꯦꯛ ꯍꯥꯏꯗꯨꯅ ꯁꯨꯝꯅ ꯀꯟꯅ ꯂꯩꯈꯠꯂꯒ ꯆꯥꯕꯒꯤ ꯃꯑꯣꯡ ꯇꯧꯔꯤ꯫ ꯃꯁꯥꯗꯣ ꯈꯖꯤꯛꯇꯪ ꯇꯨꯗꯤ ꯆꯨꯡꯏ, ꯑꯀꯤꯕꯗꯤ ꯄꯣꯛꯂꯨꯕ ꯅꯠꯇꯦ꯫ ꯃꯈꯣꯏꯒꯤ ꯀꯥꯗꯨꯗꯒꯤ ꯊꯣꯛꯂꯛꯏ꯫ ꯃꯈꯣꯏꯒꯤ ꯀꯥꯒꯤ ꯄꯗꯥꯔꯗꯨꯁꯨ ꯐꯔ ꯐꯔ ꯍꯥꯏꯔꯒ ꯂꯩꯔꯝꯂꯤꯕꯅꯤ꯫ ꯃꯌꯥꯏ ꯀꯥꯗꯨꯗ ꯊꯥꯜꯂꯤꯕ ꯂꯥꯔꯇꯦꯟ ꯊꯥꯎꯃꯩꯗꯨ ꯐꯥꯎꯕ ꯆꯦꯄ꯭ꯔꯩꯅ ꯇꯨꯔꯒ ꯂꯩꯔꯝꯃꯤ꯫ ꯇꯧꯔꯤꯁꯤ ꯌꯦꯡꯉꯨꯅꯦ, ꯂꯥꯔꯇꯦꯟ ꯊꯥꯎꯃꯩꯒꯁꯤ ꯂꯣꯏꯅ ꯇꯨꯔꯦ꯫ ꯂꯥꯔꯇꯦꯟꯗꯨ ꯇꯥꯞ ꯍꯦꯛ ꯄꯥꯏꯈꯠꯄꯒꯅꯤ꯫ ꯃꯈꯣꯏꯒꯤ ꯂꯥꯏ ꯀꯥ ꯂꯩꯔꯤꯕꯁꯤꯗ ꯀꯔꯤꯒꯨꯝꯕ ꯑꯉꯥꯡ ꯃꯆꯥ ꯑꯃꯅ ꯃꯈꯣꯡ ꯅꯥꯝꯃꯗ ꯈꯣꯡꯁꯤ ꯄꯨꯛꯂꯥꯎꯕꯤ ꯑꯃ ꯁꯤꯔꯒ ꯍꯪꯒꯠ ꯍꯟꯗ ꯆꯣꯡ ꯆꯣꯡꯗꯨꯅ ꯁꯥꯟꯅꯕꯒꯤ ꯃꯈꯣꯜꯒꯨꯝ ꯇꯥꯔꯤ꯫ ꯎꯆꯤ ꯐꯥꯎꯕ ꯑꯩꯈꯣꯏꯒꯤ ꯄꯥꯕꯒꯤ ꯀꯥ ꯑꯁꯤꯗ ꯆꯣꯡ ꯐꯟꯗꯨꯅ ꯁꯥꯟꯅ ꯂꯩꯔꯕ꯭ꯔꯥ ꯀꯩꯅꯣ ꯇꯧꯏꯅꯦ꯫ ꯍꯩꯅ ꯍꯩ, ꯍꯩ! ꯀꯨꯁꯤꯅꯤ ꯀꯥꯏꯗꯅ ꯃꯍꯥꯛꯀꯤ ꯋꯥꯈꯜꯗꯗꯤ ꯑꯀꯤꯕꯗꯨ ꯐꯥꯎꯔꯤꯕ ꯅꯠꯇꯦ꯫ ꯃꯇꯝ ꯑꯁꯤꯗ ꯈꯪꯍꯧꯗꯅ ꯃꯈꯣꯏꯒꯤ ꯐꯃꯨꯡꯗꯨꯗꯒꯤ "ꯑꯦ, ꯑꯦ" ꯍꯥꯏꯗꯨꯅ ꯅꯥꯍꯩꯕꯒꯤ ꯃꯈꯣꯜ ꯇꯥꯔꯛꯏ꯫ ꯃꯁꯝ ꯃꯅꯥ ꯆꯞ ꯌꯨꯡꯏ꯫ ꯍꯧꯖꯤꯛꯇꯤ ꯑꯃꯨꯛ ꯑꯀꯤꯕ ꯍꯥꯏꯕꯗꯨ ꯄꯣꯛꯂꯛꯄꯒꯨꯝ ꯇꯧꯏ꯫ ꯊꯪꯅꯕ ꯃꯤꯀꯨꯞꯇ ꯒ꯭ꯔꯦ ꯒ꯭ꯔꯦ ꯍꯥꯏꯗꯅ ꯅꯥꯈꯣꯛꯂꯒ ꯇꯨꯝꯕꯒꯤ ꯃꯑꯣꯡꯁꯨ ꯑꯃꯨꯛ ꯇꯧꯔꯤ ꯃꯃꯥ ꯃꯄꯥꯒꯤ ꯀꯥꯗꯨꯗꯒꯤ꯫ ꯇꯁꯦꯡꯅ ꯀꯥꯗꯨꯗ ꯆꯪꯂꯒꯗꯤ ꯌꯦꯡꯅꯤꯡꯏ꯫ ꯑꯄꯪꯕ ꯃꯤ ꯑꯁꯤꯃꯨꯛ ꯀꯤꯕ ꯑꯅꯤ ꯁꯨꯗꯦ ꯍꯥꯏꯅꯔꯤꯕꯅꯤ꯫ ꯇꯁꯦꯡꯅ ꯑꯃꯨꯛꯁꯨ ꯀꯤꯔꯦꯗꯣ꯫ ꯀꯔꯤꯅꯣ ꯇꯧꯔꯤꯕꯁꯤꯅ? ꯄꯥꯕ ꯏꯃꯥꯁꯨ ꯀꯥꯁꯤꯗ ꯂꯩꯕ ꯅꯠꯇꯦ꯫ ꯅꯥꯍꯩꯕꯒꯨꯝꯅ ꯇꯧꯔꯤꯕꯁꯤꯕꯣ? ꯁꯨꯝꯅ ꯇꯧꯔꯤꯉꯩꯗ ꯈꯪꯍꯧꯗꯅ ꯐꯃꯨꯡꯗꯨꯗꯒꯤ ꯙꯝ ꯍꯥꯏꯗꯨꯅ ꯐꯃꯥꯡꯗ ꯆꯣꯡꯊꯔꯒ ꯇꯥꯈꯤꯕꯒꯤ ꯃꯈꯣꯜ ꯑꯃ ꯇꯥꯏ꯫ ꯈꯪꯄ꯭ꯔꯦꯛ ꯈꯪꯉꯤ ꯃꯍꯥꯛ ꯃꯅꯤꯡ ꯍꯜꯂꯤ꯫ ꯃꯍꯥꯛꯀꯤ ꯀꯥꯒꯤ ꯊꯣꯡꯖꯤꯟ ꯄꯥꯟꯗꯨꯗ ꯁꯨꯖꯜꯂꯤ꯫ ꯃꯈꯣꯏꯒꯤ ꯃꯃꯥ ꯃꯄꯥꯒꯤ ꯀꯥꯗꯨꯗꯁꯨ ꯃꯨꯟꯅ ꯌꯦꯡꯂꯤ꯫ ꯂꯥꯔꯇꯦꯟ ꯄꯨꯗꯣꯜ ꯑꯃꯗ ꯊꯥꯟꯕ ꯅꯠꯇꯦ, ꯃꯝꯂꯤ ꯃꯝꯂꯤ ꯇꯧꯔꯒ ꯂꯩꯔꯤꯕꯅꯤ꯫ ꯑꯁꯨꯝꯅ ꯃꯍꯥꯛꯅ ꯀꯤꯅ ꯂꯩꯔꯤꯉꯩ ꯈꯪꯍꯧꯗꯅ ꯃꯃꯥꯒꯤ ꯈꯣꯟꯖꯦꯜꯗ, "ꯏꯃꯥꯒꯤ ꯏꯕꯨꯡꯉꯣ ꯊꯦꯝꯕꯨꯡ" ꯃꯈꯣꯜ ꯑꯁꯤ ꯇꯥꯔꯛꯄꯅꯤ꯫ ꯀꯧꯔꯛꯂꯤꯕꯁꯤꯁꯨ ꯀꯗꯥꯏꯋꯥꯏꯗꯒꯤꯅꯣ, ꯃꯄꯥꯜꯗꯒꯤꯔ ꯂꯥꯏ ꯀꯥꯁꯤꯗꯒꯤꯔ ꯍꯥꯏꯕꯗꯨ ꯈꯪꯗꯦ꯫ ꯊꯦꯝꯕꯨꯡ ꯍꯦꯟꯅ ꯍꯦꯟꯅ ꯃꯤꯍꯨꯜ ꯊꯥꯡꯒꯠꯈ꯭ꯔꯦ꯫ ꯃꯃꯥ ꯍꯜꯂꯛꯀꯅꯤ ꯍꯥꯏꯕꯒꯤ ꯋꯥꯈꯜꯒ ꯂꯩꯕ ꯅꯠꯇꯦ, ꯑꯀꯤꯕꯁꯤꯅ ꯃꯥꯡ ꯊꯥꯈ꯭ꯔꯦ꯫ ꯃꯇꯝ ꯑꯁꯤꯗ ꯈꯪꯍꯧꯗꯅ ꯃꯈꯣꯏꯒꯤ ꯃꯌꯥꯏ ꯀꯥ ꯑꯁꯤꯗ ꯂꯩꯔꯤꯕ ꯄꯣꯠꯂꯝ ꯆꯩꯔꯝ ꯈꯨꯗꯤꯡꯃꯛ ꯃꯊꯟꯗ ꯃꯆꯤ ꯂꯦꯡꯗꯅ ꯍꯥꯏ ꯍꯨꯝꯗꯅ ꯂꯩꯕꯒꯨꯝꯅ ꯊꯦꯝꯕꯨꯡꯒꯤ ꯃꯃꯤꯠꯇ ꯎꯔꯛꯂꯤꯗꯨ꯫ ꯃꯅꯥꯀꯣꯡ ꯑꯅꯤꯗꯨ ꯃꯦꯟꯁꯤꯜꯂꯒ ꯃꯃꯤꯠꯇꯨ ꯑꯀꯣꯏꯕꯗꯨꯗ ꯈꯣꯏꯅ ꯂꯩꯔ ꯂꯩꯔꯒ ꯌꯦꯡꯂꯒ ꯂꯩ꯫ ꯑꯁꯨꯝꯅ ꯂꯩꯔꯤꯉꯩ ꯆꯩꯔꯛꯇ ꯆꯥꯛꯈꯨꯝ ꯑꯁꯣꯝꯗ ꯍꯧꯗꯣꯡ ꯑꯅꯤ ꯆꯦꯈꯥꯏꯅꯕꯒꯤ ꯃꯈꯣꯜꯒꯨꯝꯕ ꯑꯃ ꯇꯥꯔꯛꯏ꯫ ꯊꯦꯝꯕꯨꯡ ꯆꯥꯛꯈꯨꯝ ꯑꯗꯣꯝꯗ ꯃꯃꯥꯏ ꯊꯝꯂꯛꯂꯤ꯫ ꯃꯍꯥꯛꯀꯤ ꯂꯣꯏꯅꯕꯤ ꯃꯦꯂꯩ ꯂꯩꯈꯤꯕꯅꯤ ꯍꯥꯏꯕꯗꯨ ꯅꯤꯡꯁꯤꯡꯂꯛꯇꯨꯅ ꯆꯥꯛꯈꯨꯝ ꯑꯗꯨꯗ ꯄꯔꯞ ꯄꯔꯞ ꯆꯪꯂꯛꯄꯗ ꯎꯔꯤ꯫ ꯆꯥꯛꯈꯨꯝꯒꯤ ꯆꯥꯛ ꯊꯣꯡꯅꯕ ꯃꯩ ꯏꯟꯁꯤꯜꯂꯤꯕꯗꯨꯅ ꯄꯨꯡꯆꯥꯏ ꯆꯥꯏꯔꯒ ꯂꯝꯌꯥꯏꯗꯨꯗ ꯉꯣꯔꯣꯡ ꯉꯣꯔꯣꯡ ꯆꯥꯛꯇꯨꯅ ꯂꯩꯔꯝꯂꯤꯕ꯫ ꯍꯧꯗꯣꯡ ꯆꯤꯛꯅꯕꯒꯤ ꯃꯈꯣꯜ ꯅꯠꯂꯝꯗ꯭ꯔꯦ꯫ ꯁꯤꯡꯁꯤꯡꯗꯣ ꯒꯔꯪ ꯒꯔꯪ ꯆꯥꯛꯄꯒꯤ ꯃꯈꯣꯜ ꯊꯣꯛꯄ ꯑꯣꯏꯔꯝꯂꯤ꯫ ꯀꯔꯤꯅꯣ? ꯃꯦꯂꯩ! ꯃꯦꯂꯩ!" ꯃꯅꯤꯡ ꯊꯣꯡ ꯑꯗꯨ ꯀꯥꯔꯨꯝ ꯀꯥꯔꯨꯝ ꯂꯩꯔꯝꯂꯤꯕꯗꯨ ꯎꯔꯦ꯫ ꯃꯅꯤꯡ ꯊꯣꯡꯗꯨ ꯍꯦꯛ ꯍꯥꯡꯗꯣꯛꯄꯒ ꯃꯄꯥꯜ ꯑꯗꯨꯗ ꯀꯔꯤꯒꯨꯝꯕ ꯅꯝꯃꯤꯕ ꯅꯨꯡꯁꯤꯠ ꯂꯤꯔꯤ ꯂꯤꯔꯤ ꯁꯤꯠꯄꯗꯨꯅ ꯃꯁꯥꯗ ꯌꯩꯁꯤꯜꯂꯛꯄꯗꯨ ꯐꯥꯎꯕ ꯊꯦꯝꯕꯨꯡ ꯈꯪꯕꯅꯤ꯫ ꯃꯈꯨꯠ ꯑꯗꯨꯗ ꯃꯌꯥꯏ ꯀꯥꯒꯤ ꯂꯥꯔꯇꯦꯟ ꯑꯗꯨꯁꯨ ꯄꯥꯏꯔꯛꯂꯤ꯫ "ꯃꯦꯂꯩ! ꯃꯦꯂꯩ!" ꯀꯟꯅ ꯀꯟꯅ ꯀꯧꯔꯤ꯫ ꯃꯇꯝ ꯑꯁꯤꯗ ꯈꯪꯍꯧꯗꯅ ꯁꯪꯒꯣꯜꯗꯒꯤ ꯁꯟꯅ ꯆꯩꯅꯥꯈꯣꯜ ꯐꯪꯅ ꯈꯣꯡꯈꯤꯕꯒꯤ ꯃꯈꯣꯜ ꯑꯃꯈꯛ ꯇꯥꯏ꯫ ꯌꯦꯅꯈꯥ ꯑꯗꯨꯗꯒꯤ ꯁꯪꯒꯣꯜ ꯑꯗꯨ ꯑꯃꯨꯛ ꯇꯝꯅ ꯆꯦꯟꯁꯤꯜꯂꯛꯏ꯫ ꯁꯪꯒꯣꯜ ꯑꯗꯨꯗ ꯁꯟ ꯑꯃ ꯃꯈꯣꯡꯗꯨ ꯏ ꯊꯣꯛꯂꯒ ꯂꯩꯔꯝꯃꯤ꯫ ꯐꯔꯞ ꯐꯔꯞ ꯆꯪꯁꯤꯜꯂꯒ ꯌꯦꯡꯂꯨꯕꯗ ꯃꯈꯣꯡꯒꯤ ꯇꯣꯡꯁꯥ ꯃꯄꯥ ꯈꯔ ꯐꯛꯂꯒ ꯂꯩꯔꯝꯂꯤ꯫ ꯇꯣꯡꯁꯥ ꯑꯃꯠꯇ ꯌꯥꯎꯔꯝꯗ꯭ꯔꯦ꯫ ꯊꯦꯝꯕꯨꯡ ꯁ꯭ꯋꯥꯏ ꯂꯥꯎꯕꯅꯤ꯫ "ꯀꯩ, ꯂꯝꯂꯛꯀꯤ ꯁꯥ ꯀꯩꯅꯤ ꯁꯤꯡꯅꯒ ꯑꯩꯈꯣꯏꯒꯤ ꯁꯟ ꯂꯥꯕꯁꯤꯒꯤ ꯃꯈꯣꯡꯁꯤ ꯐꯛꯅ ꯆꯥꯈ꯭ꯔꯕ ꯖꯥꯠꯂꯥ?" ꯅꯠꯇꯦ, ꯅꯤꯡꯁꯤꯡꯂꯛꯂꯤ ꯉꯁꯥꯏ ꯇꯥꯈꯤꯕ ꯑꯀꯤꯕꯒꯤ ꯃꯑꯣꯡ ꯃꯇꯧꯗꯨ꯫ ꯁꯟ ꯑꯗꯨꯒꯤ ꯃꯅꯥꯛꯇ ꯆꯪꯁꯤꯟꯒꯦ ꯇꯧꯔꯝꯕꯗꯒꯤ ꯍꯨꯠ ꯂꯩꯊꯣꯔꯛꯂꯒ ꯁꯪꯒꯣꯜꯗꯨꯗꯒꯤ ꯄꯔꯞ ꯄꯔꯞ ꯍꯦꯛ ꯊꯣꯛꯂꯛꯄꯒ ꯃꯄꯥ ꯆꯅꯈꯩ ꯎꯔꯤ꯫ ꯃꯈꯣꯏꯒꯤ ꯌꯨꯝꯒꯤ ꯁꯥꯏꯖꯤꯜ ꯑꯗꯨꯗ ꯑꯀꯤꯕ ꯐꯪꯂꯕ, ꯃꯁꯝ ꯃꯔꯨ ꯏꯊꯥ ꯊꯥꯗꯣꯛꯂꯕ, ꯃꯃꯥꯏ ꯃꯃꯤꯠ ꯏꯈꯦꯡꯅ ꯄꯨꯡꯇꯩ ꯇꯩꯔꯕ, ꯃꯃꯤꯠꯅ ꯇꯔꯥꯎ ꯇꯔꯥꯎ ꯄꯥꯡꯂꯒ ꯈꯤ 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 ꯈꯤꯒꯠꯅ ꯃꯉꯣꯟ ꯇꯝꯅ ꯌꯦꯡꯂꯛꯂꯤꯕꯗꯨ꯫ ꯃꯈ꯭ꯋꯥꯡꯒꯤ ꯃꯈꯥꯒꯤ ꯁꯔꯨꯛꯇꯤ ꯑꯃꯠꯇ ꯌꯥꯎꯗꯦ, ꯃꯊꯛꯀꯤ ꯁꯔꯨꯛ ꯉꯥꯛꯇꯅꯤ꯫ ꯃꯈꯨꯠ ꯑꯗꯨꯅ ꯂꯝꯃꯨꯛ ꯁꯥꯡꯒꯩ ꯐ꯭ꯔꯪ ꯐ꯭ꯔꯪ ꯍꯥꯏꯔꯒ ꯂꯩ꯫ ꯊꯦꯝꯕꯨꯡ ꯈꯪꯄ꯭ꯔꯦꯛ ꯈꯪꯅ ꯑꯀꯤꯕ ꯑꯃꯒ ꯂꯣꯏꯅꯅ ꯂꯥꯎꯗꯅ ꯃꯌꯥꯏ ꯀꯥꯗꯨꯒꯤ ꯊꯣꯡꯗꯣ ꯒ꯭ꯔꯝ ꯂꯥꯎꯅ ꯏꯟꯈꯥꯏꯔꯒ ꯆꯪꯂꯛꯄꯅꯤ꯫ ꯊꯣꯡ ꯑꯗꯨꯁꯨ ꯉꯥꯛꯁꯤꯜꯂꯒ ꯑꯗꯨꯃꯛ ꯂꯩꯔꯝꯃꯤ꯫ ꯃꯌꯥꯏ ꯀꯥ ꯍꯦꯛ ꯌꯧꯔꯛꯄꯒ ꯃꯍꯥꯛꯀꯤ ꯃꯁꯥꯗ ꯑꯀꯤꯕ ꯂꯩꯔꯝꯕꯗꯨ ꯈꯪꯐ ꯐꯈꯤꯕꯒꯨꯝ ꯇꯧꯏ꯫ ꯄ꯭ꯔꯞ ꯄ꯭ꯔꯞ ꯂꯥꯏ ꯀꯥꯗꯨꯗ ꯆꯪꯁꯤꯜꯂꯒ ꯌꯦꯡꯉꯤ꯫ ꯂꯥꯏ ꯀꯥꯗꯨꯁꯨ ꯍꯥꯟꯅꯒꯤ ꯃꯑꯣꯡꯒꯨꯝ ꯀꯔꯤꯁꯨ ꯑꯃꯨꯛ ꯂꯩꯔꯝꯗ꯭ꯔꯦ꯫ ꯊꯦꯝꯕꯨꯡ ꯆꯥꯛꯈꯨꯝꯗ ꯏꯁꯩ ꯉꯪꯕꯒꯨꯝ ꯃꯈꯣꯜ ꯑꯃ ꯇꯥꯏ ꯍꯥꯏꯗꯨꯅ ꯆꯥꯛꯈꯨꯝ ꯑꯗꯨꯗ ꯆꯪꯂꯛꯄ ꯃꯇꯝꯗꯗꯤ ꯃꯍꯧꯁꯥꯒꯤ ꯃꯍꯧꯁꯥ ꯃꯦꯂꯩꯗꯨ ꯆꯥꯛ ꯊꯣꯡꯂꯒ ꯂꯩꯔꯝꯂꯤ꯫ ꯃꯆꯤꯜꯗꯁꯨ ꯏꯁꯩ ꯉꯪꯂꯒ ꯃꯣꯟꯗꯥ ꯅꯨꯡꯉꯥꯏꯅꯅꯤ ꯉꯪꯂꯤꯕ ꯃꯔꯧꯅ ꯂꯩꯕ ꯃꯤꯅꯣꯛ ꯑꯃꯗꯤ ꯅꯣꯛꯂꯤ꯫ ꯉꯁꯥꯏ ꯁꯤꯡꯒ ꯄꯨꯡꯆꯥꯏ ꯆꯥꯏꯔꯒ ꯂꯩꯍꯧꯕꯗꯨꯁꯨ ꯂꯩꯔꯝꯗ꯭ꯔꯦ꯫ "ꯃꯦꯂꯩ, ꯃꯦꯂꯩ!" ꯆꯪꯁꯤꯜꯂꯛꯏ꯫ "ꯀꯔꯤ ꯇꯧꯔꯒꯦ ꯅꯤꯄꯥ? ꯅꯪꯕꯨ ꯉꯁꯥꯏꯉꯩ ꯀꯥꯏ ꯆꯠꯂꯨꯒꯦ? ꯁꯤꯡꯒꯁꯤ ꯂꯝꯌꯥꯏꯁꯤꯗ ꯆꯥꯏꯔꯒ ꯂꯩꯍꯧꯕꯅꯤ꯫" "ꯑꯁ, ꯅꯤꯄꯥ ꯅꯪꯅ ꯃꯔꯣꯜ ꯑꯃ꯫ ꯑꯩ ꯉꯁꯥꯏꯗꯒꯤ ꯆꯥꯛꯈꯨꯝꯁꯤꯗ ꯆꯥꯛ ꯊꯣꯡꯂꯤꯕꯁꯤꯗꯤ ꯀꯗꯥꯏꯗꯁꯨ ꯊꯣꯛꯂꯨꯗꯦꯀꯣ?" "ꯀꯔꯤꯅꯣꯅꯦ ꯍꯥꯏꯔꯤꯕꯁꯤꯕꯣ?" "ꯑꯣ, ꯅꯍꯥꯛ ꯀꯌꯥꯝ ꯀꯨꯏꯅ ꯇꯨꯝꯊꯔꯨꯔꯒꯦ? ꯅꯃꯪ ꯅꯍꯥꯒ ꯑꯣꯏꯔꯝꯒꯅꯤ꯫" "ꯅꯠꯇꯦ, ꯃꯦꯂꯩ꯫ ꯑꯩ ꯆꯥꯛꯈꯨꯝꯁꯤꯗ ꯆꯪꯉꯛꯑꯒ꯫" "ꯍꯣ, ꯌꯥꯔꯦ, ꯌꯥꯔꯦ꯫ ꯁꯤ, ꯏꯅꯥꯛꯁꯤꯗ ꯍꯦꯛ ꯐꯝꯃꯣ꯫ ꯆꯥꯛꯁꯨ ꯂꯣꯏꯁꯤꯜꯂꯛꯂꯒꯗꯕꯅꯦ꯫ ꯆꯥꯛꯇꯣ ꯆꯥꯔꯒꯅꯦ, ꯉꯟꯇꯥꯅ ꯇꯨꯝꯃꯁꯤ꯫ ꯆꯣꯏꯔꯣ ꯄꯥꯔꯣ ꯉꯥꯡꯒꯅꯨꯀꯣ, ꯅꯤꯄꯥ꯫ ꯑꯩꯈꯣꯏ ꯑꯅꯤ ꯈꯛꯇꯅꯦ ꯌꯨꯝꯁꯤꯗ ꯂꯩꯔꯤꯁꯤ꯫ ꯏꯃꯥ ꯄꯥꯕꯁꯨ ꯂꯩꯇ꯭ꯔꯦ꯫ ꯅꯃꯥꯗꯨꯁꯨꯅꯦ, ꯂꯝꯁꯤ ꯁꯤꯈ꯭ꯔꯕ꯭ꯔꯥ ꯈꯪꯗꯦ꯫" "ꯃꯦꯂꯩ, ꯏꯃꯥ ꯄꯥꯕꯒꯤ ꯍꯥꯏꯔꯨꯔꯕꯗꯤ ꯑꯩ ꯌꯥꯝꯅ ꯅꯨꯡꯉꯥꯏꯇꯦ꯫ ꯃꯆꯥ ꯑꯩꯕꯨ ꯊꯥꯗꯣꯛ ꯅꯥꯊꯩꯔꯝꯂꯒ ꯆꯠꯈ꯭ꯔꯦ꯫ ꯑꯗꯨꯒ ꯃꯦꯂꯩ, ꯑꯩ ꯏꯁꯥꯁꯦ ꯍꯧꯖꯤꯛ ꯀꯤꯕ ꯍꯟꯗ꯭ꯔꯤꯕꯅꯤꯀꯣ꯫ ꯑꯩꯈꯣꯏꯒꯤ ꯁꯥꯏꯖꯤꯟꯗꯨꯗ ꯚꯨꯠꯂ ꯀꯩꯅꯣ ꯈꯪꯗꯕ, ꯃꯈ꯭ꯋꯥꯡ ꯌꯥꯎꯗꯕ ꯐ꯭ꯔꯦ ꯐ꯭ꯔꯦ ꯍꯥꯏꯔꯒ ꯌꯥꯜꯂꯒ ꯂꯩꯍꯧꯏ꯫" ꯃꯦꯂꯩ ꯊꯤꯃꯨꯡꯗ ꯃꯨꯟꯅ ꯌꯦꯡꯉꯛꯏ, ꯑꯗꯨꯒ ꯅꯣꯛꯐꯦꯠ ꯇꯧꯅ, "ꯏꯁ, ꯑꯩꯕꯨ ꯀꯤꯔꯅꯤ ꯀꯥꯏꯅ ꯍꯥꯏꯔꯨꯔꯣ ꯅꯤꯄꯥ ꯅꯪꯒꯤꯗꯣ? ꯀꯅꯥꯅꯣꯅꯦ ꯂꯩꯔꯝꯖꯅꯨꯅꯦ? ꯑꯩ ꯇꯧꯒꯦꯅꯦ꯫ ꯂꯥꯎ, ꯊꯣꯛꯑꯒ ꯌꯦꯡꯉꯨꯁꯤ ꯂꯥꯎ꯫" ꯁꯤ ꯍꯥꯏꯔꯒ ꯃꯦꯂꯩ ꯈ꯭ꯋꯥꯡꯆꯦꯠ ꯁꯤꯠꯆꯤꯜꯂꯒ ꯃꯍꯥꯛ ꯃꯊꯧꯅꯥ ꯐꯕꯤ ꯁꯥꯗꯨꯅ ꯄꯔꯞ ꯄꯔꯞ ꯊꯣꯛꯂꯛꯏ꯫ ꯃꯥꯡꯒꯣꯜꯗꯨꯗ ꯂꯦꯞꯄꯤ꯫ "ꯀꯗꯥꯏꯗꯅꯣ ꯅꯤꯄꯥ ꯍꯧꯖꯤꯛ ꯂꯩꯍꯧꯋꯦ ꯍꯥꯏꯔꯤꯕꯗꯣ?" "ꯂꯩꯔꯝꯗ꯭ꯔꯦ꯫ ꯍꯧꯖꯤꯛ ꯑꯁꯤꯒꯤ ꯁꯥꯏꯖꯤꯟꯁꯤꯗ ꯌꯥꯜꯂꯒ ꯂꯩꯍꯧꯕꯅꯤ꯫ ꯑꯩ ꯈꯪꯉꯒ ꯆꯦꯟꯁꯤꯜꯂꯛꯏꯅꯤ ꯍꯥꯏꯕꯅꯤ꯫" "ꯅꯤꯄꯥ ꯀꯗꯥꯏꯗꯒꯤꯅꯣ? ꯏꯀꯣꯛ ꯀꯣꯛꯂꯒ ꯂꯩꯔꯤꯕꯁꯤꯗꯤ꯫ ꯅꯪꯅ ꯅꯃꯪ ꯅꯍꯥꯗ ꯄꯨꯡꯎꯗ ꯎꯕꯗꯣ ꯑꯩꯉꯣꯟꯗ ꯑꯃꯨꯛ ꯑꯁꯦꯡꯕ ꯁꯥꯉꯩ ꯇꯝꯃꯤꯅꯤꯅꯦꯀꯣ꯫ ꯂꯥꯛꯑꯣ, ꯆꯪꯉꯁꯤ ꯂꯥꯛꯑꯣ, ꯀꯥꯟꯅꯗꯦ꯫ ꯌꯨꯝ ꯊꯪꯅꯕꯅꯅꯦ, ꯅꯛꯅ ꯅꯛꯅ ꯂꯩꯅꯗꯅ ꯑꯣꯏꯕ ꯑꯣꯏꯗꯤ ꯅꯪꯅ ꯇꯧꯔꯝꯂꯤꯕꯁꯦ ꯑꯩꯗꯤ ꯅꯍꯥꯟꯅ ꯏꯀꯥꯏꯕ ꯅꯪꯂꯒꯅꯤ꯫ ꯌꯨꯝꯊꯪꯅꯕ ꯂꯟꯅ ꯇꯥꯕꯒꯤꯅꯦ, ꯅꯪꯅ ꯉꯥꯡꯕꯗꯨ ꯇꯥꯔꯣꯏ ꯍꯥꯏꯗꯅ ꯑꯩ ꯇꯨꯃꯤꯟ ꯂꯩꯖꯔꯕꯅꯤ꯫ ꯂꯥꯛꯑꯣ, ꯆꯪꯁꯤ ꯂꯥꯛꯑꯣ꯫" ꯃꯄꯨꯔꯣꯏꯕꯒꯤ ꯈꯨꯗꯥꯡꯗꯨ ꯇꯥ ꯄꯥꯏꯔꯒ ꯈꯪꯆꯤꯡꯁꯤ꯫ ꯃꯈꯨꯠꯇꯨ ꯈꯪꯅꯥ ꯅꯥꯕꯗꯨꯗ ꯊꯤꯃꯨꯡ ꯑꯃꯨꯛꯀꯁꯨ ꯃꯥꯒꯤ ꯂꯣꯏꯅꯕꯤꯒꯤ ꯃꯈꯨꯠꯇ ꯌꯦꯡꯂꯨꯕꯗ ꯃꯇꯨꯒ ꯖꯣꯝ ꯖꯣꯝ ꯆꯣꯝꯕ ꯈꯨꯠ ꯑꯃ ꯑꯣꯏꯅ ꯎꯔꯦ꯫ ꯐ꯭ꯔꯪ ꯀꯟꯊꯣꯛꯏ, "ꯏꯃꯥ!" ꯍꯥꯏꯗꯅ꯫ ꯃꯇꯝ ꯑꯁꯤꯗ ꯃꯥꯒꯤ ꯂꯣꯏꯅꯕꯤꯗꯣ ꯃꯆꯤꯟ ꯃꯌꯥ ꯍꯦꯛꯇ ꯁꯦꯒꯥꯏꯕ ꯃꯈꯩ ꯃꯁꯝꯒ ꯃꯔꯨ ꯑꯃꯅꯤꯈꯛ ꯍꯧꯉꯩ ꯃꯉꯣꯟꯗ ꯌꯦꯡꯂꯒ "ꯅꯤꯄꯥ" ꯍꯥꯏꯗꯅ ꯈꯣꯟꯖꯦꯜ ꯑꯅꯤ ꯑꯍꯨꯝ ꯊꯣꯛꯅ ꯀꯧꯔꯛꯏ꯫ ꯊꯦꯃꯨꯡ ꯃꯃꯤꯠ ꯎꯏꯁꯤꯜꯂꯒ ꯀꯨꯜꯂꯒ ꯂꯩꯈ꯭ꯔꯦ꯫ "ꯑꯩ ꯀꯤꯔꯦ, ꯑꯩꯕꯨ ꯑꯃꯨꯛꯇ ꯀꯟꯕꯤꯌꯨ꯫" ꯃꯦꯂꯩꯅ, "ꯅꯤꯄꯥ ꯅꯪꯕꯨ ꯀꯩꯗꯧꯔꯒꯦ? ꯁꯤ, ꯍꯧꯒꯠꯂꯣ ꯁꯤ꯫" ꯏꯃꯨꯡꯗ ꯆꯪꯁꯤꯜꯂꯛꯎꯁꯤ꯫" ꯃꯈꯨꯠꯅ ꯃꯃꯤꯠ ꯈꯨꯝꯂꯤꯕꯗꯨ ꯂꯧꯊꯣꯛꯂꯕ ꯀꯥꯟꯗ ꯊꯦꯃꯨꯡ ꯃꯍꯥꯛꯀꯤ ꯂꯣꯏꯅꯕꯤ ꯃꯦꯂꯩ ꯑꯣꯏꯗꯨꯅ ꯑꯗꯨꯃꯛ ꯂꯩꯔꯝꯃꯤ꯫ ꯏꯃꯨꯡ ꯇꯝꯅ ꯃꯍꯥꯛꯅ ꯃꯥꯡ ꯊꯥꯔꯒ ꯆꯦꯟꯁꯤꯟꯈ꯭ꯔꯦ꯫ "ꯇꯧꯖ ꯁꯥꯔꯤꯕꯁꯤ ꯌꯦꯡꯉꯨ," ꯃꯆꯤꯜꯗ ꯁꯣꯜꯍꯧꯏ꯫ "ꯈꯪꯒꯅꯤꯗꯅ ꯅꯪ ꯍꯥꯏꯕꯒꯤ ꯃꯑꯣꯡꯗ꯫" ꯑꯗꯨꯒ ꯃꯍꯥꯛꯁꯨ ꯒꯝ ꯒꯝ ꯆꯪꯈꯤ꯫ ꯃꯌꯥꯏ ꯀꯥꯒꯤ ꯊꯣꯡꯗꯣ ꯈꯖꯤꯛꯇꯪ ꯐꯥꯛꯅ ꯂꯣꯟꯁꯤꯜꯂꯝꯗꯥꯏꯒꯤ ꯃꯤꯀꯨꯞꯇꯨꯗ ꯃꯄꯥꯜꯗ ꯃꯍꯥꯛꯅ ꯌꯦꯡꯕꯗ, ꯇꯥꯃꯨꯕꯤꯒꯤ ꯅꯤꯡꯉꯝꯗꯨꯅ ꯁꯤꯈ꯭ꯔꯕ ꯊꯋꯥꯏ ꯃꯤꯔꯦꯜꯗꯨ ꯖꯨꯔꯤ ꯃꯈꯥꯗ ꯂꯦꯞꯂꯒ "ꯂꯥꯛꯂꯣ, ꯂꯥꯛꯂꯣ" ꯍꯥꯏꯗꯨꯅ ꯀꯧꯕꯒꯨꯝꯅ ꯃꯄꯤꯔꯥ ꯆꯦꯠꯅ ꯌꯦꯡꯂꯒ ꯂꯩꯔꯝꯃꯤ꯫ ꯊꯣꯡꯗꯨ ꯒꯝ ꯂꯥꯎꯅ ꯂꯣꯟꯁꯤꯟꯈꯤ꯫ ꯊꯦꯃꯨꯡ ꯃꯌꯥꯏ ꯀꯥꯒꯤ ꯐꯛꯂꯥꯡꯗꯨꯗ ꯉꯥꯊꯔꯒ ꯅꯤꯡꯁꯥꯁꯨ ꯃꯄꯤ ꯍꯣꯜꯂꯒ ꯂꯩꯔꯝꯃꯤ꯫ ꯃꯦꯂꯩ ꯄ꯭ꯔꯞ ꯄ꯭ꯔꯞ ꯆꯪꯁꯤꯜꯂꯒ, "ꯅꯤꯄꯥ, ꯅꯪꯕꯨ ꯀꯩꯗꯧꯔꯒꯦ ꯍꯥꯏꯕꯅꯦ? ꯑꯗꯨꯛ ꯌꯥꯝꯅ ꯃꯤꯍꯨꯜ ꯁꯨꯗ꯭ꯔꯤꯕꯗꯨꯕꯨ ꯀꯔꯤꯒꯤꯅꯣ? ꯁꯦ, ꯆꯥꯛꯈꯨꯝꯗ ꯂꯥꯛꯑꯣ꯫ ꯅꯪ ꯅꯊꯟꯗ ꯂꯩꯕ ꯅꯨꯡꯉꯥꯏꯔꯔꯣꯏ꯫ ꯆꯥꯛꯈꯨꯝꯗ ꯑꯣꯏꯅ ꯂꯩꯁꯤ ꯂꯥꯛꯑꯣ꯫" "ꯃꯦꯂꯩ, ꯑꯩ ꯉꯁꯤꯁꯦ ꯏꯁꯥꯁꯤ ꯀꯔꯤꯅꯣꯃ ꯏꯇꯧ ꯇꯧꯏ꯫ ꯅꯪꯗꯤ ꯀꯔꯤꯁꯨ ꯈꯪꯗꯕ꯭ꯔꯥ? ꯚꯨꯠ ꯄ꯭ꯔꯦꯠ, ꯊꯋꯥꯏ ꯃꯤꯔꯦꯜꯒꯨꯝꯕ ꯌꯥꯝꯅ ꯎꯏ꯫ ꯑꯗꯨꯒ ꯑꯩꯈꯣꯏꯒꯤ ꯁꯪꯒꯣꯜꯒꯤ ꯁꯟ ꯂꯥꯕꯗꯨꯁꯨ꯫" "ꯍꯣ, ꯑꯗꯨꯒꯤꯗꯤ ꯀꯔꯤꯁꯨ ꯈꯜꯂꯨꯅꯨꯁꯦ꯫ ꯅꯪꯒꯤ ꯋꯥꯈꯜꯅ ꯄꯨꯡꯎꯗ ꯎꯕ ꯑꯣꯏꯔꯝꯒꯅꯤ꯫ ꯁꯟꯗꯨꯕꯨꯗꯤꯅꯦ, ꯈꯪꯗꯦ, ꯉꯁꯥꯏ ꯂꯝꯍꯨꯏꯒ ꯂꯥꯛꯂꯝꯕ꯭ꯔꯥ ꯈꯪꯗꯦ꯫ ꯉꯁꯥꯏꯗꯒꯤ ꯑꯗꯨꯃꯛ ꯇꯧꯍꯧꯔꯕꯅꯤ꯫ ꯑꯩꯅꯁꯨ ꯍꯤꯗꯥꯛ ꯊꯣꯡꯒꯦ ꯇꯧꯕꯗ ꯃꯍꯥꯛꯀꯤ ꯈꯣꯡꯃꯥꯡꯗꯨꯅ ꯀꯥꯎꯔꯛꯀꯦ ꯇꯧꯕꯗꯒꯤ ꯑꯩ ꯀꯤꯗꯨꯅ ꯍꯥꯏꯖꯗ꯭ꯔꯕ꯫ ꯅꯪꯁꯨ ꯅꯨꯡꯉꯥꯏꯅ ꯄꯣꯊꯥꯕꯗꯨꯗꯅꯦ, ꯍꯧꯒꯠꯂꯒ ꯍꯥꯏꯔꯒꯦꯅ ꯍꯥꯏꯗ꯭ꯔꯕꯅꯤ꯫" "ꯀꯅꯥꯒꯤ ꯁꯥ ꯆꯪꯉꯛꯇꯨꯅ ꯇꯧꯔꯤꯕꯅꯣ ꯃꯦꯂꯩ ꯑꯗꯨꯕꯣ?" "ꯈꯪꯗꯦ ꯅꯤꯄꯥ, ꯂꯝꯍꯨꯏꯒ ꯆꯪꯉꯛꯂꯤꯕ꯭ꯔꯥ ꯈꯪꯗꯦ꯫ ꯅꯈꯣꯏꯒꯤꯁꯦ ꯆꯤꯡ ꯃꯥꯟꯒꯁꯨ ꯄꯪꯂꯥꯞ ꯂꯥꯞꯅꯗ꯭ꯔꯦꯗꯅ꯫ ꯑꯗꯨꯒꯤ ꯋꯥꯒ ꯇꯣꯛꯁꯤꯁꯤ꯫ ꯂꯥꯛꯑꯣ, ꯉꯁꯤꯗꯤ ꯍꯦꯟꯖꯥꯡ ꯍꯥꯎꯅ ꯊꯣꯡꯕꯅꯤꯀꯣ꯫" "ꯀꯔꯤ ꯍꯦꯟꯖꯥꯡ ꯊꯣꯡꯉꯤꯅꯣ ꯃꯦꯂꯩ?" ꯃꯦꯂꯩꯗꯤ ꯃꯉꯣꯟꯗ ꯌꯦꯡꯕꯗ ꯃꯦꯂꯩ ꯑꯃꯨꯛꯀꯁꯨ ꯉꯁꯥꯏꯒꯤ ꯑꯀꯤꯕ ꯃꯑꯣꯡꯗꯣ ꯑꯣꯟꯊꯣꯔꯛꯂꯦ ꯍꯥꯏꯔꯒ, "ꯃꯤ, ꯃꯤ ꯊꯣꯡꯉꯤ ꯃꯤ" ꯍꯥꯏꯗꯅ ꯈꯣꯟꯖꯦꯜ 7, 10 ꯊꯣꯛꯅ ꯂꯥꯎꯁꯤꯜꯂꯛꯏ꯫ ꯊꯦꯃꯨ "ꯏꯃꯥ" ꯍꯥꯏꯗꯨꯅ ꯂꯥꯎꯔꯒ ꯑꯃꯨꯛ ꯇꯥꯁꯤꯜꯂꯒ ꯂꯩ꯫ ꯑꯗꯨꯒ ꯉꯥꯏꯍꯥꯛꯀꯤ ꯃꯤꯀꯨꯞꯇ ꯃꯃꯤꯠ ꯇꯞꯅ ꯄꯥꯡꯂꯛꯄ ꯃꯇꯝꯗ ꯃꯍꯥꯛꯀꯤ ꯃꯅꯥꯛꯇ ꯀꯅꯥꯁꯨ ꯑꯃꯨꯛ ꯂꯩꯔꯝꯗ꯭ꯔꯦ꯫ "ꯃꯦꯂꯩ, ꯃꯦꯂꯩ, ꯏꯃꯥ, ꯕꯥꯕꯥ, ꯏꯃꯥ ꯕꯥꯕꯥ, ꯏꯃꯥ ꯕꯥꯕꯥ" ꯍꯥꯏꯗꯨꯅ ꯀꯧꯔꯒ ꯇꯞꯅ ꯍꯧꯒꯠꯂꯛꯏ꯫ ꯃꯍꯥꯛ ꯇꯁꯦꯡꯅ ꯀꯉꯥꯎꯅꯕ ꯍꯥꯏꯕꯗꯣ ꯑꯣꯏ꯫ ꯏꯁꯩ ꯉꯪꯕꯒꯤ ꯈꯣꯟꯖꯦꯜ ꯑꯃꯃꯨꯛ ꯇꯥꯔꯛꯂꯝꯃꯤ꯫ ꯄꯦꯡ ꯁꯣꯏꯕ ꯃꯤꯅ ꯏꯁꯩ ꯉꯪꯕꯒꯨꯝꯅ ꯃꯆꯤꯡ ꯃꯁꯣꯜ ꯅꯥꯏꯅ "ꯎꯝ, ꯎꯝ, ꯎꯝ" ꯍꯥꯏꯗꯅ ꯁꯪꯕꯒꯨꯝꯅꯁꯨ ꯇꯧꯔꯤ꯫ ꯊꯦꯃꯨꯡ ꯇꯞꯅ ꯍꯧꯒꯠꯂꯛꯂꯦ ꯍꯥꯏꯔꯒ ꯃꯍꯥꯛ ꯄꯤꯛꯂꯤꯉꯩꯗ ꯃꯃꯥ ꯃꯄꯥꯅ ꯍꯥꯏꯕꯤꯈꯤꯕ ꯋꯥꯐꯝꯗꯨ ꯅꯤꯡꯁꯤꯡꯂꯦ꯫ "ꯏꯃꯨꯡꯗ ꯀꯤꯔꯕꯗꯤ ꯂꯝꯁꯤ ꯁꯤꯕꯅꯤ, ꯏꯃꯨꯡꯗ ꯀꯤꯕ ꯌꯥꯗꯦ, ꯏꯃꯨꯡꯗ ꯀꯤꯔꯣꯏꯗꯕꯅꯤ" ꯍꯥꯏꯕꯗꯨ, ꯋꯥꯐꯝ ꯑꯗꯨ ꯅꯤꯡꯁꯤꯡꯂꯛꯇꯨꯅ ꯆꯥꯛꯈꯨꯝ ꯑꯗꯣꯝꯗ ꯇꯞꯅ ꯇꯞꯅ ꯆꯪꯉꯛꯏ꯫ ꯊꯣꯡꯖꯤꯟ ꯄꯥꯟꯗꯣ ꯍꯦꯛ ꯃꯉꯛꯇꯨ ꯂꯤꯁꯟꯕꯒ ꯎꯔꯦ꯫ ꯃꯨꯁꯤꯟ ꯃꯨꯕ ꯃꯤꯒꯤ ꯁꯕꯥꯟ ꯃꯥꯟꯕ ꯑꯃ ꯆꯥꯛꯈꯨꯝꯒꯤ ꯎꯒꯤ ꯐꯥꯟꯗꯨꯗ ꯐꯝꯂꯒ ꯆꯥꯛ ꯊꯣꯡꯂꯤꯕꯗꯨ ꯃꯥꯏ ꯑꯣꯟꯁꯤꯜꯂꯒ ꯃꯀꯣꯛꯀ ꯅꯤꯡ ꯃꯥꯡ ꯍꯥꯏꯗꯅ ꯉꯪꯂꯒ ꯂꯩꯔꯤꯕꯗꯨ꯫ ꯊꯦꯃꯨꯡ ꯆꯥꯅꯕꯒꯤ ꯍꯟꯗꯛꯇꯤ ꯃꯃꯤꯠꯃꯛꯅ ꯎꯔꯕꯣꯏ ꯈꯜꯂꯗꯨꯅ ꯃꯃꯤꯠꯇꯨ ꯑꯃꯨꯛ ꯅꯣꯏꯔꯒ ꯌꯦꯡꯉꯤ꯫ ꯍꯟꯗꯛꯁꯨ ꯑꯃꯨꯛ ꯂꯩꯔꯝꯃꯤ꯫ "ꯅꯪ ꯀꯅꯥꯅꯣ? ꯅꯪ ꯀꯅꯥꯅꯣ ꯆꯥꯛꯈꯨꯝꯗ ꯂꯩꯔꯤꯕꯗꯣ? ꯅꯪ ꯀꯅꯥꯅꯣ?" ꯈꯨꯝꯗꯦ꯫ ꯑꯗꯨꯕꯨ ꯉꯪꯂꯝꯂꯤꯕ ꯏꯁꯩꯗꯨ ꯂꯦꯞꯂꯒ ꯇꯨꯃꯤꯟꯅ ꯂꯩꯈꯤ꯫ ꯃꯇꯝ ꯑꯁꯤꯗ ꯈꯪꯍꯧꯗꯅ ꯈꯣꯟꯖꯦꯜ ꯑꯅꯤ ꯑꯍꯨꯝ ꯊꯣꯛꯅ ꯃꯤꯂꯩꯒꯤ ꯃꯈꯣꯜꯁꯨ ꯌꯥꯎꯅ ꯃꯈꯣꯏꯒꯤ ꯀꯥ ꯁꯣꯝꯗꯒꯤ "ꯅꯤꯄꯥ! ꯅꯤꯄꯥ!" ꯍꯥꯏꯗꯅ ꯂꯥꯛ ꯂꯥꯛꯇꯨꯅ ꯀꯧꯔꯛꯏ꯫ ꯊꯦꯃꯨꯡ ꯃꯔꯦꯡ ꯕꯥꯜꯀꯥꯗꯣ ꯇꯥꯈꯠꯂꯤ ꯈꯪꯕꯅꯤ꯫ "ꯀꯔꯤꯅꯣ? ꯀꯔꯤꯅꯣ ꯑꯩꯅ ꯇꯧꯔꯤꯕꯁꯤꯕꯨ? ꯃꯦꯂꯩ, ꯃꯦꯂꯩ, ꯑꯩ ꯌꯥꯝꯅ ꯀꯤꯔꯦ꯫ ꯅꯪꯅ ꯇꯧꯔꯤꯕꯁꯤꯕꯨ ꯀꯔꯤꯅꯣ, ꯃꯦꯂꯩ?" "ꯅꯤꯄꯥ! ꯅꯤꯄꯥ! ꯑꯩꯕꯨ ꯑꯃꯨꯛꯇ ꯀꯟꯕꯤꯌꯣ, ꯅꯤꯄꯥ!" ꯍꯥꯏꯗꯨꯅ ꯈꯣꯟꯖꯦꯜ ꯑꯅꯤ ꯑꯍꯨꯝ ꯊꯣꯛꯅ ꯂꯥꯎꯔꯛꯂꯤ꯫ ꯃꯃꯥꯏꯗꯨ ꯃꯈꯣꯏ ꯀꯥ ꯁꯣꯝꯗ ꯂꯩꯁꯤꯜꯂꯛꯂꯒ ꯊꯣꯡꯖꯤꯟ ꯄꯥꯟ ꯌꯧꯔꯛꯄ ꯃꯇꯝ ꯑꯁꯤꯗ ꯃꯈꯣꯏꯒꯤ ꯆꯥꯛꯈꯨꯝ ꯑꯗꯣꯝꯗꯒꯤ ꯇꯣꯡ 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 ꯍꯥꯏꯗꯨꯅ ꯀꯔꯤꯒꯨꯝꯕ ꯑꯃꯈꯛꯅ ꯆꯣꯡ ꯆꯣꯡꯂꯒ ꯂꯥꯛꯄꯒꯤ ꯃꯈꯣꯜ ꯑꯃꯈꯛ ꯇꯥꯏ꯫ ꯑꯗꯨꯒ ꯃꯍꯥꯛꯀꯤ ꯃꯇꯨꯡ ꯃꯄꯥꯁꯤꯗ ꯆꯞ ꯂꯦꯞꯈ꯭ꯔꯦꯗꯣ꯫ ꯊꯦꯃꯨꯡ ꯃꯁꯥꯒꯤ ꯇꯨ ꯄꯨꯝꯅꯃꯛ ꯍꯥꯏ ꯀꯥꯟꯅꯗꯦ ꯆꯞ ꯆꯞ ꯌꯨꯡꯕꯅꯤ꯫ ꯃꯃꯥꯏꯗꯨ ꯇꯞꯅ ꯂꯩꯊꯣꯔꯛꯂꯒ ꯈꯪꯌꯦꯡ ꯌꯦꯡꯊꯣꯔꯛꯏ꯫ ꯎꯔꯦ, ꯃꯍꯥꯛꯀꯤ ꯂꯣꯏꯅꯕꯤ ꯃꯦꯂꯩ ꯃꯃꯥꯏ ꯃꯃꯤꯠꯇꯣ ꯂꯪꯈꯠꯂꯒ ꯅꯣꯛꯐꯦꯠ ꯇꯧꯅ ꯃꯉꯣꯟꯗ ꯌꯦꯡꯂꯒ ꯂꯩꯔꯝꯂꯤꯕꯗꯨ꯫ ꯑꯃꯨꯛꯀꯁꯨ ꯊꯦꯃꯨꯡ ꯈꯪꯄ꯭ꯔꯦꯛ ꯈꯪꯅ ꯀꯞꯄꯤ꯫ ꯑꯗꯨꯕꯨ ꯍꯟꯗꯛꯃꯨꯛꯇꯤ ꯃꯍꯥꯛꯅ ꯑꯣꯏꯅ ꯃꯦꯂꯩ ꯑꯗꯨꯕꯨ ꯇꯥꯞ ꯀꯣꯟꯁꯤꯟꯈ꯭ꯔꯦ꯫ ꯍꯦꯛ ꯀꯣꯟꯁꯤꯟꯈꯤꯕꯒ ꯃꯦꯂꯩ ꯃꯃꯤꯠ ꯇꯞꯅ ꯎꯏꯁꯤꯜꯂꯒ ꯊꯦꯃꯨꯡꯗ ꯇꯞꯅ ꯈꯣꯠꯂꯛꯏ꯫ ꯃꯦꯂꯩ, ꯃꯦꯂꯩ, ꯑꯩ ꯌꯥꯝꯅ ꯀꯤꯔꯦ꯫ ꯑꯩꯅ ꯎꯔꯤꯕꯁꯤꯕꯨ ꯀꯔꯤꯅꯣ, ꯃꯦꯂꯩ?" ꯃꯦꯂꯩꯅ ꯃꯍꯧꯁꯥꯒꯤ ꯃꯍꯧꯁꯥꯒꯨꯝ, "ꯏꯄꯥ, ꯀꯔꯤꯁꯨ ꯇꯧꯔꯣꯏꯌꯦ꯫ ꯁꯦ, ꯆꯥꯛꯈꯨꯝꯗ ꯆꯪꯉꯁꯤ ꯂꯥꯛꯑꯣ꯫ ꯆꯥꯛ ꯊꯤꯕ ꯂꯣꯏꯔꯦ꯫ ꯆꯥꯛ ꯆꯥꯔꯁꯤ꯫" "ꯍꯥ? ꯆꯥꯛ ꯊꯤꯕ ꯂꯣꯏꯔꯦꯕ? ꯀꯔꯤ ꯏꯟꯖꯥꯡ?" ꯍꯥꯏꯒꯦ ꯇꯧꯕꯒ ꯉꯁꯥꯏ ꯃꯤ ꯊꯣꯡꯕ ꯍꯥꯏꯔꯛꯈꯤꯕꯗꯨ ꯅꯤꯡꯁꯤꯡꯂꯛꯇꯨꯅ ꯑꯃꯨꯛꯀ ꯇꯧꯔꯛꯀꯗ꯭ꯔꯥ ꯈꯟꯗꯨꯅ ꯊꯦꯃꯨꯡ ꯇꯨꯃꯤꯟ ꯂꯩ꯫ ꯃꯦꯂꯩꯁꯨ ꯅꯣꯛꯐꯦꯠ ꯇꯧꯔꯒ ꯆꯥꯛꯈꯨꯝ ꯆꯥꯛꯃꯥꯡ ꯑꯗꯨꯗ ꯆꯪꯂꯒ ꯐꯝꯈ꯭ꯔꯦ꯫ ꯊꯦꯃꯨꯡꯁꯨ ꯄꯪꯂꯤ ꯃꯥꯡꯂꯤ, ꯇꯁꯦꯡꯅ ꯃꯍꯥꯛꯅ ꯎꯔꯤꯕꯁꯤ ꯃꯍꯥꯛꯀꯤ ꯂꯣꯏꯅꯕꯤꯃꯛꯅꯤ ꯈꯜꯂꯗꯨꯅ ꯆꯪꯉꯛꯂꯦ ꯍꯥꯏꯔꯒ ꯆꯥꯛꯃꯥꯡ ꯑꯗꯨꯗ ꯐꯝꯃꯤ꯫ ꯑꯗꯨꯒ ꯆꯥꯛꯇꯣ ꯃꯍꯥꯛꯇꯤ ꯉꯁꯥꯏꯗꯒꯤ ꯂꯥꯝꯃꯒ ꯂꯩꯔꯝꯃꯕ ꯖꯥꯠꯅꯤ꯫ ꯑꯀꯤꯕꯒ ꯈꯨꯗꯛ ꯑꯁꯤꯗ ꯀꯪꯒꯥꯎꯅꯗꯨꯅ ꯃꯥ ꯆꯥꯛꯇꯣ ꯀꯣꯠꯊꯔꯒ ꯃꯍꯤꯗꯣ ꯍꯩꯔꯒ ꯖꯣꯔꯣ ꯖꯣꯔꯣ ꯍꯦꯛ ꯇꯣꯠꯄ ꯍꯧꯕꯒ, ꯈꯪꯍꯧꯗꯅ ꯊꯣꯡꯖꯤꯟ ꯄꯥꯟꯗꯨꯗꯒꯤ, "ꯅꯤꯄꯥ, ꯅꯍꯥꯛ ꯆꯥꯛ ꯆꯥꯔꯕ꯭ꯔꯣ?" ꯍꯥꯏꯗꯨꯅ ꯀꯧꯔꯛꯏ꯫ ꯃꯃꯥꯏꯗꯨ ꯈꯪꯂꯩ ꯂꯩꯊꯣꯔꯛꯄ ꯃꯇꯝꯗ ꯃꯦꯂꯩ ꯊꯣꯡꯖꯤꯟ ꯄꯥꯟꯗꯨꯗ ꯂꯦꯞꯂꯒ ꯃꯁꯝ ꯃꯔꯨꯀꯥꯗꯨ ꯐꯥꯔꯤ ꯐꯥꯔꯤ ꯂꯩꯔꯝꯃꯤ꯫ ꯃꯅꯥꯛꯇ ꯐꯝꯈꯤꯕ ꯃꯦꯂꯩꯗꯨꯅ ꯀꯗꯥꯏꯗꯅꯣ ꯍꯥꯏꯅ ꯌꯦꯡꯕ ꯃꯇꯝꯗ ꯀꯅꯥꯁꯨ ꯂꯩꯔꯝꯗ꯭ꯔꯦ꯫ ꯆꯥꯛꯂꯨꯛꯇꯨꯗꯃꯛ ꯈꯤꯜꯂꯒ ꯂꯩꯔꯝꯃꯤ꯫ "ꯃꯦꯂꯩ, ꯀꯔꯤꯅꯣ? ꯑꯩꯅ ꯎꯔꯤꯕꯁꯤꯕꯨ ꯀꯔꯤꯅꯣ? ꯍꯧꯖꯤꯛꯇ ꯁꯤꯗ ꯐꯝꯈꯤꯕꯗꯥꯏꯅꯦ?" "ꯅꯤꯄꯥ!" ꯍꯥꯏꯗꯨꯅ ꯃꯦꯂꯩ ꯈꯪꯂꯥꯎ ꯂꯥꯎꯔꯛꯏ꯫ "ꯃꯦꯂꯩ, ꯑꯩ..." ꯋꯥꯗꯨ ꯂꯠꯂꯤ ꯂꯠꯂꯤ ꯇꯧꯔꯒ ꯁꯣꯔ ꯁꯥꯡꯅ ꯍꯣꯜꯂꯤꯉꯩ, ꯃꯦꯂꯩ ꯄꯔꯞ ꯆꯪꯁꯤꯜꯂꯒ ꯆꯥꯛꯃꯥꯡꯗꯨꯗ ꯐꯝꯂꯤ ꯍꯥꯏꯔꯒ ꯆꯥꯛ ꯆꯥꯕ ꯍꯧꯈ꯭ꯔꯦ꯫ ꯄꯪꯂꯕꯁꯨ ꯊꯦꯃꯨꯡ ꯇꯥꯏꯕꯪ ꯃꯤꯑꯣꯏꯕ ꯍꯥꯏꯕꯗꯨ ꯑꯣꯏꯕꯅꯤꯅ, ꯅꯍꯥꯟ ꯃꯈꯩ ꯐꯅ ꯃꯍꯥꯛ ꯑꯅꯝ ꯑꯍꯥ ꯆꯨꯅ ꯋꯥꯈꯜ ꯐꯛꯁꯤꯡꯅ ꯈꯜꯂꯨꯗꯕ ꯇꯥꯔꯒꯁꯨ, ꯉꯁꯤꯒꯤ ꯅꯨꯃꯤꯗꯥꯡ ꯑꯁꯤꯗ ꯃꯍꯥꯛ ꯈꯜꯂꯛꯂꯤ꯫ ꯃꯍꯥꯛꯀꯤ ꯂꯣꯏꯅꯕꯤꯅꯤ ꯍꯥꯏꯗꯨꯅ ꯃꯦꯂꯩ ꯊꯣꯟꯅ ꯂꯩꯔꯤꯕꯁꯤ ꯑꯆꯝꯕ ꯑꯃꯗꯤ ꯅꯠꯇ꯭ꯔꯦ, ꯃꯤꯔ ꯂꯥꯏꯔ ꯈꯪꯗ꯭ꯔꯦ ꯍꯥꯏꯕꯗꯨ꯫ ꯑꯗꯨꯕꯨ ꯃꯗꯨ ꯄꯨꯝꯅꯃꯛ ꯌꯥꯝꯅ ꯍꯩꯅ ꯁꯤꯡꯅ ꯂꯣꯠꯁꯤꯟꯗꯨꯅ ꯆꯥꯛ ꯑꯗꯨ ꯆꯥꯔꯝꯃꯤ꯫ ꯆꯥꯛ ꯆꯥꯕ ꯂꯣꯏꯕꯒ ꯃꯦꯂꯩꯅ, "ꯅꯤꯄꯥ, ꯅꯪ ꯀꯥꯗ ꯆꯪꯉꯒ ꯇꯨꯝꯃꯝꯃꯣ꯫ ꯑꯩ ꯀꯣꯜ ꯂꯤꯛꯁꯤꯡꯁꯦ ꯂꯣꯏꯁꯤꯜꯂꯒ ꯃꯅꯤꯡꯗ ꯐꯦꯡꯂꯨꯈꯤꯒꯦ, ꯑꯗꯨꯒ ꯑꯩꯁꯨ ꯆꯪꯉꯛꯈꯤ꯫" ꯊꯦꯝꯕꯨꯡꯅ, "ꯃꯦꯂꯩ, ꯅꯪ ꯉꯁꯤꯗꯤ ꯀꯣꯜ ꯂꯤꯛ ꯐꯦꯡꯂꯒꯅꯨ꯫ ꯑꯩ ꯏꯁꯥꯁꯤ ꯌꯥꯝꯅ ꯀꯤꯔꯤ꯫ ꯑꯩ ꯅꯪꯅ ꯂꯩꯕ ꯃꯐꯝꯗ ꯑꯗꯨꯃꯛ ꯂꯩꯖꯒꯦ꯫ ꯑꯩꯅ ꯉꯁꯥꯏꯗꯒꯤ ꯎꯔꯤꯕꯁꯦ, ꯃꯁꯤꯕꯨ ꯀꯔꯤꯅꯣ? ꯅꯪ ꯑꯩꯉꯣꯟꯗ ꯑꯁꯦꯡꯕꯗꯨꯗꯤ ꯍꯥꯏꯌꯨ, ꯅꯨꯄꯤ꯫ ꯑꯩ ꯌꯥꯝꯅ ꯀꯤꯔꯦ꯫" ꯃꯦꯂꯩ ꯅꯣꯛꯃꯤ ꯅꯣꯛꯃꯤ ꯇꯧꯅ, "ꯅꯤꯄꯥ, ꯅꯪꯅ ꯀꯤꯔꯤꯕꯨ ꯀꯔꯤꯅꯣ? ꯌꯨꯝ ꯑꯁꯦ ꯁꯣꯔꯥꯠ ꯂꯣꯏꯗ꯭ꯔꯤꯕ ꯌꯨꯝ ꯑꯃꯅꯤ꯫ ꯑꯗꯨꯅ ꯑꯀꯤ ꯇꯨꯖꯨꯡꯕꯗꯤ ꯑꯁꯨꯃꯛ ꯊꯣꯛꯂꯛꯀꯅꯤ꯫" ꯃꯁꯥꯗꯣ ꯑꯃꯨꯛ ꯁ꯭ꯋꯥꯏ ꯂꯥꯎꯈ꯭ꯔꯦ꯫ "ꯀꯅꯥꯒꯤ ꯁꯣꯔꯥꯠ? ꯀꯅꯥꯒꯤ ꯁꯣꯔꯥꯠꯅꯣ ꯃꯦꯂꯩ? ꯀꯅꯥꯒꯤ ꯁꯣꯔꯥꯠꯅꯣ?" ꯃꯦꯂꯩꯅ ꯃꯀꯣꯛꯇꯣ ꯐꯠ ꯐꯠ ꯍꯥꯏꯔꯒ ꯑꯃꯨꯛ, "ꯅꯈꯣꯏ ꯏꯃꯥꯒꯤ ꯁꯣꯔꯥꯠ" ꯍꯥꯏꯔꯛꯑꯒ ꯈꯤ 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 ꯅꯣꯛꯏ꯫ ꯊꯦꯝꯕꯨꯡ ꯍꯟꯗꯛꯇꯤ ꯈꯥꯡꯗꯨꯅ ꯂꯩꯕ ꯉꯝꯂꯗ꯭ꯔꯗꯨꯅ ꯃꯍꯥꯛ ꯃꯃꯥꯡ ꯊꯣꯡ ꯇꯝꯅ ꯊꯣꯡꯗꯣ ꯍꯥꯡꯗꯣꯛꯂꯦ ꯍꯥꯏꯔꯒ ꯆꯦꯟꯊꯣꯔꯛꯂꯦ꯫ ꯆꯥꯛꯈꯨꯝ ꯑꯗꯨꯗ ꯈꯤ ꯈꯤ ꯅꯣꯛꯍꯧꯕꯗꯣ ꯃꯈꯣꯏꯒꯤ ꯃꯄꯥꯜ ꯐꯥꯎꯕ ꯇꯥꯔꯤ꯫ ꯊꯣꯡꯒꯥꯜ ꯇꯝꯅ ꯃꯍꯥꯛ ꯌꯥꯝꯅ ꯀꯟꯅ ꯍꯥꯟꯅ ꯆꯦꯟꯊꯣꯔꯛꯄꯅꯤ꯫ ꯌꯨꯝ ꯑꯗꯨꯗ ꯑꯃꯨꯛꯁꯨ ꯍꯟꯅ ꯍꯟꯅ ꯌꯦꯡꯉꯤ꯫ ꯃꯌꯥꯏ ꯀꯥꯗꯨ ꯍꯦꯛꯇ ꯁꯕꯥꯛ ꯐꯥꯛꯂꯒ ꯍꯥꯡꯗꯣꯛꯂꯒ ꯂꯩꯔꯤꯕꯗꯨ ꯎꯔꯦ꯫ ꯀꯤꯕꯣꯏ ꯀꯩꯕꯣꯏ ꯄꯥꯈꯠꯅ ꯀꯞꯇꯅ ꯆꯦꯜꯂꯛꯄꯅ ꯅꯤꯡꯁꯥ ꯁꯣꯔ ꯑꯗꯨ ꯐꯥꯎꯕ ꯏꯛ ꯏꯛ ꯇꯧꯅ ꯍꯣꯜꯂꯤ꯫ ꯐꯅ ꯌꯥꯝ ꯁꯥꯡꯅ ꯀꯅꯥꯒꯤ ꯃꯌꯨꯝꯗꯁꯨ ꯆꯪꯗꯅ ꯂꯝꯕꯤ ꯀꯛꯉꯥꯎꯅꯗꯅ ꯃꯍꯥꯛ ꯆꯦꯜꯂꯛꯄꯅꯤ꯫ ꯃꯃꯩ ꯊꯪꯗ ꯑꯍꯜ ꯅꯤꯄꯥ ꯑꯃꯒ ꯂꯥꯔꯇꯦꯟ ꯊꯥꯎꯃꯩ ꯄꯥꯏꯔꯒ ꯂꯥꯛꯂꯤꯕꯗꯨꯒ ꯀꯣꯛ ꯊꯦꯡꯖꯤꯟꯅꯩ꯫ "ꯏ, ꯃꯩ, ꯃꯩ, ꯃꯩ! ꯀꯅꯥꯒꯤ ꯃꯆꯥꯅꯣꯅꯦ? ꯑꯩꯅ ꯐꯅꯗꯤ ꯂꯥꯎꯖꯕꯅꯤ, ꯂꯦꯞꯄꯨ, ꯂꯦꯞꯄꯨ ꯍꯥꯏꯗꯨꯅ ꯆꯦꯟꯁꯤꯜꯂꯒ ꯁꯨꯖꯜꯂꯛꯂꯤꯕꯁꯤꯕꯨ?" ꯊꯦꯝꯕꯨꯡꯗꯤ ꯂꯣꯡꯈ꯭ꯔꯥꯛ ꯂꯣꯡꯅ ꯇꯥꯔꯕꯁꯨ, "ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯨꯅ ꯃꯆꯤꯜꯗꯨ ꯁꯣꯜꯂꯒ ꯂꯩꯔꯤ꯫ ꯑꯍꯜꯒꯤ ꯃꯇꯝ ꯑꯣꯏꯔꯕ ꯅꯤꯄꯥꯗꯨ ꯆꯪꯁꯤꯜꯂꯒ, "ꯏꯕꯨꯡꯉꯣ, ꯊꯦꯝꯕꯨꯡ ꯅꯠꯇ꯭ꯔꯅꯤ ꯁꯤꯕꯣ? ꯍꯩ, ꯅꯪꯒꯤ ꯃꯥꯃ ꯃꯪꯒꯤꯖꯥꯎꯅꯤꯅꯦ꯫ ꯀꯔꯤꯅꯣ ꯅꯪꯅ ꯇꯧꯔꯤꯕꯁꯤꯕꯨ, ꯏꯕꯨꯡꯉꯣ?" "ꯃꯥꯃ, ꯃꯥꯃ, ꯃꯥꯃ ꯑꯁꯦꯡꯕ꯭ꯔꯥ ꯅꯪ? ꯃꯥꯃ ꯑꯁꯦꯡꯕ꯭ꯔꯥ?" "ꯀꯔꯤꯅꯣꯅꯦ ꯃꯁꯤꯒꯤ ꯑꯉꯥꯡꯁꯤꯕꯣ? ꯍꯩ, ꯅꯪꯒꯤ ꯃꯥꯃ ꯃꯪꯒꯤꯖꯥꯎꯅꯤꯅꯦ꯫ ꯅꯅꯦ ꯇꯣꯝꯕꯤ ꯅꯈꯣꯏꯒꯤ ꯌꯨꯝꯊꯪꯅꯕꯗꯨꯗ ꯂꯥꯛꯂꯤꯕꯅꯤꯅꯦ ꯑꯩꯁꯨ꯫ ꯍꯌꯦꯡꯒꯤꯅꯦ, ꯀꯩꯊꯦꯜꯗ ꯌꯣꯟꯒꯗꯕ ꯄꯣꯠꯂꯝ ꯆꯩꯔꯝ ꯈꯔ ꯑꯩꯅ ꯄꯤꯕꯤꯒꯦ ꯍꯥꯏꯗꯅ꯫" "ꯃꯥꯃ, ꯅꯨꯃꯤꯗꯥꯡꯁꯤꯗꯕꯨ ꯅꯪ ꯑꯩꯒꯤ ꯃꯥꯃ ꯅꯠꯇꯦ, ꯅꯪ ꯃꯥꯃ ꯃꯪꯒꯤꯖꯥꯎ ꯅꯠꯇꯦ" ꯍꯥꯏꯔꯒ ꯍꯧ ꯊꯥꯗꯅ ꯆꯤꯡꯈꯤꯒꯦ ꯇꯧꯏ꯫ ꯃꯪꯒꯤꯖꯥꯎꯅ ꯈꯨꯗꯥꯡ ꯇꯥꯞ ꯄꯥꯏꯔꯒ, "ꯏꯕꯨꯡꯉꯣ ꯊꯦꯝꯕꯨꯡꯉꯣ, ꯅꯪꯒꯤ ꯃꯥꯃꯅꯤꯅꯦ, ꯌꯦꯡꯉꯨ ꯇꯨ, ꯑꯔꯨꯕꯛꯇ ꯌꯥꯎꯔꯤꯕꯁꯤ ꯌꯦꯡꯉꯨ꯫ ꯉꯥ ꯑꯌꯥꯏꯕ ꯉꯥꯛꯇꯅꯤꯅꯦ꯫" ꯉꯥꯔꯨꯕꯥꯛ ꯑꯗꯨ ꯐꯥꯛꯂꯒ ꯌꯦꯡꯁꯤꯟꯕ ꯃꯇꯝꯗ ꯇꯥꯏꯕꯪ ꯃꯤꯑꯣꯏꯕꯒꯤ ꯈꯨꯠꯁꯥ ꯈꯨꯗꯣꯝꯕꯤ, ꯈꯣꯡꯕꯤ ꯈꯨꯠꯄꯤ ꯂꯣꯏꯅꯃꯛ ꯌꯥꯎꯔꯤ꯫ ꯈꯣꯡ ꯈꯨꯠꯀꯤ ꯃꯗꯨ ꯃꯔꯦꯡ ꯃꯔꯦꯡ ꯆꯠꯂꯒ ꯂꯩꯔꯝꯃꯤ꯫ ꯃꯗꯨ ꯎꯕꯗ ꯈꯨꯗꯛꯇ ꯄꯨꯝꯅꯃꯛ ꯚꯥꯔꯗꯨ ꯄꯨꯕ ꯉꯝꯗꯕꯗꯒꯤ ꯃꯌꯥ ꯀꯥꯊꯣꯛꯂꯒ ꯕꯝ ꯂꯥꯎꯅ ꯇꯥꯅ ꯂꯦꯛꯊꯈ꯭ꯔꯤꯗꯨ ꯀꯅꯥꯕꯨ? ꯊꯦꯝꯃꯨꯡꯗꯨ꯫ ꯊꯦꯝꯃꯨꯡꯒꯤ ꯃꯁꯥꯗꯨꯕꯨ ꯊꯥꯡꯒꯠꯂꯦ ꯍꯥꯏꯔꯒ ꯉꯥꯔꯨꯕꯥꯛ ꯑꯗꯨꯕꯨ ꯃꯐꯝ ꯑꯗꯨꯗ ꯊꯅꯝꯂꯒ ꯄꯨꯈ꯭ꯔꯤ꯫ ꯀꯔꯣꯝ ꯃꯥꯏꯀꯩꯗ? ꯃꯇꯝꯗꯤ ꯍꯧꯈꯤꯕ ꯈꯪꯍꯧꯗꯦ꯫ ꯃꯊꯪꯒꯤ ꯑꯌꯨꯛ ꯌꯦꯟꯗ ꯑꯉꯟꯕꯗꯅꯤ꯫ ꯑꯌꯨꯛ ꯑꯁꯤꯗ ꯃꯃꯤꯠ ꯀꯛꯂꯥ ꯄꯥꯡꯂꯛꯂꯤꯗꯣ꯫ ꯃꯃꯤꯠ ꯑꯗꯨ ꯄꯥꯡꯂꯛꯄ ꯃꯇꯝꯗ ꯃꯍꯥꯛꯅ ꯂꯩꯔꯤꯕꯁꯤ ꯀꯗꯥꯏꯗꯅꯣ ꯍꯥꯏꯗꯨꯅ ꯌꯦꯡꯂꯛꯄꯗ ꯐꯨꯛ ꯂꯥꯎꯅ ꯍꯧꯒꯠꯂꯛ ꯃꯍꯥꯛꯀꯤ ꯐꯃꯨꯡ ꯃꯊꯛꯇ ꯂꯩꯔꯝꯃꯤ ꯊꯦꯝꯃꯨꯡ꯫ ꯑꯀꯣꯏꯕꯗꯨꯗ ꯌꯦꯡꯉꯤ꯫ ꯀꯥꯗꯨ ꯁꯤꯠ ꯅꯥꯟꯅ ꯃꯁꯤ ꯃꯁꯤꯗ ꯊꯝꯒꯗꯕ ꯄꯣꯠꯂꯝ ꯆꯩꯔꯝ ꯊꯝꯃꯒ ꯂꯩꯔꯝꯃꯤ꯫ ꯍꯧꯒꯠꯄꯒ ꯃꯀꯣꯛ ꯏꯉꯥꯎ ꯉꯥꯎꯏ꯫ ꯅꯥꯀꯜꯗ ꯌꯦꯡꯕꯗ ꯃꯦꯂꯩꯁꯨ ꯂꯩꯔꯝꯗꯦ꯫ ꯉꯔꯥꯡꯒꯤ ꯊꯧꯗꯣꯛꯁꯤꯡ ꯑꯗꯨ ꯅꯤꯡꯁꯤꯡꯉꯛꯏ꯫ ꯃꯁꯥ ꯃꯊꯟꯇ ꯑꯀꯤꯕ ꯄꯣꯛꯏ꯫ ꯃꯇꯧ ꯀꯔꯝꯅ ꯌꯨꯝ ꯑꯁꯤꯗ ꯂꯩꯔꯝꯂꯤꯕꯅꯣ ꯍꯥꯏꯗꯅ ꯈꯟꯕ꯫ ꯃꯇꯝ ꯑꯁꯤꯗ ꯃꯀꯣꯛ ꯂꯨꯖꯔꯨꯕꯒꯤ ꯃꯦꯂꯩ ꯃꯀꯣꯛꯇ ꯐꯤ ꯑꯉꯧꯕ ꯑꯃꯅ ꯇꯩꯊꯣꯛ ꯇꯩꯊꯣꯛꯅ ꯆꯪꯉꯛꯏ꯫ ꯃꯦꯂꯩ ꯎꯕꯗ ꯊꯦꯝꯃꯨꯡꯗꯤ ꯈꯪꯄ꯭ꯔꯦꯛ ꯈꯪ ꯐꯃꯨꯡ ꯑꯗꯨꯒꯤ ꯀꯥꯆꯤꯜꯗ ꯆꯪꯁꯤꯜꯂꯒ ꯃꯁꯥ ꯇꯥꯁꯤꯜꯂꯒ ꯂꯩꯈ꯭ꯔꯦ꯫ ꯊꯛ ꯊꯛꯁꯨ ꯅꯤꯛꯂꯤ ꯃꯦꯂꯩꯅ꯫ "ꯍꯩꯃꯥ, ꯅꯤꯄꯥ, ꯀꯩꯗꯧꯔꯒꯦ ꯅꯪꯕꯣ? ꯇꯧꯔꯤꯁꯤ ꯌꯦꯡꯉꯨꯅꯦ꯫" ꯐꯃꯨꯡ ꯃꯆꯤ ꯑꯃꯗ ꯐꯝꯂꯒ ꯃꯁꯝ ꯑꯗꯨ ꯇꯩꯊꯣꯛꯂꯤ꯫ "ꯉꯔꯥꯡ ꯅꯪꯗꯤ ꯀꯥꯏ ꯆꯠꯂꯨꯕ ꯍꯥ?" "ꯃꯥꯃ ꯃꯪꯒꯤꯖꯥꯎꯅꯅꯦ, ꯅꯪꯁꯤ ꯊꯥꯡꯉꯒ ꯄꯨꯔꯛꯂꯤꯕꯅꯤ꯫ ꯃꯍꯥꯛꯅ ꯏꯅꯦ ꯇꯣꯝꯕꯤ ꯍꯣꯏꯗ ꯉꯥ ꯊꯤꯟꯕ ꯂꯥꯛꯄꯗ ꯉꯥꯒꯗꯣ ꯂꯣꯏꯅꯃꯛ ꯂꯪꯊꯣꯛꯂꯝꯂꯒ ꯅꯪꯕꯨ ꯌꯨꯝ ꯑꯁꯤ ꯇꯥꯟꯅ ꯊꯤꯜꯂꯛꯂꯝꯂꯤꯕꯅꯤꯅꯦ꯫" ꯈꯨꯝꯗꯦ꯫ ꯃꯨꯟꯅ ꯃꯦꯂꯩꯗ ꯌꯦꯡꯂꯒ ꯃꯁꯥ ꯅꯤꯛꯂꯒ ꯂꯩꯔꯤ ꯊꯦꯝꯃꯨꯡꯗꯣ꯫ "ꯅꯪꯕꯨ ꯂꯥꯏꯒ ꯑꯣꯛꯅꯔꯛꯂꯕ꯭ꯔꯣ? ꯁꯦ, ꯅꯤꯄꯥꯁꯤꯗ ꯑꯝꯇ ꯆꯪꯁꯤꯜꯂꯛꯎꯁꯤ꯫ ꯅꯁꯥꯒ ꯁꯥꯒꯠꯄ꯭ꯔꯥ ꯑꯝꯇ ꯌꯦꯡꯒꯦ꯫ ꯂꯥꯏ ꯑꯣꯛꯄꯒ ꯌꯥꯎꯕ꯭ꯔꯥꯗꯣ?" ꯃꯦꯂꯩꯅ ꯍꯥꯏ, ꯊꯦꯝꯃꯨꯡ ꯆꯪꯁꯤꯜꯂꯨ ꯌꯥꯗꯦ꯫ ꯃꯦꯂꯩ ꯊꯦꯝꯃꯨꯡꯒꯤ ꯃꯁꯥ ꯁꯥꯒꯟꯗꯨ ꯇꯥ ꯄꯥꯏꯔꯒ ꯈꯪꯆꯤꯡ ꯆꯤꯡꯂꯒ ꯃꯔꯥꯏꯕꯛ ꯑꯗꯨꯗ ꯌꯦꯡꯉꯤ꯫ "ꯑꯉꯥꯡ ꯃꯆꯥ ꯑꯁꯤ ꯃꯉꯥꯏꯔꯦꯅꯦ꯫ ꯃꯆꯥ ꯐꯥꯎꯕ ꯌꯥꯎꯗ꯭ꯔꯤ, ꯃꯍꯥꯛꯅ ꯑꯩꯉꯣꯟꯗ ꯃꯃꯥꯗꯧꯅ ꯅꯤꯡꯉꯥꯏ ꯇꯧ ꯂꯩꯔꯦ ꯍꯥꯏꯕꯅꯤ꯫ ꯀꯔꯤꯁꯨ ꯇꯧꯗꯦ ꯅꯤꯄꯥ, ꯀꯥꯟꯅꯗꯕꯗꯅꯦ꯫ ꯑꯗꯨꯒꯤ ꯁꯔꯨꯛꯄꯨꯗꯤꯅꯦ, ꯁꯨꯃꯥꯡꯀꯁꯦ ꯑꯩꯅ ꯂꯣꯏꯅꯃꯛ ꯇꯩꯊꯣꯛꯂꯕꯅꯤ꯫ ꯅꯁꯥ ꯁꯥꯖꯦꯜ ꯑꯗꯨꯝ ꯇꯧꯔꯨ ꯂꯥꯎ꯫ ꯍꯛꯆꯥꯡꯗꯣ ꯂꯣꯏꯔꯅꯤ꯫ ꯁꯟꯁꯨ ꯉꯁꯥꯏꯗꯒꯤ ꯈꯣꯡꯕꯗ ꯂꯣꯏꯔꯦ꯫ ꯁꯖꯤꯛꯑꯣ ꯀꯩꯌꯣ ꯈꯔ ꯍꯥꯞꯄꯣ꯫ ꯑꯩꯁꯨ ꯏꯃꯨꯡꯒꯤ ꯃꯀꯨꯞ ꯃꯇꯥ ꯁꯦꯟꯅꯅꯕ ꯍꯣꯠꯅꯕꯗꯅꯦ ꯏꯁꯥꯁꯦ ꯄꯣꯞ ꯇꯥꯒꯗꯧꯔꯦ꯫ ꯏꯔꯨ ꯂꯨꯖꯔꯦ, ꯆꯥꯛ ꯑꯃꯨꯛ ꯊꯣꯡꯂꯅꯤ ꯇꯧꯔꯤꯁꯦ꯫" ꯃꯍꯥꯛꯀꯤ ꯉꯥꯡꯐꯝ ꯊꯣꯛꯄ ꯉꯥꯡꯂꯒ ꯃꯦꯂꯩ ꯊꯣꯛꯈꯤ꯫ ꯃꯍꯧꯁꯥꯒꯤ ꯃꯍꯧꯁꯥꯒꯨꯝꯅ ꯑꯗꯨꯃꯛ ꯃꯦꯂꯩꯒꯤ ꯃꯑꯣꯡꯗꯨ ꯎꯕꯗ ꯊꯦꯝꯕꯨꯡ ꯉꯛꯆꯥꯅꯩ꯫ ꯉꯔꯥꯡ ꯊꯣꯛꯈꯤꯕꯁꯤꯡ ꯑꯗꯨ ꯈꯟꯕꯗ ꯃꯍꯥꯛꯀꯤ ꯀꯥ ꯑꯁꯤꯗꯒꯤ ꯍꯦꯟꯗꯣꯛꯀꯗꯕ ꯐꯥꯎꯕ ꯀꯤ꯫ ꯀꯥꯅꯨꯡꯁꯤꯗꯁꯨ ꯉꯔꯥꯡ ꯎꯈꯤꯕ ꯇꯥꯈꯤꯕꯗꯨꯅꯤ ꯃꯍꯥꯛꯅ ꯍꯦꯟꯅ ꯀꯤꯔꯤꯕꯁꯦ꯫ ꯑꯗꯨꯕꯨ ꯅꯣꯡ ꯐꯨꯡ ꯉꯥꯜꯂꯛꯂꯕꯅꯤꯅ ꯃꯥ ꯊꯣꯏꯅꯗꯤ ꯑꯀꯤꯕ ꯄꯣꯛꯂꯨꯗ꯭ꯔꯦ꯫ ꯌꯨꯝꯗꯨꯒꯤ ꯃꯄꯥꯜꯗ ꯍꯦꯛ ꯊꯣꯛꯂꯛꯄꯒ ꯅꯨꯡꯁꯥ ꯃꯉꯥꯜꯅ ꯃꯁꯥꯗ ꯌꯩꯕꯗ ꯑꯀꯤꯕ ꯄꯨꯡꯐ ꯐꯈ꯭ꯔꯦ꯫ "ꯍꯣꯏꯗ, ꯑꯩꯒꯤ ꯋꯥꯈꯜꯅ ꯑꯣꯏꯔꯝꯕꯁꯨ ꯌꯥꯏꯗ ꯉꯔꯥꯡꯒꯤꯗꯣ꯫ ꯑꯗꯨ ꯋꯥꯈꯜꯗꯤ ꯃꯥꯟꯗꯦꯗ, ꯑꯁꯦꯡꯕ ꯉꯥꯛꯇꯅꯤꯗ ꯑꯩꯅ ꯎꯈ꯭ꯔꯤꯕꯗꯣ꯫ ꯑꯁ, ꯀꯥ ꯍꯦꯟꯅ ꯈꯟꯖꯤꯜꯂꯒ ꯀꯩꯗꯧꯅꯤ? ꯁꯟꯁꯤꯕꯨ ꯁꯖꯤꯛ ꯑꯃꯨꯛꯇ ꯍꯥꯞꯈꯤ꯫ ꯅꯨꯄꯤ, ꯑꯩ ꯁꯟ ꯁꯖꯤꯛꯁꯦ ꯍꯥꯞꯀꯦꯀꯣ꯫" "ꯍꯣꯏ, ꯍꯣꯏ, ꯍꯥꯞꯄꯨ ꯅꯤꯄꯥ, ꯑꯩ ꯆꯥꯛ ꯃꯩ ꯊꯥꯒꯠꯅꯕ ꯇꯧꯔꯒꯦ꯫" ꯊꯦꯝꯕꯨꯡꯅ, "ꯑꯗꯨ ꯉꯁꯤꯗꯤ ꯅꯊꯟꯗꯒ ꯃꯨꯔꯨꯝ ꯃꯨꯔꯨꯝ ꯁꯣꯜꯂꯅꯨꯀꯣ꯫ ꯆꯥꯛꯈꯨꯝꯗꯒ ꯀꯣꯏꯆꯦꯟ ꯆꯦꯟ ꯁꯥꯟꯅꯕꯗꯣ, ꯑꯗꯨꯒ ꯏꯁꯩꯒ ꯉꯪꯗꯅ ꯇꯧꯕꯗꯣ ꯇꯧꯒꯅꯨꯀꯣ꯫ ꯑꯩ ꯉꯔꯥꯡ ꯀꯌꯥꯝ ꯀꯤ ꯈꯪꯕ꯭ꯔꯥ? ꯅꯪꯒꯤ ꯅꯁꯛꯀꯗꯣ ꯑꯀꯤꯕꯒꯤ ꯃꯁꯛꯅꯦ ꯑꯩꯉꯣꯟꯗ ꯎꯍꯟꯈ꯭ꯔꯤꯕꯗꯣ꯫" ꯃꯦꯂꯩ ꯆꯥꯛꯈꯨꯝ ꯑꯗꯨꯗ ꯅꯣꯛꯂꯤ, "ꯃꯁꯤꯒꯤ ꯅꯤꯄꯥꯁꯤꯕꯨꯀꯣ" ꯍꯥꯏꯗꯅ꯫ ꯊꯦꯝꯕꯨꯡ ꯃꯆꯤꯜ ꯃꯌꯥꯒ ꯁꯦꯡꯗꯕꯤ ꯁꯪꯒꯣꯜ ꯆꯪꯂꯛꯂꯦ ꯍꯥꯏꯔꯒ ꯆꯔꯨ ꯍꯥꯞꯇꯨꯅ ꯁꯟꯗꯣ ꯄꯤꯖꯔꯤ꯫ ꯁꯟꯒꯤ ꯃꯈꯣꯡꯗꯨ ꯌꯦꯡꯂꯨꯕꯗ ꯑꯗꯨꯃꯛ ꯏꯁꯣꯛ ꯁꯣꯛꯅ ꯂꯩꯔꯝꯃꯤ꯫ "ꯃꯁꯤꯗꯤ ꯍꯌꯤꯡꯒ ꯂꯣꯏꯅꯃꯛ ꯏꯟꯕ ꯇꯥꯔꯦ꯫ ꯀꯗꯥꯏꯗꯒꯤ ꯂꯝꯒꯤ ꯁꯥꯅꯣ ꯍꯥꯏꯕꯅꯤꯗ, ꯁꯟꯒꯤ ꯃꯈꯣꯡ ꯁꯥꯗꯣꯡ ꯑꯁꯤꯕꯨ ꯐꯛꯂꯤꯕꯁꯤꯕꯣ? ꯍꯣꯏꯗ, ꯑꯁꯤꯗ ꯁꯟꯒꯤ ꯎꯔꯅꯥ ꯂꯩꯔꯤꯕꯁꯦ, ꯑꯁꯤꯅ ꯍꯦꯛꯇ ꯃꯈꯣꯡꯗ ꯌꯦꯠꯁꯤꯜꯂꯒꯦ꯫" ꯃꯍꯥꯛꯅ ꯃꯄꯨ ꯃꯁꯛ ꯈꯪꯕ ꯑꯣꯏꯕꯅꯤꯅ ꯁꯟꯗꯨ ꯏꯇꯦ ꯇꯦ ꯎꯔꯅꯥꯗꯨꯅ ꯌꯦꯠꯁꯤꯟꯈ꯭ꯔꯦ꯫ ꯑꯗꯨꯒ ꯐꯖꯅ ꯃꯍꯥꯛꯅ ꯁꯨꯇꯔꯤ ꯇꯧꯔꯒ ꯀꯤꯁꯜꯂꯝꯃꯤ꯫ ꯑꯁꯨꯝꯅ ꯃꯍꯧꯁꯥꯒꯤ ꯃꯍꯧꯁꯥꯒꯨꯝ ꯑꯌꯨꯛ ꯑꯁꯤꯃꯗꯤ ꯃꯇꯩ ꯃꯅꯥꯎꯗꯣ ꯆꯥꯛ ꯑꯗꯨ ꯍꯥꯎꯅ ꯆꯥꯊꯣꯛꯂꯒ ꯂꯩꯔꯔꯦ꯫ ꯃꯄꯥꯁꯨ ꯍꯜꯂꯛꯄ ꯀꯧꯕ ꯂꯩꯇꯦ, ꯑꯗꯨꯕꯨ ꯃꯍꯥꯛꯀꯤ ꯂꯣꯏꯅꯕꯤ ꯃꯦꯂꯩꯅ ꯃꯔꯥꯏꯅ ꯍꯟꯖꯔꯛꯁꯤꯅꯤ ꯍꯥꯏꯕꯗꯒꯤ ꯃꯍꯥꯛꯁꯨ ꯊꯣꯏꯅ ꯅꯨꯡꯁꯥ ꯊꯤꯔꯨꯗ꯭ꯔꯦ꯫ ꯃꯇꯩ ꯃꯅꯥꯎ ꯑꯗꯣ ꯏꯪꯈꯣꯜ ꯑꯁꯣꯝꯗ ꯌꯦꯡꯂꯨꯁꯤ ꯍꯥꯏꯗꯨꯅ ꯂꯥꯛꯂꯝꯃꯤ꯫ ꯂꯩꯔꯛꯇ ꯊꯣꯛꯂꯛꯄꯒ ꯃꯍꯥꯛꯀꯤ ꯂꯣꯏꯅꯕꯤ ꯑꯃꯗꯤ ꯃꯉꯣꯟꯗ ꯊꯦꯡꯅꯕ ꯃꯤꯄꯨꯝꯁꯤꯡꯅ ꯅꯤꯡꯀꯣꯛ ꯅꯤꯡꯀꯣꯛ ꯌꯦꯡꯅꯕꯗꯣ ꯎꯗꯕꯗꯤ ꯅꯠꯇꯦ ꯊꯤꯃꯨ꯫ ꯑꯗꯨꯕꯨ ꯃꯦꯂꯩꯁꯨ ꯁꯛꯇ ꯁꯨꯗ ꯋꯥꯠꯇꯕꯤ, ꯑꯋꯥꯠꯄ ꯑꯃꯠꯇ ꯂꯩꯇꯅ ꯐꯖꯕꯁꯤꯗ ꯂꯩꯀꯥꯏꯒꯤ ꯃꯤꯁꯤꯡꯁꯤꯅ ꯑꯗꯨꯃꯛ ꯅꯨꯡꯁꯤꯗꯅ ꯌꯦꯡꯕꯤꯔꯤꯕꯣꯏꯗ ꯈꯜꯂꯤ꯫ ꯃꯈꯣꯏꯒꯤ ꯏꯪꯈꯣꯜ ꯑꯗꯨ ꯌꯧꯈꯤ꯫ ꯏꯪꯈꯣꯜꯁꯤ ꯌꯧꯔꯛꯄꯒ ꯊꯤꯃꯨ ꯈꯪꯍꯧꯗꯅ ꯃꯁꯥ ꯑꯁꯤ ꯈꯪꯆꯣꯛ ꯆꯣꯛꯊꯔꯛꯈꯤꯕꯅꯤ꯫ ꯀꯔꯤꯅꯣꯗ ꯑꯩꯕꯣ? ꯆꯥꯛꯁꯨ ꯑꯣꯟꯊꯣꯛꯅ ꯌꯥꯝꯅ ꯆꯥꯔꯛꯈꯤꯕꯅꯤ꯫ ꯏꯁꯥꯁꯤꯅ ꯈꯪꯆꯣꯛ ꯆꯣꯛꯊꯔꯤꯕꯁꯤꯅ ꯀꯔꯤꯒꯤ? ꯈꯪꯗ꯭ꯔꯦꯗ꯫ ꯃꯦꯂꯩ, ꯑꯩ ꯏꯁꯥꯁꯤ ꯌꯥꯝꯅ ꯋꯥꯔꯦ꯫ ꯑꯩ ꯁꯪꯇꯞ ꯃꯆꯥ ꯑꯁꯤꯗꯅꯦ ꯉꯥꯏꯍꯥꯛ ꯆꯪꯂꯒ ꯄꯣꯊꯥꯒꯦ꯫ ꯇꯧꯔꯛꯑꯗꯕꯅꯤ ꯅꯤꯄꯥ ꯅꯪꯅ ꯃꯔꯣꯜ ꯑꯃ꯫ ꯂꯝ ꯏꯇꯦꯟ ꯇꯦꯟꯕꯁꯤꯗ ꯂꯥꯛꯂꯕꯗꯨꯗ ꯑꯗꯨ ꯌꯥꯝ ꯋꯥꯔꯕꯗꯤ ꯀꯝꯗꯧꯅꯤ? ꯑꯩꯗꯤ ꯍꯨꯃꯥꯡ ꯃꯔꯤꯛ ꯑꯃ ꯐꯥꯎꯕ ꯇꯥꯗꯦꯅꯦ꯫ ꯑꯣ, ꯐꯔꯦ, ꯉꯥꯏꯍꯥꯛꯇꯪ ꯄꯣꯊꯥꯔꯣ꯫ ꯑꯩꯁꯨ ꯃꯄꯥꯜꯁꯤꯗꯅꯦ ꯀꯔꯤ ꯀꯔꯤ ꯃꯍꯩ ꯃꯔꯣꯡꯁꯤꯡꯁꯦ ꯍꯧꯔꯛꯂꯕ꯭ꯔꯥ ꯍꯥꯏꯕꯗꯨ ꯑꯩ ꯌꯦꯡꯒꯦ꯫ ꯊꯦꯃꯨꯡ ꯆꯪꯂꯦ ꯍꯥꯏꯔꯒ ꯀꯥꯡꯄꯣꯛ ꯑꯗꯨꯗ ꯇꯨꯝꯐꯝ ꯐꯖꯅ ꯋꯥꯅ ꯈꯝꯕ꯭ꯔꯥꯡꯅꯅ ꯆꯜꯂꯒ ꯊꯝꯂꯤꯕꯗꯨꯗ ꯍꯤꯞꯊꯈ꯭ꯔꯦ꯫ ꯍꯦꯛ ꯍꯤꯞꯊꯕꯒ ꯊꯦꯃꯨꯡ ꯇꯨꯝꯊꯈ꯭ꯔꯕ ꯑꯣꯏ꯫ ꯇꯨꯝꯊꯈꯤꯕꯒ ꯃꯍꯥꯛ ꯈꯣꯝꯂꯦꯟ ꯃꯪꯂꯥꯟ ꯆꯥ ꯑꯃꯈꯛ ꯃꯪꯂꯝꯃꯤ꯫ ꯍꯦꯛ ꯇꯨꯝꯊꯈꯤꯕꯒ ꯃꯪ ꯃꯪꯕ ꯀꯔꯝꯕ ꯑꯉꯛꯄ ꯈꯣꯝꯂꯦꯟ ꯃꯪꯂꯥꯟ ꯆꯥꯅꯣ? ꯅꯨꯡꯊꯤꯜꯒꯤ ꯃꯪ ꯑꯁꯤꯗ ꯃꯍꯥꯛꯅ ꯂꯩꯔꯤꯕꯁꯤ ꯀꯗꯥꯏꯗꯅꯣ? ꯀꯛꯉꯥꯎꯅꯔꯕ, ꯃꯐꯝ ꯈꯪꯗ꯭ꯔꯕ ꯀꯥꯆꯤꯜ ꯑꯃꯗꯅꯤ ꯂꯩꯔꯤꯕ꯫ ꯃꯇꯝ ꯑꯁꯤꯗ ꯃꯃꯥ ꯇꯃꯨꯕꯤꯅ ꯃꯍꯥꯛꯄꯨ ꯌꯥꯝꯅ ꯋꯥꯅ ꯁꯣꯟꯅ ꯀꯧꯕꯒꯤ ꯃꯈꯣꯜ ꯇꯥꯔꯛꯏ꯫ ꯊꯦꯝꯕꯨꯡ ꯀꯥꯆꯤꯜꯗꯨꯗꯒꯤ ꯊꯣꯛꯂꯛꯂꯤ꯫ "ꯀꯗꯥꯏꯗꯅꯣ ꯑꯩꯅ ꯂꯩꯔꯤꯕꯁꯤꯕꯨ? ꯄꯨꯡꯃꯝ ꯃꯝꯃꯤꯅ!" ꯁꯨꯝ ꯁꯨꯝ ꯊꯣꯛꯂꯛꯄꯗ ꯃꯍꯥꯛꯅ ꯉꯁꯥꯏꯈꯩ ꯂꯩꯔꯝꯂꯤꯕꯁꯤ ꯂꯥꯏꯅꯤꯡꯊꯧ ꯂꯩꯕ ꯃꯈꯣꯏꯒꯤ ꯀꯥꯒꯤ ꯀꯥꯆꯤꯜ ꯑꯗꯨꯗ ꯑꯣꯏꯔꯝꯃꯤ꯫ ꯃꯌꯥꯏ ꯀꯥ ꯌꯧꯔꯛꯄꯗ ꯎꯔꯤ, ꯃꯈꯣꯏꯒꯤ ꯌꯨꯝ ꯐꯛꯂꯥꯡꯁꯨ ꯀꯔꯤꯁꯨ ꯏꯈꯦꯡꯅ ꯄꯨꯡꯇꯩ ꯇꯩ ꯂꯩꯔꯝꯂꯤꯕ꯫ ꯏꯒꯤ ꯈꯣꯡꯒꯨꯜꯁꯨ ꯃꯁꯤꯡ ꯊꯤꯉꯝꯗꯅ ꯌꯨꯝꯒꯤ ꯂꯝꯌꯥꯏ ꯈꯨꯗꯤꯡꯃꯛ ꯇꯥꯔꯤ꯫ ꯃꯃꯥꯅ ꯀꯧꯔꯤꯕꯗꯨꯒꯤ ꯂꯤꯈꯨꯜ ꯊꯤꯔꯛꯄꯗ ꯃꯃꯥꯡ ꯊꯣꯡ ꯑꯗꯨ ꯍꯥꯡꯗꯣꯛꯂꯒ ꯊꯣꯛꯂꯛꯄꯗꯨ ꯃꯍꯥꯛꯀꯤ ꯃꯃꯥ ꯇꯃꯨꯕꯤ ꯌꯥꯝꯅ ꯋꯥꯅ ꯃꯈꯨꯠ ꯇꯤꯡꯊꯣꯛꯅ ꯌꯨꯔꯤ ꯃꯈꯥꯗ ꯂꯦꯞꯄꯒ ꯂꯩꯔꯝꯂꯤꯕꯗꯨ꯫ ꯃꯃꯤꯠꯇꯨꯁꯨ ꯇꯔꯥꯎ ꯇꯔꯥꯎꯅ ꯄꯥꯡꯉꯤ꯫ "ꯏꯃꯥ! ꯏꯃꯥ!" ꯆꯦꯟꯁꯤꯜꯂꯤ꯫ ꯃꯃꯥꯒꯤ ꯃꯁꯥ ꯁꯣꯛꯀꯦ ꯇꯧꯏ꯫ ꯑꯗꯨꯕꯨ ꯃꯃꯥ ꯇꯃꯨꯕꯤꯅ, "ꯏꯃꯥꯒꯤ ꯏꯕꯨꯡꯉꯣ, ꯏꯃꯥꯒꯤ ꯅꯥꯛ ꯆꯪꯁꯤꯜꯂꯛꯀꯅꯨ꯫ ꯏꯃꯥꯒꯤ ꯅꯥꯛ ꯆꯪꯁꯤꯜꯂꯛꯀꯅꯨ꯫" "ꯀꯩꯗꯧꯔꯒꯦ ꯏꯃꯥ?" ꯆꯪꯁꯤꯟꯒꯦ ꯇꯧꯕꯒ ꯇꯃꯨꯕꯤ ꯇꯨꯡꯂꯣꯝꯗ ꯈꯣꯡꯐꯝ ꯍꯜꯂꯤ꯫ "ꯏꯃꯥꯒꯤ ꯏꯕꯨꯡꯉꯣ ꯊꯦꯝꯕꯨꯡ, ꯏꯆꯥꯗꯤ ꯃꯥꯡꯂꯤꯗꯀꯣ, ꯏꯆꯥꯗꯤ ꯃꯥꯡꯂꯤ꯫ ꯏꯃꯥꯗꯤ ꯌꯥꯝꯅ ꯋꯥꯔꯤꯗꯣ ꯏꯃꯥꯒꯤ ꯏꯕꯨꯡꯉꯣ꯫ ꯏꯃꯥꯕꯨ ꯀꯔꯝ ꯄꯥꯎꯗꯝꯂꯁꯤꯒꯦ? ꯏꯃꯥꯗꯤ ꯌꯥꯝꯅ ꯋꯥꯔꯦ꯫" "ꯏꯃꯥꯗ ꯀꯅꯥꯅ ꯀꯔꯤ ꯍꯥꯏꯅꯣ? ꯅꯁꯥ ꯊꯤꯛ ꯇꯧꯒꯦꯅꯦ꯫ ꯑꯄꯥꯕꯗꯤ ꯏꯃꯥ?" "ꯏꯃꯥꯒꯤ ꯏꯕꯨꯡꯉꯣ, ꯅꯄꯥꯗꯤ ꯈꯨꯅꯤꯡ ꯂꯩꯅ ꯀꯥꯡ, ꯈꯨꯕꯥꯛ ꯂꯩꯈꯟ ꯊꯥꯅ ꯌꯦꯡꯕꯗ ꯅꯃꯥ ꯑꯩꯅ ꯎꯕ ꯐꯪꯗ꯭ꯔꯦ꯫ ꯏꯃꯥꯒꯤ ꯏꯕꯨꯡꯉꯣ, ꯅꯃꯥ ꯌꯥꯝꯅ ꯋꯥꯔꯦ꯫ ꯏꯁꯤꯡ ꯈꯤꯇ ꯊꯛꯀꯦꯕ ꯏꯃꯥꯒꯤ ꯏꯕꯨꯡꯉꯣ꯫" ꯊꯦꯝꯕꯨꯡ ꯍꯨꯠ ꯂꯥꯎꯅ ꯂꯩꯁꯤꯜꯂꯒ, "ꯂꯩꯔꯝꯃꯨꯀꯣ ꯏꯃꯥ, ꯑꯩ ꯏꯁꯤꯡ ꯄꯨꯊꯣꯔꯛꯀꯦ꯫" ꯆꯥꯛꯈꯨꯝꯗ ꯆꯦꯟꯁꯤꯟꯈꯤ꯫ ꯏꯁꯤꯡ ꯍꯥꯞꯄ ꯄꯥꯇ꯭ꯔꯁꯤꯡꯗꯨ ꯌꯦꯡꯉꯤ, ꯀꯣꯛꯐꯥꯏ ꯆꯨꯖꯥ ꯀꯥꯔꯒ ꯂꯩꯔꯝꯃꯤ꯫ ꯑꯗꯨꯕꯨ ꯃꯈꯣꯏꯅ ꯍꯦꯛ ꯍꯦꯛ ꯊꯛꯄ ꯄꯨꯟ ꯏꯁꯤꯡ ꯄꯤꯛ ꯊꯟꯅ ꯍꯥꯞꯂꯒ ꯊꯝꯕ ꯃꯗꯨꯗ ꯏꯁꯤꯡ ꯌꯥꯎꯔꯝꯃꯤ꯫ ꯏꯁꯪ ꯀꯥꯔꯕ ꯈꯨꯖꯥꯏꯗꯨꯗ ꯀꯜꯂꯦ ꯍꯥꯏꯔꯒ ꯄꯨꯊꯣꯔꯛꯏ꯫ ꯑꯗꯨꯒ ꯃꯃꯥꯗ ꯏꯁꯤꯡꯗꯣ ꯄꯤ꯫ "ꯏꯃꯥꯒꯤ ꯏꯕꯨꯡꯉꯣ, ꯏꯁꯤꯡꯗꯣ ꯗꯥꯔꯤꯁꯤꯗ ꯊꯝꯃꯣ, ꯏꯃꯥꯗ ꯄꯤꯔꯛꯀꯅꯨ꯫" ꯃꯃꯥꯅ ꯏꯁꯤꯡꯗꯣ ꯂꯧꯁꯤꯜꯂꯒ ꯀꯨꯔꯨ ꯀꯨꯔꯨ ꯍꯥꯏꯗꯅ ꯊꯛꯄꯒ ꯖꯣꯔꯣ ꯖꯣꯔꯣ ꯃꯕꯨꯛꯇꯨꯗꯒꯤ ꯏꯁꯤꯡ ꯑꯗꯨ ꯍꯣꯔꯒ ꯂꯣꯏꯅꯃꯛ ꯃꯈꯥꯗ ꯑꯣꯔꯣ ꯑꯣꯔꯣ ꯆꯦꯟꯊꯈ꯭ꯔꯦ꯫ ꯊꯦꯝꯕꯨꯡ "ꯏꯃꯥ" ꯍꯥꯏꯗꯅ ꯂꯥꯎꯔꯒ ꯃꯍꯥꯛ ꯉꯛꯅ ꯃꯃꯥꯗ ꯌꯦꯡꯂꯒ ꯂꯩꯔꯤ꯫ ꯃꯃꯥ ꯇꯃꯨꯕꯤꯒꯤ ꯃꯕꯨꯛꯇꯣ ꯏꯁꯦ ꯁꯦꯒꯥꯏꯔꯤ꯫ ꯃꯌꯥꯗꯒꯤꯁꯨ ꯏꯈꯦꯡ ꯊꯣꯛꯂꯛꯂꯤ ꯇꯃꯨ꯫ "ꯏꯃꯥꯒꯤ ꯏꯕꯨꯡꯉꯣ, ꯑꯀꯣꯏꯕꯁꯤ ꯌꯦꯡꯉꯨ, ꯅꯍꯥꯛ ꯄꯪꯒꯅꯨ, ꯅꯍꯥꯛ ꯋꯥꯈꯜ ꯂꯧꯁꯤꯡ ꯂꯩꯌꯨ, ꯏꯃꯥꯒꯤ ꯏꯕꯨꯡꯉꯣ, ꯏꯃꯥꯒꯤ ꯏꯕꯨꯡꯉꯣ" ꯍꯥꯏꯗꯅ ꯇꯃꯨꯕꯤꯗꯨ ꯂꯥꯎꯔꯒ ꯃꯃꯤꯠ ꯑꯅꯤꯃꯛꯇꯣ ꯐꯟ ꯆꯣꯡꯊꯣꯛꯂꯒ ꯊꯔꯥꯛ ꯊꯔꯥꯛ ꯌꯥꯜꯂꯒ ꯂꯩ꯫ ꯊꯦꯝꯕꯨꯡꯁꯨ "ꯏꯃꯥ" ꯍꯥꯏꯗꯅ ꯂꯥꯎꯔꯒ ꯃꯍꯥꯛ ꯍꯨꯛ ꯂꯥꯎꯅ ꯍꯧꯒꯠꯂꯛꯏ꯫ ꯍꯦꯛ ꯍꯧꯒꯠꯂꯛꯄꯒ ꯃꯉꯣꯟꯗ ꯃꯦꯂꯩ ꯃꯨꯟꯅ ꯌꯦꯡꯂꯒ ꯂꯩꯔꯝꯃꯤ꯫ ꯃꯅꯥꯛꯇ ꯐꯝꯂꯤ ꯍꯥꯏꯔꯒ ꯃꯦꯂꯩ ꯑꯃꯨꯛ ꯃꯉꯣꯟꯗ ꯃꯨꯟꯅ ꯌꯦꯡꯂꯝꯕꯗꯨꯗ ꯃꯪꯂꯒ ꯅꯨꯡꯉꯥꯏꯇꯅ ꯃꯪꯕꯒ ꯈꯪꯄ꯭ꯔꯦꯛ ꯑꯃꯨꯛ ꯈꯪꯂꯦ ꯊꯦꯝꯕꯨꯡ꯫ ꯃꯦꯂꯩꯅ, "ꯀꯩꯗꯧꯔꯒꯦ ꯅꯤꯄꯥ? ꯅꯪꯕꯨ ꯀꯔꯤꯅꯣ ꯏꯃꯥ ꯍꯥꯏꯗꯅ ꯀꯟꯅ ꯂꯥꯎꯔꯤꯕꯗꯨꯕꯣ?" "ꯃꯦꯂꯩ, ꯑꯩꯒꯤ ꯃꯪꯗ ꯏꯃꯥ ꯂꯥꯛꯂꯝꯃꯤ, ꯏꯃꯥ ꯎꯔꯝꯃꯤ꯫" "ꯑꯁ, ꯅꯨꯡꯊꯤꯜ ꯉꯥꯏꯍꯥꯛ ꯎꯏꯔꯒ ꯄꯣꯊꯥꯕꯁꯤꯗ ꯐꯥꯎꯕ ꯅꯃꯥꯗꯨ ꯎꯔꯕꯅꯤꯅꯦꯀꯣ꯫ ꯅꯃꯥꯗꯨ ꯀꯌꯥꯝ ꯌꯥꯝ ꯅꯨꯡꯁꯤꯔꯒꯦ ꯅꯪꯕꯣ?" "ꯃꯦꯂꯩ, ꯏꯃꯥꯗꯣ ꯌꯥꯝꯅ ꯑꯋꯥꯕ ꯁꯛꯐꯝꯗ ꯎꯔꯝꯃꯤ꯫ ꯑꯩ ꯏꯃꯥꯕꯨ ꯊꯤꯕ ꯆꯠꯀꯅꯤ꯫" ꯑꯩ ꯏꯃꯥꯕꯨ ꯁꯣꯏꯗꯅ ꯊꯤꯒꯅꯤ꯫ ꯏꯃꯥ ꯀꯔꯥꯏꯋꯥꯏꯗ ꯂꯩꯌꯦ ꯍꯥꯏꯕꯗꯣ ꯑꯩ ꯁꯣꯏꯗꯅ ꯍꯪꯒꯅꯤ, ꯃꯦꯂꯩ꯫" ꯇꯧꯖ ꯁꯥꯔꯤꯁꯤ ꯌꯦꯡꯉꯨ, ꯃꯃꯥꯏ ꯍꯨꯠ ꯂꯩꯊꯣꯛꯈ꯭ꯔꯦ꯫ ꯑꯗꯨꯒꯤ ꯃꯦꯂꯩꯅ ꯀꯗꯥꯏꯗꯅꯣ ꯈꯪꯗꯦ, ꯎꯍꯩ ꯐꯖꯔꯕ ꯊꯩꯕꯣꯡ ꯑꯃꯨꯟꯕ ꯑꯃ ꯄꯨꯊꯣꯔꯛꯂꯦ ꯍꯥꯏꯔꯒ ꯊꯩꯕꯣꯡꯗꯨꯕꯨ ꯈꯣꯛꯄ ꯍꯧꯔꯛꯏ꯫ ꯊꯩꯕꯣꯡꯗꯨ ꯁꯦꯒꯥꯏꯔꯛꯄꯒꯤ, ꯈꯣꯛꯂꯛꯄꯒꯤ ꯃꯅꯝꯗꯨꯅ ꯍꯦꯝꯕꯨꯡ ꯃꯃꯥꯒꯤ ꯋꯥꯈꯜꯒ ꯄꯨꯡꯀꯥꯎ ꯀꯥꯎꯈ꯭ꯔꯦ꯫ ꯊꯩꯕꯣꯡꯗꯨꯒꯤ ꯃꯅꯝꯗꯨꯅ ꯃꯍꯥꯛ ꯁꯨꯝꯍꯠꯈ꯭ꯔꯦꯗꯣ꯫ ꯊꯩꯕꯣꯡ ꯑꯗꯨ ꯄꯨꯊꯣꯔꯛꯂꯦ ꯍꯥꯏꯔꯒ ꯃꯦꯂꯩꯅ ꯊꯦꯝꯕꯨꯡꯗ ꯇꯪꯈꯥꯏꯗꯨꯃ ꯐꯥꯛꯇꯣꯛꯂꯒ ꯄꯤꯖꯔꯤ꯫ ꯊꯦꯝꯕꯨꯡꯁꯨ ꯄꯨꯝꯅꯃꯛ ꯀꯥꯎꯊꯣꯛꯂꯒ ꯊꯩꯕꯣꯡ ꯑꯗꯨꯕꯨ ꯑꯉꯥꯎꯕ ꯃꯊꯤꯕꯣꯡ ꯌꯥꯝꯅ ꯂꯥꯎꯕ ꯃꯤ ꯑꯃꯒꯨꯝꯅ ꯃꯈꯨꯠ ꯑꯗꯨꯅ ꯂꯥꯝ ꯂꯥꯝꯗꯨꯅ ꯆꯥꯔꯛꯏ꯫ ꯁꯨꯝꯅ ꯇꯧꯔꯛꯄ ꯃꯇꯝ ꯑꯁꯤꯗ ꯃꯦꯂꯩ ꯑꯃꯨꯛꯇ ꯇꯥꯗ꯭ꯔꯤꯕ ꯃꯃꯤ ꯑꯃ ꯇꯥꯅ ꯊꯦꯝꯕꯨꯡꯕꯨ ꯆꯥꯗꯣꯏꯈꯩ ꯃꯨꯟꯅ ꯌꯦꯡꯂꯤ꯫ ꯅꯥꯀꯜ ꯑꯃꯔꯣꯝꯗꯅ ꯅꯨꯡꯊꯤꯜꯒꯤ ꯃꯇꯝ ꯌꯧꯁꯤꯜꯂꯛꯄꯗ ꯃꯃꯤꯠ ꯀꯛꯂꯥ ꯃꯍꯥꯛꯄꯨ ꯄꯥꯡꯂꯛꯂꯤꯗꯣ ꯀꯅꯥꯕꯨ? ꯇꯣꯅꯧ ꯑꯗꯨ꯫ ꯃꯍꯥꯛꯅ ꯃꯃꯤꯠ ꯄꯥꯡꯂꯛꯄꯒ ꯂꯝꯌꯥꯏꯗ ꯃꯍꯥꯛ ꯍꯤꯞꯄꯒ ꯂꯩꯔꯝꯃꯤ꯫ ꯑꯗꯨꯒ ꯃꯥꯡꯒꯣꯜ ꯑꯗꯨꯗꯅ ꯑꯍꯜꯒꯤ ꯃꯇꯝ ꯑꯣꯏꯔꯕꯤ ꯂꯩꯄꯥꯛꯂꯩꯒ ꯅꯤꯄꯥ ꯅꯍꯥ ꯈꯔꯒ ꯋꯥꯔꯤ ꯁꯥꯟꯅꯔꯝꯃꯤ꯫ ꯇꯣꯅꯧꯅ, "ꯀꯗꯥꯏꯗꯅꯣ? ꯑꯩꯅ ꯂꯩꯔꯤꯕ ꯀꯗꯥꯏꯗꯅꯣ?" ꯈꯣꯟꯖꯦꯜ ꯑꯗꯨ ꯇꯥꯔꯛꯄꯒ ꯅꯤꯄꯥ ꯅꯍꯥ ꯈꯔꯗꯨ ꯌꯥꯝꯅ ꯄꯥꯈꯠꯅ ꯊꯣꯡꯒꯥꯜ ꯑꯗꯨꯗ ꯒꯝ ꯒꯝ ꯊꯣꯛꯈ꯭ꯔꯦ꯫ ꯂꯩꯄꯥꯛꯂꯩꯁꯨ ꯅꯤꯡꯉꯝꯗꯅ ꯊꯣꯛꯈ꯭ꯔꯤꯕ ꯅꯤꯄꯥꯁꯤꯡ ꯑꯗꯨꯗ ꯌꯦꯡꯅ ꯏꯃꯨꯡꯗ ꯆꯪꯉꯛꯏ꯫ "ꯏꯕꯨꯡꯉꯣ ꯇꯣꯅꯧ, ꯋꯥꯈꯜ ꯂꯥꯛꯂꯕ꯭ꯔꯥ ꯅꯪꯕꯣ?" "ꯏꯆꯦ, ꯑꯩꯅ ꯂꯩꯔꯤꯕꯁꯤꯕꯨ?" "ꯍꯣ, ꯑꯩꯒꯤ ꯌꯨꯝꯗꯅꯤ, ꯑꯩꯒꯤ ꯌꯨꯝꯗꯅꯤ, ꯀꯔꯤꯁꯨ ꯄꯥꯈꯠꯀꯅꯨ꯫" "ꯏꯆꯦ, ꯑꯩ ꯀꯩꯗꯧꯈ꯭ꯔꯕꯒꯦ? ꯑꯩꯅ ꯃꯇꯧ ꯀꯔꯝꯅ ꯁꯤꯗ ꯂꯩꯔꯝꯂꯤꯕꯅꯣ, ꯏꯆꯦ?" "ꯏꯕꯨꯡꯉꯣ ꯇꯣꯅꯧ, ꯏꯅꯥꯎꯗꯤ ꯋꯥꯈꯜ ꯃꯥꯡꯗꯅ ꯉꯔꯥꯡ ꯂꯥꯛꯅꯈ꯭ꯔꯦꯗꯅ꯫" "ꯏꯆꯦ, ꯑꯩ ꯀꯩꯗꯧꯈ꯭ꯔꯕꯒꯦ? ꯑꯩ ꯀꯩꯗꯧꯈ꯭ꯔꯕꯒꯦ?" ꯉꯔꯥꯡ ꯊꯣꯛꯈꯤꯕꯁꯤꯡ ꯑꯗꯣ ꯂꯣꯏꯅꯃꯛ ꯇꯝꯃꯤ꯫ ꯑꯁꯨꯛꯀꯤ ꯃꯇꯤꯛ ꯌꯥꯝꯅ ꯋꯥꯅ ꯇꯣꯅꯧꯁꯤꯕꯨ ꯂꯥꯛꯅꯈꯤ꯫ ꯃꯈꯣꯏ ꯈꯨꯜ ꯑꯁꯤꯗ ꯂꯩꯕ ꯑꯃꯥꯏꯕ ꯈꯔ ꯈꯔ ꯆꯠꯆꯕ ꯅꯤꯄꯥ ꯅꯍꯥ ꯑꯍꯨꯝ ꯂꯥꯛꯂꯦ ꯍꯥꯏꯔꯒ ꯀꯌꯥꯗ ꯋꯥꯅ ꯇꯣꯅꯧꯒꯤ ꯃꯁꯥꯗ ꯌꯨꯔꯒ ꯂꯩꯔꯝꯕ ꯁꯥ ꯃꯇꯤꯡꯒꯪꯗꯨ ꯂꯧꯊꯣꯛꯈꯤ꯫ ꯃꯗꯨ ꯂꯧꯊꯣꯛꯈꯤꯕꯒ ꯇꯣꯅꯧ ꯍꯧꯖꯤꯛꯇꯗ ꯋꯥꯈꯜ ꯂꯥꯛꯈꯤꯕꯅꯤ꯫ ꯑꯗꯨꯕꯨ ꯃꯍꯥꯛꯅ ꯋꯥꯈꯜ ꯂꯥꯛꯂꯦ ꯈꯣꯟꯖꯦꯜ ꯇꯥꯔꯛꯄꯗ ꯑꯀꯤꯕ ꯑꯃꯒ ꯂꯣꯏꯅꯅ ꯃꯥꯏꯕ ꯈꯔ ꯈꯔ ꯆꯠꯆꯕ, ꯌꯥꯝꯅ ꯀꯟꯅ ꯍꯩꯕꯗꯤ ꯅꯠꯇ꯭ꯔꯤꯕ ꯅꯤꯄꯥ ꯅꯍꯥ ꯑꯍꯨꯝ ꯑꯗꯨ ꯊꯨꯅ ꯆꯠꯈ꯭ꯔꯤꯕꯅꯤ꯫ ꯃꯗꯨ ꯇꯥꯕꯗ ꯇꯣꯅꯧ ꯃꯍꯥꯛ ꯂꯩꯕ ꯌꯥꯗ꯭ꯔꯦ, ꯐꯨꯛ ꯍꯧꯒꯠꯂꯤ꯫ ꯈꯨꯗꯛꯇ ꯈ꯭ꯋꯥꯡꯆꯦꯠ ꯁꯤꯁꯟꯈꯤ꯫ ꯑꯗꯨꯒ, "ꯏꯇꯩꯃ, ꯑꯩ ꯌꯨꯝ ꯑꯁꯤꯗ ꯀꯨꯏꯊꯅ ꯂꯩꯕ ꯌꯥꯗ꯭ꯔꯦ꯫ ꯃꯐꯝ ꯑꯁꯤꯗ ꯑꯩꯒꯤ ꯌꯨꯝꯗ ꯂꯩꯍꯧꯔꯤꯕ ꯏꯆꯥ ꯅꯤꯄꯥ ꯑꯄꯪꯕꯗꯣ ꯀꯜꯂꯨꯗꯕ ꯌꯥꯗꯦ꯫ ꯑꯩ ꯌꯨꯝ ꯇꯝꯅ ꯆꯠꯂꯒꯦ, ꯏꯇꯩꯃ꯫" ꯂꯩꯄꯥꯛꯂꯩꯅ, "ꯏꯕꯨꯡꯉꯣ ꯇꯣꯅꯧ, ꯑꯃꯨꯛꯇ ꯉꯥꯏꯈꯣ, ꯑꯃꯨꯛꯇ ꯉꯥꯏꯈꯣ꯫ ꯅꯪꯅ ꯁꯥꯟꯇ ꯂꯦꯝꯕꯤꯕꯨ ꯉꯥꯛ ꯂꯥꯛꯅꯕ ꯃꯥꯌꯣꯛꯅꯕ ꯉꯝꯂꯔꯣꯏ꯫ ꯅꯪꯒꯤ ꯅꯆꯥꯅꯤꯄꯥꯁꯨ ꯀꯟꯕ ꯉꯝꯒꯅꯤ ꯊꯥꯖꯗꯦ꯫ ꯃꯍꯥꯛꯅ ꯂꯩꯗꯅ ꯑꯗꯨꯃꯛ ꯂꯩꯈ꯭ꯔꯒꯅꯤ꯫ ꯃꯃꯩꯊꯪꯗ ꯁꯣꯏꯗꯅ ꯆꯥꯈꯤꯒꯗꯧꯔꯤꯕꯅꯤ꯫ ꯑꯗꯨꯒ ꯅꯈꯣꯏꯒꯤ ꯈꯨꯜꯒꯤ ꯈꯨꯟꯃꯤꯁꯤꯡꯁꯨ ꯃꯍꯥꯛꯅ ꯂꯣꯏꯅꯃꯛ ꯁꯨꯝꯈ꯭ꯔꯒꯅꯤ꯫ ꯅꯪꯅ ꯆꯪꯂꯨꯕ ꯆꯠꯂꯨꯕ ꯊꯣꯛꯂꯕꯗꯤ ꯅꯪꯕꯨꯁꯨ ꯊꯣꯛꯂꯛꯄ ꯉꯝꯗꯅ ꯑꯗꯨꯃꯛ ꯃꯍꯥꯛꯀꯤ ꯃꯈꯨꯕꯥꯛꯇ ꯇꯥꯈ꯭ꯔꯒꯅꯤ, ꯏꯕꯨꯡꯉꯣ ꯇꯣꯅꯧ꯫ ꯄꯨꯝꯅꯃꯛ ꯑꯁꯤ ꯅꯇꯩꯃ ꯑꯩꯅ ꯈꯪꯕ ꯀꯌꯥ ꯂꯩꯕꯗꯒꯤ ꯍꯥꯏꯕꯅꯤ꯫ ꯅꯪꯕꯨ ꯆꯠꯈ꯭ꯔꯒꯅꯨ, ꯏꯕꯨꯡꯉꯣ ꯇꯣꯅꯧ꯫ ꯈꯨꯜ ꯑꯁꯤꯗ ꯂꯩꯔꯣ꯫ ꯅꯆꯥꯒꯤ ꯈꯜꯂꯨꯔꯒꯅꯨ꯫ ꯅꯆꯥ ꯃꯍꯥꯛ ꯅꯍꯥꯛꯅ ꯀꯟꯕ ꯉꯝꯂꯔꯣꯏ, ꯏꯕꯨꯡꯉꯣ ꯇꯣꯅꯧ꯫ ꯁꯥꯟꯊꯂꯦꯟꯕꯤꯁꯦ ꯀꯌꯥꯒꯤ ꯃꯇꯤꯛ ꯃꯌꯥꯏ ꯆꯥꯎꯕꯒꯦ ꯍꯥꯏꯕꯗꯣ ꯅꯪꯅ ꯈꯪꯗ꯭ꯔꯤ, ꯏꯕꯨꯡꯉꯣ ꯇꯣꯅꯧ꯫" "ꯏꯇꯩꯃ, ꯑꯩꯒꯤ ꯊꯋꯥꯏ ꯊꯥꯔꯕꯁꯨ ꯏꯆꯥꯗꯨꯒꯤ ꯊꯋꯥꯏꯗꯤ ꯑꯩ ꯀꯟꯗꯕ ꯌꯥꯗꯦ꯫ ꯏꯕꯨꯡꯉꯣ ꯇꯣꯅꯧ, ꯅꯪꯕꯨ ꯆꯠꯈꯤꯅꯨꯅꯦ ꯏꯕꯨꯡꯉꯣ꯫ ꯁꯥꯟꯊꯂꯦꯟꯕꯤꯅ ꯁꯨꯝꯈꯤꯕ ꯅꯆꯥ ꯅꯤꯄꯥꯅ ꯑꯍꯥꯟꯕ ꯅꯠꯇꯦ꯫ ꯃꯃꯥꯡꯒꯤ ꯃꯇꯝꯗ ꯅꯤꯄꯥ ꯀꯌꯥ ꯁꯨꯝꯗꯅ ꯂꯩꯕ ꯌꯥꯕ ꯂꯩꯔꯒ ꯃꯍꯥꯛꯅ ꯃꯃꯩꯊꯪꯗ ꯍꯥꯠꯈꯤꯕ, ꯊꯋꯥꯏ ꯂꯧꯈꯤꯕ ꯉꯥꯛꯇꯅꯤ꯫ ꯅꯍꯥꯛ ꯆꯠꯈ꯭ꯔꯒꯅꯨ ꯏꯕꯨꯡꯉꯣ ꯇꯣꯅꯧ꯫ ꯅꯉꯣꯟꯗ ꯍꯥꯏꯗꯣꯛꯄ ꯌꯥꯗꯕ, ꯂꯤꯊꯣꯛ ꯐꯗ꯭ꯔꯕ ꯋꯥꯔꯤ ꯀꯌꯥ ꯑꯩꯅ ꯈꯪꯕꯗꯒꯤ ꯅꯉꯣꯟꯗ ꯍꯥꯏꯕꯅꯤ꯫ ꯅꯪꯕꯨ ꯆꯠꯈ꯭ꯔꯒꯅꯨꯅꯦ ꯏꯕꯨꯡꯉꯣ ꯇꯣꯅꯧ꯫" ꯑꯗꯨꯕꯨ ꯇꯣꯅꯧ ꯐꯅ ꯀꯟꯅ ꯂꯩꯄꯥꯛꯂꯩꯅ ꯈꯥꯝꯂꯕꯁꯨ ꯌꯥꯗꯦ꯫ ꯄꯣꯌꯣꯝ ꯊꯥꯌꯣꯝ ꯇꯧꯔꯒ ꯊꯣꯛꯂꯛꯏ꯫ ꯑꯗꯨꯕꯨ ꯂꯩꯄꯥꯛꯂꯩꯅ ꯈꯥꯝꯕ ꯌꯥꯔꯣꯏ ꯈꯪꯕꯗꯒꯤ ꯇꯣꯅꯧꯕꯨ ꯊꯣꯡꯒꯥꯜ ꯑꯗꯨꯝ ꯊꯣꯛꯈ꯭ꯔꯤꯕꯗꯨꯕꯨ ꯌꯦꯡꯅ, "ꯏꯕꯨꯡꯉꯣ ꯇꯣꯅꯧ, ꯉꯥꯏꯈꯣ꯫ ꯆꯠꯀꯦ ꯍꯥꯏꯔꯕꯗꯤ ꯅꯍꯥꯛ ꯑꯩꯒꯤ ꯁꯒꯣꯜ ꯁꯪꯗ ꯄꯨꯜꯂꯤꯕ ꯁꯒꯣꯜ ꯑꯃ ꯄꯨꯈꯣ꯫ ꯁꯒꯣꯜ ꯊꯛꯇ ꯇꯣꯡꯂꯦ ꯍꯥꯏꯔꯒ ꯈꯣꯡꯂꯦꯡꯉꯣ ꯏꯕꯨꯡꯉꯣ, ꯃꯗꯨꯅ ꯈꯔ ꯁꯥꯐꯒꯅꯤ꯫" ꯃꯃꯥꯏ ꯂꯩꯁꯤꯜꯂꯔꯒ ꯇꯣꯅꯧ ꯍꯟꯖꯤꯜꯂꯛꯂꯦ ꯍꯥꯏꯔꯒ ꯃꯍꯥꯛꯅ ꯉꯔꯥꯡ ꯂꯥꯛꯄꯗ ꯐꯥꯎ ꯎꯗꯕ ꯁꯒꯣꯜ ꯁꯪꯗꯨꯗꯒꯤ ꯃꯍꯥꯛꯅ ꯄꯥꯝꯖꯕ ꯁꯒꯣꯜ ꯑꯃ ꯈꯜꯂꯦ ꯍꯥꯏꯔꯒ ꯇꯣꯅꯧ ꯃꯈꯣꯏꯒꯤ ꯈꯨꯜꯒꯤ ꯃꯥꯏꯀꯩ ꯇꯝꯅ ꯆꯠꯈ꯭ꯔꯦ꯫ ꯑꯗꯨꯕꯨ ꯂꯩꯄꯥꯛꯂꯩ ꯅꯤꯡꯉꯝꯗꯕ ꯑꯃꯒ ꯂꯣꯏꯅꯅ ꯇꯣꯅꯧꯅ ꯆꯠꯈ꯭ꯔꯤꯕꯗꯨꯕꯨ ꯌꯦꯡꯉꯒ ꯂꯩꯍꯧꯔꯤ꯫ ꯃꯄꯨꯔꯣꯏꯕ ꯑꯃꯗꯤ ꯃꯆꯥꯁꯨ ꯇꯣꯅꯧꯍꯣꯏꯒꯤ ꯈꯨꯜꯗꯨꯗ ꯁꯨꯡꯁꯣꯏ ꯁꯣꯏꯗꯅ ꯁꯥꯟꯊꯂꯦꯝꯕꯤꯅ ꯍꯥꯠꯂꯝꯂꯒꯅꯤ ꯍꯥꯏꯕꯗꯨ ꯃꯍꯥꯛꯅ ꯈꯪꯏ꯫ ꯇꯣꯅꯧ ꯅꯤꯡꯁꯥ ꯁꯔꯃꯄꯤ ꯍꯣꯅ ꯁꯒꯣꯜ ꯑꯗꯨ ꯊꯧꯅ ꯊꯧꯅ ꯆꯠꯈ꯭ꯔꯤꯕꯗꯨ ꯈꯨꯜ ꯑꯗꯨꯗ ꯂꯩꯔꯤꯕ ꯃꯤꯁꯤꯡ ꯑꯗꯨꯅ ꯀꯤꯔꯨꯛ ꯀꯤꯔꯨꯛ ꯌꯦꯡꯉꯒ ꯂꯩꯍꯧꯏ꯫ ꯅꯥꯀꯜ ꯑꯃꯔꯣꯝꯗꯅ ꯀꯝꯗꯧꯔꯤ ꯁꯥꯟꯊꯂꯦꯝꯕꯤ? ꯅꯨꯡꯊꯤꯜꯒꯤ ꯃꯇꯝ ꯑꯁꯤꯗ ꯃꯄꯨꯔꯣꯏꯕꯅ ꯃꯥꯡ ꯊꯥꯔꯦ ꯍꯥꯏꯔꯒ ꯃꯍꯥꯛꯅ ꯇꯨꯡ ꯊꯪꯂꯒ ꯏꯪꯈꯣꯜ ꯑꯗꯨꯗꯒꯤ ꯊꯣꯛꯂꯛꯂꯤꯗꯨ꯫ ꯊꯦꯝꯕꯨꯡꯁꯤ ꯇꯨꯡꯁꯨ ꯃꯥꯡꯁꯨ ꯏꯊꯠ ꯊꯠꯄꯒꯨꯝ ꯇꯧꯏ꯫ ꯀꯔꯤ ꯇꯧꯒꯗꯕꯅꯣꯗꯨ ꯃꯍꯥꯛ ꯈꯪꯗꯦ꯫ ꯁꯥꯟꯊꯂꯦꯝꯕꯤꯒꯤ ꯃꯐꯝꯗ ꯀꯔꯤ ꯍꯥꯏꯒꯗꯕꯅꯣ, ꯀꯔꯝꯅ ꯅꯥꯟꯊꯣꯛꯇꯨꯅ ꯆꯠꯀꯗꯕꯅꯣ ꯍꯥꯏꯁꯨ ꯉꯥꯏꯍꯥꯛ ꯉꯝꯂꯝꯗꯦ꯫ ꯄꯪꯅꯁꯨ ꯄꯪꯕꯅꯤ, ꯑꯗꯨꯒꯤꯁꯨ ꯃꯊꯛꯇ ꯃꯔꯤꯜꯁꯨ ꯌꯥꯝꯅ ꯇꯟꯕ ꯃꯤꯁꯛ ꯑꯃ ꯑꯣꯏꯕꯅꯤ꯫ ꯃꯈꯣꯏ ꯏꯪꯈꯣꯜ ꯑꯗꯨꯗꯒꯤ ꯍꯦꯛ ꯊꯣꯛꯂꯛꯄꯒ ꯂꯝꯕꯤꯗ ꯃꯪꯒꯤꯖꯥꯎꯗꯨ ꯊꯦꯡꯅꯩ꯫ ꯊꯦꯝꯕꯨꯡꯒꯤ ꯅꯨꯄꯤ ꯃꯦꯂꯩꯗ ꯃꯨꯅ ꯀꯤꯔꯨꯞ ꯌꯦꯡꯂꯤ꯫ ꯊꯦꯝꯕꯨꯡꯅ, "ꯃꯥꯃ, ꯀꯔꯥꯏ ꯆꯠꯄꯤꯔꯨꯕꯅꯣ ꯃꯥꯃ?" ꯃꯪꯒꯤꯖꯥꯎ ꯂꯠꯂꯤ ꯂꯠꯂꯤ ꯃꯦꯂꯩꯗ ꯑꯃꯨꯛ ꯌꯦꯡ, ꯊꯦꯝꯕꯨꯡꯗ ꯑꯃꯨꯛ ꯌꯦꯡ ꯇꯧꯔꯒ, "ꯏꯕꯨꯡꯉꯣ, ꯑꯩ ꯑꯁꯣꯝꯗ ꯆꯠꯂꯨꯒꯦ ꯇꯧꯕꯅꯤꯅꯦ꯫ ꯅꯈꯣꯏꯕꯨ ꯁꯤꯗ ꯂꯥꯛꯂꯝꯂꯤꯕ꯭ꯔꯥ?" "ꯑꯧ ꯃꯥꯃ," ꯍꯥꯏꯕꯒ ꯅꯪꯗꯦ, ꯄ꯭ꯔꯞ ꯄ꯭ꯔꯞ ꯆꯠꯈ꯭ꯔꯦ ꯃꯪꯒꯤꯖꯥꯎꯗꯨ꯫ ꯊꯦꯝꯕꯨꯡꯅ, "ꯃꯥꯃ, ꯃꯥꯃ, ꯑꯩꯕꯨ ꯉꯔꯥꯡ ꯌꯨꯝꯗ ꯊꯤꯟꯕꯤꯔꯝꯕꯒꯤꯗꯃꯛ ꯃꯥꯃꯕꯨ ꯊꯥꯒꯠꯆꯔꯤ꯫" ꯃꯪꯒꯤꯖꯥꯎ ꯑꯗꯨ ꯑꯉꯛꯄ ꯃꯥꯏꯊꯣꯡ ꯑꯃ ꯇꯧꯅ ꯃꯈꯣꯏꯗ ꯌꯦꯡꯂꯝꯂꯒ ꯀꯩꯁꯨ ꯈꯨꯝꯃꯝꯗꯅ ꯆꯠꯈ꯭ꯔꯦ꯫ "ꯀꯔꯤꯅꯣ ꯃꯥ ꯉꯥꯡꯉꯤꯁꯤꯕꯨ?" ꯍꯥꯏꯗꯅ ꯃꯆꯤꯜꯗ ꯁꯣꯟꯈꯤ꯫ ꯊꯦꯝꯕꯨꯡ ꯍꯥꯏꯔꯞꯇꯤ ꯇꯥꯍꯧꯏ꯫ "ꯀꯔꯤꯅꯣꯅꯦ? ꯅꯤꯄꯥ, ꯌꯨꯝ ꯆꯪꯉꯁꯤ ꯂꯥꯛꯑꯣ, ꯌꯨꯝ ꯌꯧꯒꯗꯧꯔꯦ꯫" ꯃꯈꯣꯏ ꯑꯅꯤ ꯇꯨꯡꯗ ꯃꯥꯡꯗ ꯆꯠꯈꯤ꯫ ꯊꯦꯝꯕꯨꯡꯁꯦ ꯌꯨꯝ ꯑꯁꯤꯗ ꯆꯪꯒꯗꯕ ꯃꯍꯥꯛ ꯇꯁꯦꯡꯅ ꯑꯀꯤꯕ ꯑꯃ ꯄꯣꯛꯂꯔꯕꯅꯤ꯫ ꯌꯨꯝ ꯌꯧꯕꯒ ꯃꯦꯂꯩ ꯍꯥꯟꯅ ꯒꯝ ꯒꯝ ꯏꯃꯨꯡꯗ ꯆꯪꯈ꯭ꯔꯦ꯫ ꯊꯦꯝꯕꯨꯡ ꯃꯄꯥꯗ ꯂꯩꯍꯧꯏ꯫ ꯏꯃꯨꯡꯗꯒꯤ, "ꯅꯤꯄꯥ, ꯌꯥꯝꯅ ꯊꯨꯅ ꯆꯪꯉꯛꯑꯣ!" ꯊꯦꯝꯕꯨꯡ ꯄ꯭ꯔꯞ ꯄ꯭ꯔꯞ ꯆꯪꯈ꯭ꯔꯦ꯫ ꯍꯦꯛ ꯆꯪꯈꯤꯕꯒ ꯃꯃꯥꯡ ꯊꯣꯡꯗꯨ ꯒꯝ ꯂꯣꯟꯁꯤꯟꯈꯤ꯫ ꯃꯦꯂꯩꯅ ꯃꯈꯨꯠ ꯈꯨꯗꯥꯡꯗꯨ ꯊꯦꯝꯕꯨꯡꯒꯤ ꯇꯥ ꯄꯥꯏꯔꯒ ꯃꯈꯣꯏꯒꯤ ꯀꯥ ꯁꯣꯝꯗ ꯆꯤꯡꯁꯤꯟꯈ꯭ꯔꯦ꯫ ꯉꯥꯏꯍꯥꯛꯀꯤ ꯃꯇꯨꯡꯗ ꯊꯦꯃꯨꯡ ꯑꯃꯗꯤ ꯃꯦꯂꯩ ꯀꯔꯤꯒꯨꯝꯕ ꯃꯣꯟ ꯃꯤꯅꯣꯛ ꯇꯝꯅ ꯅꯣꯛꯄꯒꯤ ꯃꯈꯣꯜ ꯇꯥꯈꯤ꯫ ꯃꯇꯩ ꯃꯅꯥꯎ ꯑꯃ ꯑꯣꯏꯕꯒꯤ ꯑꯃꯅ ꯑꯃ ꯑꯣꯏꯅꯖꯗꯨꯅ ꯅꯣꯛꯈꯤꯕꯒꯤ ꯃꯈꯣꯜ꯫ ꯃꯇꯝꯗꯤ ꯈꯪꯍꯧꯗꯦ, ꯌꯥꯆꯪꯂꯛꯄꯒꯤ ꯃꯇꯝ ꯑꯣꯏ꯫ ꯊꯦꯃꯨꯡ ꯑꯗꯣ ꯃꯍꯥꯛꯇꯤ ꯇꯨꯝꯊꯔꯨꯔꯕ ꯑꯣꯏꯔꯤ꯫ ꯃꯀꯣꯛꯀ ꯏꯐꯥ ꯐꯥꯃꯈꯩ ꯍꯧꯒꯠꯂꯛꯂꯦ ꯍꯥꯏꯔꯒ ꯃꯦꯂꯩꯕꯨ ꯊꯤꯔꯦ꯫ "ꯃꯦꯂꯩ! ꯃꯦꯂꯩ!" ꯂꯥꯏꯀꯥ ꯆꯪꯉꯤ, ꯁꯨꯃꯥꯡ ꯑꯁꯣꯝꯗ ꯌꯦꯡꯉꯤ꯫ ꯆꯥꯛꯈꯨꯝ ꯑꯁꯣꯝꯗ ꯆꯪꯉꯤ, ꯂꯩꯇꯦ꯫ ꯃꯅꯤꯡ ꯊꯣꯡ ꯑꯗꯣꯝ ꯊꯣꯛꯂꯛꯀꯥꯟꯗ ꯃꯦꯂꯩ ꯋꯥꯔꯛ ꯑꯁꯣꯝꯗ ꯂꯩꯔꯤꯕꯗꯨ ꯎꯔꯦ꯫ "ꯃꯦꯂꯩ!" ꯃꯦꯂꯩ ꯃꯃꯥꯏ ꯐꯠ ꯂꯩꯊꯣꯔꯛꯏ꯫ "ꯅꯤꯄꯥ, ꯅꯪ ꯍꯧꯒꯠꯂꯕ꯭ꯔꯣ? ꯌꯥꯆꯪꯕꯗꯨꯗ ꯅꯪꯗꯤ ꯋꯥꯔꯛꯇ ꯀꯩꯗꯧꯔꯤꯕꯅꯣ? ꯌꯥꯝꯅ ꯊꯨꯅ ꯂꯥꯎꯀꯣ꯫ ꯉꯔꯥꯡꯁꯨ ꯑꯩ ꯑꯀꯤꯕ ꯀꯌꯥꯅꯤ ꯊꯦꯡꯅꯔꯤꯕ꯫ ꯉꯁꯤꯗꯤꯅꯦ, ꯑꯩꯕꯨ ꯑꯃꯨꯛ ꯀꯤꯍꯜꯂꯒꯅꯨꯀꯣ꯫" ꯃꯦꯂꯩ ꯅꯣꯛꯃꯤ ꯅꯣꯛꯃꯤ ꯇꯧꯅ ꯆꯪꯉꯛꯏ꯫ "ꯅꯠꯇꯦ, ꯅꯪꯕꯨ ꯋꯥꯔꯛꯇꯨꯗ ꯀꯩꯗꯧꯔꯤꯕꯅꯣ ꯍꯥꯏꯕꯅꯤꯗ꯫" ꯃꯦꯂꯩꯅ, "ꯅꯤꯄꯥ, ꯅꯪꯕꯨ ꯅꯆꯥ ꯗꯥꯔꯥ ꯄꯥꯝꯗꯕ꯭ꯔꯅꯦ?" ꯊꯦꯝꯕꯨꯡꯅ, "ꯏ, ꯀꯔꯤꯅꯣꯅꯦ? ꯋꯥꯔꯛꯇ ꯂꯩꯔꯝꯂꯤꯕꯗꯨꯒ ꯃꯗꯨꯒ ꯀꯔꯤ ꯃꯔꯤ ꯂꯩꯅꯒꯦ?" "ꯑꯩꯅ ꯍꯪꯂꯤꯕꯁꯤꯗ ꯈꯨꯝꯃꯨ ꯅꯤꯄꯥ, ꯅꯪꯕꯨ ꯅꯆꯥ ꯄꯥꯝꯗꯕ꯭ꯔꯣ?" "ꯄꯥꯝꯃꯤ ꯀꯩꯅꯣ꯫ ꯑꯩꯁꯨ ꯃꯄꯥ ꯑꯣꯏꯕꯒꯗꯣ ꯄꯥꯝꯃꯤꯕꯅꯤ꯫ ꯑꯗꯣ, ꯑꯁꯨꯝꯅ ꯃꯝꯁꯤꯜꯂꯛꯄ ꯃꯇꯝꯗꯅꯦ, ꯃꯅꯤꯡ ꯃꯌꯥꯗ ꯆꯪꯒꯅꯨꯀꯣ꯫ ꯋꯥꯔꯛ ꯋꯥꯄꯜ ꯃꯅꯤꯡ ꯃꯌꯥ ꯍꯥꯏꯕꯁꯤꯗꯗꯤ ꯐꯠꯇꯕ ꯇꯤꯟꯃꯨ ꯂꯩꯃꯨ ꯁꯤꯂꯦ ꯍꯥꯏꯅꯔꯤꯕꯅꯤ꯫ ꯑꯩꯈꯣꯏꯒꯤ ꯃꯥ ꯂꯩꯔꯤꯉꯩꯗ ꯃꯝꯃꯨ ꯃꯝꯁꯤꯜꯂꯛꯂꯕꯗꯤꯅꯦ, ꯃꯅꯤꯡ ꯊꯣꯡꯁꯤ ꯍꯥꯡꯗꯣꯛꯂꯒ ꯀꯅꯥꯁꯨ ꯆꯪꯅꯗꯦ꯫ ꯁꯨꯛꯁꯨ ꯌꯥꯝꯅ ꯁꯨꯛꯄꯅꯦ ꯑꯩꯈꯣꯏ ꯃꯅꯤꯡꯁꯤ꯫ ꯂꯥꯛꯑꯣ, ꯏꯃꯨꯡꯗ ꯆꯪꯉꯁꯤ꯫" ꯃꯦꯂꯩꯒ ꯇꯨꯡꯗ ꯃꯥꯡꯗ ꯆꯪꯉꯛꯏ꯫ ꯃꯈꯣꯏꯒꯤ ꯆꯥꯛꯁꯪꯒꯤ ꯃꯅꯤꯡ ꯊꯣꯡ ꯑꯗꯨꯁꯨ ꯁꯤꯠꯅ ꯊꯦꯝꯕꯨꯡꯅ ꯂꯣꯟꯁꯤꯜꯂꯤ꯫ ꯃꯦꯂꯩꯅ, "ꯅꯤꯄꯥ, ꯍꯟꯗꯛꯇꯤ ꯑꯩ ꯏꯆꯥ ꯆꯥꯔꯔꯣꯏ꯫" "ꯀꯔꯤ ꯍꯥꯏꯕ ꯅꯨꯄꯤ? ꯀꯔꯤ ꯅꯪꯅ ꯍꯥꯏꯔꯤꯕꯗꯨꯕꯣ?" "ꯀꯩꯁꯨ ꯅꯠꯇꯦꯗ, ꯑꯩꯁꯨ ꯏꯆꯥ ꯄꯥꯝꯃꯤ ꯍꯥꯏꯕꯅꯤ꯫" ꯋꯥꯍꯩ ꯀꯌꯥꯁꯤ ꯍꯥꯏꯔꯝꯂꯒ ꯆꯨꯝꯗ꯭ꯔꯤꯡ ꯊꯣꯛꯈ꯭ꯔꯦ ꯃꯦꯂꯩ꯫ ꯊꯦꯝꯕꯨꯡꯁꯨ, "ꯀꯔꯤꯅꯣꯅꯦ ꯅꯨꯄꯤꯁꯤꯅ ꯍꯥꯏꯔꯤꯕꯁꯤꯕꯣ? ꯑꯁ, ꯈꯪꯗ꯭ꯔꯦꯗ꯫" ꯃꯀꯣꯛꯀ ꯒꯣꯔꯣ ꯒꯣꯔꯣ ꯍꯣꯠꯂꯒ ꯃꯍꯥꯛ ꯑꯃꯨꯛ ꯊꯣꯛꯂꯛꯏ꯫ ꯃꯁꯥꯁꯤ ꯑꯅꯝ ꯑꯍꯥ ꯆꯨꯕ, ꯅꯧꯁꯨꯝꯈꯤꯕ ꯍꯥꯏꯔꯦꯗꯅ ꯊꯦꯝꯕꯨꯡ꯫ ꯃꯦꯂꯩꯗꯣ ꯁꯨꯃꯥꯡ ꯃꯌꯥꯏꯗꯨꯗ ꯑꯃꯨꯛ ꯂꯦꯞꯄꯒ ꯂꯩꯔꯝꯃꯤ꯫ ꯃꯈꯨꯠꯇ ꯀꯔꯤꯒꯨꯝꯕ ꯀꯣꯟ ꯑꯃꯈꯛꯁꯨ ꯄꯥꯏꯔꯤ꯫ ꯊꯦꯃꯨꯡꯅ ꯃꯥꯡꯒꯣꯜꯗ ꯂꯦꯞꯂꯒ, "ꯅꯨꯄꯤ ꯅꯪꯕꯨ ꯑꯗꯨꯗ ꯑꯃꯨꯛ ꯆꯨꯝ ꯁꯥꯔꯒ ꯂꯦꯞꯄꯒ ꯂꯩꯔꯤꯕꯗꯨꯕꯨ ꯀꯔꯤꯅꯣ? ꯍꯥ? ꯀꯔꯤꯅꯣ ꯍꯥꯏꯕꯅꯤꯗ?" "ꯌꯥꯆꯪꯂꯛꯄꯒꯤ ꯂꯥꯏ ꯊꯥꯎꯃꯩ ꯊꯥꯟꯕꯒꯤ ꯋꯥꯏ ꯇꯩꯒꯦ ꯇꯧꯅꯤꯗ꯫" "ꯑꯣ, ꯑꯗꯨꯗꯤ ꯇꯩꯔꯣ꯫ ꯑꯩ ꯉꯁꯤꯗꯤꯅꯦ ꯅꯪꯒꯤ ꯅꯅꯥꯛꯇ ꯑꯗꯨꯝ ꯂꯩꯗꯣꯔꯤꯕꯅꯤ꯫ ꯅꯪꯅ ꯑꯩꯉꯣꯟꯗ ꯀꯤꯍꯟ ꯈꯪꯍꯟꯕ ꯎꯍꯟꯕ ꯌꯥꯔꯣꯏꯀꯣ꯫" ꯆꯨꯝꯊ꯭ꯔꯤꯡꯅ ꯃꯦꯂꯩ ꯐꯝꯊꯔꯒ ꯁꯨꯃꯥꯡꯗꯣ ꯋꯥꯏ ꯀꯣꯔꯤ ꯀꯣꯏꯅ ꯇꯩꯔꯤ꯫ ꯃꯈꯨꯠ ꯑꯗꯨꯅꯅꯤ, ꯅꯨꯔꯥꯒ ꯌꯥꯎꯕ ꯅꯠꯇꯦ꯫ ꯑꯗꯨꯒ ꯏꯃꯨꯡꯗ ꯑꯃꯨꯛ ꯒꯝ ꯒꯝ ꯆꯪꯈ꯭ꯔꯦ꯫ ꯂꯥꯏ ꯀꯥ ꯁꯣꯝꯗ ꯆꯪꯈꯤ꯫ ꯊꯦꯃꯨꯡꯗꯤ ꯃꯌꯥꯏ ꯀꯥꯗꯨꯗ ꯂꯦꯞꯄꯒ ꯂꯩꯔꯤ꯫ ꯉꯥꯏꯍꯥꯛꯀꯤ ꯃꯇꯨꯡꯗ ꯀꯝꯕꯤ ꯑꯗꯨꯗ ꯃꯩꯔꯥ ꯈꯔ ꯄꯨꯊꯣꯛꯂꯒ, ꯃꯤꯡꯄ꯭ꯔꯨꯞ ꯈꯔ ꯄꯨꯊꯣꯛꯂꯒ ꯊꯥꯜꯂꯤꯕꯅꯤ ꯍꯥꯏꯗꯨꯅ ꯎꯔꯤ꯫ ꯊꯦꯃꯨꯡꯒꯤ ꯃꯃꯤꯠꯇ ꯎꯕꯒꯤ ꯋꯥꯅꯤ꯫ ꯇꯁꯦꯡꯕꯗꯤ ꯀꯝꯕꯤ ꯑꯗꯨꯗ ꯃꯩꯇꯥꯜ ꯑꯁꯤꯕꯅꯤ ꯍꯥꯞꯂꯒ ꯂꯥꯏ ꯊꯥꯎꯃꯩ ꯊꯥꯜꯂꯤꯕꯗꯨ꯫ ꯃꯗꯨꯒꯤ ꯃꯇꯨꯡꯗ ꯆꯥꯛꯈꯨꯝꯗ ꯑꯃꯨꯛ ꯄ꯭ꯔꯞ ꯄ꯭ꯔꯞ ꯆꯪꯈ꯭ꯔꯦ꯫ ꯃꯄꯨꯔꯣꯏꯕꯁꯤꯕꯨ ꯃꯍꯥꯛꯅ ꯇꯧꯔꯤꯕꯁꯤ ꯀꯔꯤꯅꯣ? ꯆꯥꯛꯈꯨꯝ ꯑꯗꯨꯗ ꯆꯪꯂꯦ ꯍꯥꯏꯔꯒ ꯆꯥꯛ ꯃꯩ ꯊꯥꯒꯠꯂꯤ꯫ ꯊꯦꯃꯨꯡꯁꯨ ꯉꯁꯤꯗꯤ ꯃꯄꯨꯛꯅꯤꯡꯗ ꯂꯣꯠꯂꯤꯕꯗꯨ ꯃꯥꯒꯤ ꯅꯨꯄꯤꯁꯤ ꯀꯩꯅꯣꯝꯅꯤ ꯍꯥꯏꯗꯨꯅ ꯉꯁꯤꯅ ꯍꯦꯟꯅ ꯆꯤꯡꯅꯕꯒꯤ ꯃꯑꯣꯡꯁꯨ ꯎꯔꯝꯃꯤ꯫ ꯃꯁꯤꯃꯛ ꯈꯪꯗꯨꯅꯁꯨ ꯃꯁꯤꯗꯒꯤꯗꯤ ꯃꯍꯥꯛ ꯅꯥꯟꯊꯣꯛꯄꯗꯤ ꯉꯝꯂꯝꯗꯦ꯫ ꯊꯦꯃꯨꯡꯅ, "ꯅꯨꯄꯤ, ꯑꯩ ꯉꯁꯤꯗꯤꯅꯦ ꯏꯅꯦ ꯇꯣꯝꯕꯤ ꯍꯣꯏꯗꯒꯤ ꯉꯥꯔꯧ ꯈꯔ ꯂꯧꯔꯨꯒꯦ꯫ ꯉꯥꯔꯧ ꯌꯥꯝꯅ ꯆꯥꯅꯤꯡꯉꯤ꯫ ꯉꯥ ꯆꯥꯗꯕ ꯀꯨꯏꯔꯦ꯫" "ꯅꯤꯄꯥ, ꯀꯩꯔ ꯌꯦꯟ ꯊꯣꯡꯁꯤꯔꯥ?" "ꯆꯥꯅꯤꯡꯗ꯭ꯔꯦ ꯅꯨꯄꯤ꯫ ꯀꯩꯔ ꯌꯦꯟꯁꯦ ꯊꯝꯈ꯭ꯔꯁꯤ꯫ ꯑꯩ ꯆꯥꯅꯤꯡꯗ꯭ꯔꯦ, ꯉꯥꯔꯧ ꯑꯣꯏꯅ ꯆꯥꯅꯤꯡꯉꯤ꯫" "ꯑꯗꯨꯗꯤ ꯅꯤꯄꯥ, ꯅꯪ ꯂꯦꯝꯂꯩ ꯉꯥ ꯆꯥꯅꯤꯡꯂꯕꯗꯤ ꯑꯩ ꯑꯣꯏꯅ ꯂꯧꯔꯨꯒꯦ꯫ ꯅꯍꯥꯛ ꯌꯨꯝꯁꯤꯗ ꯂꯩꯔꯝꯃꯨ꯫" "ꯇꯜꯂꯤ꯫ ꯑꯩ ꯌꯨꯝꯁꯤꯗ ꯏꯊꯟꯗ ꯂꯩꯕ ꯉꯝꯃꯣꯏ ꯃꯦꯂꯩ꯫ ꯅꯪ ꯂꯩꯔꯝꯃꯣ꯫ ꯊꯣꯡꯁꯦ ꯆꯦꯠꯅ ꯂꯣꯟꯁꯤꯜꯂꯝꯃꯨ꯫ ꯅꯪꯗꯤ ꯀꯤꯕꯁꯨ ꯈꯔ ꯈꯪꯗꯦꯗꯅ꯫ ꯑꯩ ꯏꯅꯦ ꯇꯣꯝꯕꯤ ꯍꯣꯏꯗ ꯆꯠꯂꯨꯒꯦ꯫" "ꯅꯤꯄꯥ, ꯌꯨꯝꯁꯤꯗ ꯂꯩꯕ ꯀꯤꯔꯒ ꯀꯔꯝꯅ ꯃꯈꯣꯏꯗ ꯆꯠꯀꯗꯣꯔꯤꯕ? ꯑꯩꯉꯣꯟꯗ ꯃꯤꯅꯝꯒꯅꯨ꯫ ꯑꯩꯉꯣꯟꯗ ꯑꯣꯏꯗꯕ ꯋꯥ ꯉꯥꯡꯒꯅꯨ꯫ ꯑꯩꯉꯣꯟꯗ ꯃꯤꯅꯝꯒꯅꯨ꯫" ꯃꯃꯥꯏꯗꯨ ꯂꯩꯊꯣꯛꯂꯒ ꯊꯦꯃꯨꯡꯗ ꯃꯃꯤꯠ ꯈꯥꯅ ꯌꯦꯡ꯫ ꯊꯦꯃꯨꯡ ꯄ꯭ꯔꯞ ꯄ꯭ꯔꯞ ꯆꯪꯁꯤꯜꯂꯒ ꯃꯁꯤꯗꯤ ꯃꯑꯣꯡ ꯑꯃꯅꯤ ꯍꯥꯏꯗꯅ ꯃꯦꯂꯩꯒꯤ ꯃꯔꯦꯡꯕꯥꯟꯗꯨ ꯄꯥꯏꯔꯒ, "ꯃꯦꯂꯩ, ꯑꯩꯒꯤ ꯏꯐꯝꯗ ꯀꯔꯤꯒꯤꯅꯣ ꯑꯁꯨꯛ ꯌꯥꯝꯅ ꯅꯍꯥꯛꯅ ꯀꯤꯍꯜꯂꯤꯕꯁꯤ? ꯅꯪꯅꯁꯨ ꯈꯪꯂꯤꯕ ꯅꯠꯇ꯭ꯔꯥ? ꯑꯩ ꯅꯪꯕꯨ ꯊꯃꯣꯏ ꯁꯦꯡꯅ ꯅꯨꯡꯁꯤꯕ ꯂꯩ꯫ ꯑꯩ ꯅꯪꯕꯨ ꯌꯨꯝꯁꯤꯗ ꯀꯔꯝꯅ ꯄꯨꯁꯤꯜꯂꯛꯈꯤꯒꯦ ꯍꯥꯏꯕꯗꯣ ꯅꯪꯁꯨ ꯈꯪꯉꯨ꯫ ꯑꯩꯅ ꯅꯪꯕꯨ ꯑꯁꯨꯛ ꯌꯥꯝꯅ ꯅꯨꯡꯁꯤꯔꯤꯕꯃꯛꯇꯗ ꯅꯪꯅ ꯀꯔꯤꯒꯤꯅꯣ ꯑꯩꯕꯨ ꯀꯤꯍꯟ ꯈꯪꯍꯜꯂꯤꯕꯁꯤ?" ꯊꯦꯃꯨꯡꯅ ꯃꯑꯣꯡ ꯃꯥꯟꯅ ꯈꯪꯅ ꯍꯥꯏꯔꯛꯄꯗꯨꯗ ꯃꯦꯂꯩ ꯑꯉꯛꯄ ꯑꯃꯗꯤ ꯄꯣꯛꯏ꯫ ꯑꯗꯨꯕꯨ ꯋꯥ ꯉꯥꯡꯗꯤ ꯊꯦꯃꯨꯡꯗ ꯆꯦꯠꯅ ꯀꯣꯟꯁꯤꯜꯂꯤ꯫ ꯃꯦꯂꯩꯒꯤ ꯃꯑꯣꯡ ꯃꯇꯧꯁꯤ ꯊꯦꯃꯨꯡ ꯐꯥꯎ ꯃꯀꯣꯛ ꯉꯥꯎꯔꯤ꯫ ꯑꯃꯨꯛꯅ ꯅꯨꯡꯁꯤꯔꯕꯤ ꯃꯍꯥꯛꯀꯤ ꯅꯨꯄꯤꯒꯤ ꯁꯛꯂꯣꯟꯁꯨ ꯑꯃꯨꯛ ꯂꯧꯏ꯫ ꯑꯗꯨꯒ ꯑꯃꯨꯛꯅ ꯇꯝꯊꯤꯔꯕ, ꯃꯆꯤꯡ ꯌꯥꯝꯅ ꯊꯤꯕꯤ ꯅꯨꯄꯤ ꯑꯃꯒꯤ ꯃꯁꯛꯁꯨ ꯂꯧꯏ꯫ ꯑꯗꯨꯒ ꯑꯃꯨꯛꯅ ꯌꯥꯝꯅ ꯀꯤꯔꯕ ꯚꯨꯠ ꯄ꯭ꯔꯦꯠ ꯊꯋꯥꯏ ꯃꯤꯔꯦꯜꯒꯤ ꯃꯑꯣꯡꯁꯨ ꯑꯃꯨꯛ ꯂꯧꯅ ꯎꯍꯜꯂꯤ꯫ ꯁꯛꯂꯣꯟ ꯀꯌꯥ ꯂꯣꯡꯕ ꯃꯦꯂꯩꯒꯤ ꯃꯑꯣꯡꯅꯤ꯫ ꯃꯦꯂꯩꯅ ꯍꯧꯖꯤꯛ ꯁꯣꯟꯊꯥꯡꯅꯅ ꯊꯦꯃꯨꯡꯒꯤ ꯃꯊꯥꯗꯒꯤ ꯈꯖꯤꯛ ꯃꯈꯨꯠꯇꯨꯅ ꯏꯟꯊꯣꯛꯂꯦ ꯍꯥꯏꯔꯒ ꯍꯥꯏꯔꯛꯏ, "ꯗꯤꯄꯥ, ꯑꯩꯒꯤ ꯃꯤꯡ ꯉꯁꯤꯗꯒꯤ ꯃꯦꯂꯩ ꯍꯥꯏꯗꯅ ꯀꯧꯔꯒꯅꯨ꯫" "ꯀꯔꯤ ꯍꯥꯏꯕ? ꯑꯩꯅ ꯅꯨꯡꯁꯤꯅ ꯊꯣꯟꯖꯕ ꯃꯦꯂꯩ ꯀꯧꯔꯒꯅꯨ ꯍꯥꯏꯕ?" "ꯑꯁꯦꯡꯕꯅꯤ ꯅꯤꯄꯥ, ꯑꯩꯒꯤ ꯃꯤꯡ ꯁꯥꯟꯊꯂꯦꯝꯕꯤ ꯀꯧꯏ꯫ ꯁꯥꯟꯊꯂꯦꯝꯕꯤ ꯍꯥꯏꯗꯨꯅ ꯀꯧꯔꯣ, ꯅꯠꯇ꯭ꯔꯕꯗꯤ ꯑꯩ ꯐꯥꯊꯗꯨꯅ ꯂꯩꯕ ꯉꯝꯂꯣꯏ꯫ ꯑꯩ ꯌꯥꯝꯅ ꯁꯥꯎꯒꯅꯤ ꯅꯤꯄꯥ꯫" ꯊꯦꯝꯕꯨꯡꯅ, "ꯐꯔꯦꯅꯦ, ꯅꯪꯅꯕꯨ ꯄꯥꯝꯂꯕꯗꯤꯅꯦ, ꯁꯥꯎꯔꯣꯏ ꯍꯥꯏꯔꯕꯗꯤ ꯉꯁꯤꯗꯒꯤ, ꯍꯧꯖꯤꯛꯁꯤꯗꯒꯤ ꯁꯥꯟꯊꯂꯦꯝꯕꯤ ꯀꯧꯔꯒꯦ꯫ ꯑꯩꯒꯤ ꯁꯥꯟꯊꯂꯦꯝꯕꯤ꯫" ꯁꯤ ꯍꯦꯛ ꯀꯧꯔꯛꯄꯒꯤ ꯃꯦꯂꯩ ꯊꯦꯝꯕꯨꯡꯗ ꯅꯨꯡꯁꯤꯕ ꯃꯤꯠꯌꯦꯡ ꯌꯦꯡꯂꯒ ꯃꯃꯤꯠꯇ ꯄꯤꯔꯥ ꯏꯔꯥ ꯆꯦꯜꯂꯤ꯫ ꯃꯍꯥꯛꯀꯤ ꯃꯥꯏꯊꯣꯡ ꯃꯤꯠꯁꯤꯅꯥꯗꯨꯗ ꯇꯥꯔꯤꯕ ꯃꯃꯤ ꯆꯤꯜꯗ ꯉꯥꯡꯊꯣꯔꯛꯂꯤꯕꯗꯨꯒꯗꯤ ꯀꯌꯥꯗ ꯈꯦꯠꯅꯔꯤꯕꯅꯣ꯫ ꯇꯁꯦꯡꯅ ꯊꯦꯝꯕꯨꯡ ꯃꯍꯥꯛꯀꯤ ꯂꯣꯏꯅꯕꯤ ꯃꯦꯂꯩ ꯑꯁꯤ ꯑꯀꯤꯕ ꯇꯣꯉꯥꯟꯕ ꯁꯑꯣꯡ ꯑꯃ ꯂꯥꯡꯉꯤ ꯍꯥꯏꯗꯅ ꯈꯪꯂꯕꯁꯨ ꯃꯍꯥꯛꯅ ꯊꯃꯣꯏ ꯁꯦꯡꯅꯗꯤ ꯅꯨꯡꯁꯤꯖꯩ꯫ ꯀꯅꯥꯒꯨꯝꯕ ꯅꯤꯄꯥ ꯑꯃ ꯑꯣꯏꯔꯝꯕ ꯇꯥꯔꯕꯗꯤ ꯊꯦꯝꯕꯨꯡꯁꯦ ꯑꯗꯨꯃꯛ ꯅꯍꯥꯟꯅ ꯁꯨꯝꯗꯨꯅ ꯁꯤꯈ꯭ꯔꯒꯅꯤ꯫ ꯃꯍꯥꯛꯀꯤ ꯊꯃꯣꯏ ꯁꯦꯡꯅ ꯅꯨꯡꯁꯤꯕꯁꯤꯅ ꯁꯥꯟꯊꯂꯦꯝꯕꯤ ꯑꯁꯤꯕꯨ ꯆꯦꯠꯅ ꯄꯨꯟꯈꯤꯗꯨꯅ ꯊꯦꯝꯕꯨꯡꯒꯤ ꯃꯊ꯭ꯋꯥꯏꯃꯛ ꯁꯥꯟꯊꯂꯦꯝꯕꯤꯅ ꯂꯧꯕ ꯉꯝꯗꯕꯅꯤ꯫ ꯇꯁꯦꯡꯅꯃꯛꯅꯤ, ꯁꯥꯟꯊꯂꯦꯝꯕꯤ ꯃꯃꯥꯡꯒꯤ ꯃꯇꯝꯗ ꯄꯥꯈꯪ ꯀꯌꯥꯕꯨ ꯅꯥꯎꯁꯨꯝꯗꯨꯅ ꯅꯨꯡꯁꯤ ꯂꯥꯡ ꯊꯥꯛꯂꯒ ꯃꯍꯥꯛꯅ ꯁꯨꯝꯗꯅ ꯊꯋꯥꯏ ꯂꯧꯈꯤꯕ ꯀꯣꯡꯒꯥꯏꯅꯤ꯫ ꯑꯗꯨꯕꯨ ꯊꯦꯝꯕꯨꯡ ꯑꯁꯤ ꯊꯦꯡꯅꯔꯨꯕ ꯎꯅꯔꯨꯕ ꯃꯤꯀꯨꯞꯇꯒꯤ ꯄꯥꯈꯪꯒꯤ ꯐꯝ ꯍꯥꯏꯗꯣꯛꯂꯒ ꯃꯍꯥꯛꯀꯤ ꯃꯄꯨꯔꯣꯏꯕ ꯑꯣꯏꯔꯕꯅꯤꯅ ꯑꯃꯗꯤ ꯊꯦꯝꯕꯨꯡꯅꯁꯨ ꯃꯍꯥꯛꯄꯨ ꯅꯨꯡꯁꯤꯖꯕꯁꯤ ꯎꯕꯗ ꯊꯦꯝꯕꯨꯡꯕꯨ ꯃꯍꯥꯛꯅ ꯊꯋꯥꯏ ꯆꯥꯕ ꯉꯝꯗꯦ, ꯂꯧꯕ ꯉꯝꯗꯦ꯫ ꯅꯨꯡꯁꯤꯕ ꯍꯥꯏꯕ ꯅꯨꯡꯁꯤꯕꯁꯤꯅ ꯀꯌꯥꯗ ꯆꯦꯠꯅ ꯄꯨꯜꯂꯔꯤꯕ, ꯀꯌꯥꯗ ꯀꯟꯈ꯭ꯔꯕ ꯃꯔꯤꯅꯣ꯫ ꯉꯥꯏꯍꯥꯛꯀꯤ ꯃꯇꯨꯡꯗ ꯉꯁꯤꯗꯤ ꯊꯦꯝꯕꯨꯡꯗ ꯑꯀꯤ ꯇꯨꯖꯨꯡꯕ ꯀꯔꯤꯁꯨ ꯅꯪꯍꯟꯗꯅ ꯁꯥꯟꯊꯂꯦꯝꯕꯤꯅ ꯆꯥꯛ ꯑꯗꯨ ꯊꯣꯡꯂꯔꯤ꯫ ꯆꯥꯛ ꯑꯗꯨ ꯆꯥꯔꯕ ꯃꯇꯨꯡꯗ ꯀꯥꯗ ꯄꯨꯟꯅ ꯆꯪꯉꯛꯏ꯫ ꯁꯥꯟꯊꯂꯦꯝꯕꯤꯅ ꯊꯦꯝꯕꯨꯡꯒꯤ ꯃꯐꯝꯗ ꯀꯔꯤꯒꯨꯝꯕ ꯋꯥꯍꯩ ꯈꯔ ꯍꯥꯏꯅꯤꯡꯕꯒꯨꯝꯅꯁꯨ ꯇꯧꯔꯤ꯫ ꯊꯦꯝꯕꯨꯡꯁꯨ ꯈꯪꯏ, ꯐꯅ ꯄꯪꯖꯔꯕꯁꯨ ꯃꯍꯥꯛ ꯃꯍꯥꯛꯀꯤ ꯅꯨꯄꯤ ꯑꯁꯤꯒꯤ ꯃꯑꯣꯡ ꯃꯇꯧꯗꯤ ꯈꯪꯕꯗꯤ ꯉꯝꯂꯤꯕꯅꯤ꯫ ꯐꯃꯨꯡ ꯑꯗꯨꯗ ꯆꯪꯂꯦ ꯍꯥꯏꯔꯒ ꯊꯦꯝꯕꯨꯡꯅ ꯃꯇꯥꯏ ꯊꯪꯕ ꯀꯤ ꯍꯥꯏꯕꯗꯒꯤ ꯃꯍꯥꯛꯅ ꯑꯣꯏꯅ ꯃꯇꯥꯏ ꯊꯪꯂꯦ ꯁꯥꯟꯊꯂꯦꯝꯕꯤ꯫ ꯑꯗꯨꯒ ꯊꯦꯝꯕꯨꯡꯒ ꯃꯈꯣꯏ ꯑꯅꯤ ꯋꯥꯔꯤ ꯁꯥꯟꯅꯕ ꯍꯧꯔꯦ꯫ ꯁꯥꯟꯊꯂꯦꯝꯕꯤꯁꯤ ꯑꯃꯨꯛ ꯑꯃꯨꯛ ꯃꯈꯣꯏꯅ ꯇꯨꯝꯂꯤꯕ ꯐꯃꯨꯡꯒꯤ ꯂꯨꯈꯨꯝ ꯑꯗꯨꯗꯁꯨ ꯌꯦꯡꯂꯤ꯫ ꯉꯍꯥꯟ ꯃꯈꯩ ꯌꯦꯡꯕ ꯃꯤꯠꯌꯦꯡꯒ ꯉꯁꯤ ꯌꯦꯡꯂꯤꯕꯁꯤꯒꯗꯤ ꯃꯥꯟꯅꯗꯦ꯫ ꯏꯪꯒꯤꯠ ꯑꯃꯁꯨ ꯇꯧꯔꯤ, ꯆꯠꯈ꯭ꯔꯣ ꯍꯥꯏꯕꯒꯤ ꯃꯇꯧꯒꯨꯝ꯫ ꯑꯗꯨꯕꯨ ꯍꯟꯗꯦ, ꯆꯠꯇꯦ꯫ ꯃꯨꯁꯤꯟ ꯃꯨꯔꯕ, ꯀꯤꯔꯕ ꯐꯤꯕꯝ ꯑꯗꯨ ꯃꯈꯣꯏꯒꯤ ꯂꯨꯈꯣꯝ ꯑꯗꯨꯗ ꯁꯛꯇꯤꯡ ꯇꯤꯡꯅ ꯂꯦꯞꯄꯒ ꯂꯩꯔꯤ꯫ ꯃꯈꯣꯏ ꯑꯅꯤꯅ ꯁꯥꯟꯅꯕ ꯋꯥꯔꯤ, ꯃꯈꯣꯏ ꯑꯅꯤꯅ ꯍꯥꯏꯅꯕ ꯄꯨꯝꯕ, ꯀꯤꯔꯕ, ꯑꯀꯤꯕ ꯐꯪꯂꯕ ꯂꯥꯏ ꯑꯁꯤꯅ ꯇꯥꯕꯒꯨꯝ ꯁꯦꯟꯅꯕꯒꯨꯝꯅꯁꯨ ꯇꯧꯔꯤ꯫ ꯀꯥꯡꯈꯜꯁꯨ ꯆꯦꯠꯅ ꯊꯥꯔꯒꯅꯤ ꯃꯈꯣꯏ ꯑꯅꯤ ꯇꯨꯝꯂꯤꯕꯁꯤ꯫ ꯁꯥꯟꯊꯂꯦꯝꯕꯤꯅ, "ꯅꯤꯄꯥ, ꯅꯪ ꯌꯥꯝꯅ ꯇꯨꯝꯅꯤꯡꯂꯕ꯭ꯔꯥ?" "ꯀꯩꯗꯧꯔꯒꯦ ꯅꯨꯄꯤ?" "ꯍꯣꯏ, ꯑꯩꯁꯦ ꯀꯔꯤꯒꯤꯅꯣ ꯈꯪꯗꯦ, ꯍꯟꯗꯛꯁꯦ ꯏꯁꯥꯁꯦ ꯄꯨꯡꯁꯨꯝꯗ ꯁꯨꯝꯃꯤ, ꯄꯨꯡꯇꯨꯝꯗ ꯇꯨꯝꯅꯤꯡꯉꯤ꯫" "ꯉꯥꯏꯈꯣ, ꯋꯥꯔꯤ ꯈꯔ ꯁꯥꯟꯅꯈꯤꯁꯤ ꯍꯥꯏꯕꯕꯨ ꯀꯔꯤ ꯀꯥꯏꯕꯒꯦ?" "ꯁꯥꯁꯤ ꯅꯨꯄꯤ, ꯀꯔꯤ ꯋꯥꯔꯤꯅꯣ? ꯍꯦꯛꯇꯃꯛ ꯍꯥꯏꯌꯨ꯫" "ꯅꯤꯄꯥ, ꯅꯪ ꯑꯩꯕꯨ ꯊꯃꯣꯏ ꯁꯦꯡꯅ ꯅꯨꯡꯁꯤꯔꯕꯗꯤ ꯑꯩꯅ ꯍꯥꯏꯕ ꯋꯥꯐꯝ ꯈꯔꯁꯤ ꯊꯥꯖꯕꯤꯌꯨ꯫ ꯑꯩꯁꯨ ꯅꯈꯣꯏꯒꯨꯝꯅ ꯂꯩꯅꯤꯡꯏ, ꯍꯤꯡꯅꯤꯡꯏ꯫ ꯑꯗꯨꯕꯨ ꯑꯩ ꯉꯝꯗꯦ, ꯑꯩ ꯉꯝꯗꯦ, ꯑꯩ ꯉꯝꯗꯦ ꯅꯤꯄꯥ" ꯍꯥꯏꯔꯒ ꯃꯁꯥ ꯊꯛ ꯊꯛꯅꯤꯡꯕ ꯃꯈꯩ ꯊꯦꯝꯕꯨꯡꯗ ꯀꯣꯜꯂꯒ ꯀꯞꯄꯤ꯫ ꯊꯦꯝꯕꯨꯡꯅ, ꯀꯔꯤꯅꯣ ꯂꯤꯄꯤ? ꯅꯪꯅ ꯉꯁꯤ ꯍꯥꯏꯔꯤꯕꯁꯤꯕꯨ? ꯅꯍꯥꯟ ꯃꯈꯩꯒꯁꯨ ꯅꯍꯥꯛ ꯍꯟꯗꯛꯁꯦ ꯃꯑꯣꯡ ꯃꯔꯤꯜ ꯑꯃ ꯏꯃꯥꯟ ꯃꯥꯟꯅꯗꯦ꯫ ꯍꯥꯏꯌꯨ, ꯅꯪꯒꯤꯗꯃꯛꯇ ꯑꯩ ꯂꯩꯔꯤꯕꯁꯤꯗꯤ꯫ ꯀꯅꯥꯅꯕꯨ ꯑꯩꯒꯤ ꯅꯨꯄꯤꯗ ꯂꯥꯛꯆꯕ ꯉꯝꯒꯗꯕꯅꯣ? ꯍꯥꯏꯌꯨ꯫" ꯊꯦꯃꯨꯡꯁꯨ ꯉꯁꯤ ꯉꯔꯥꯡ ꯈꯛꯇ ꯁꯥꯟꯇꯂꯦꯝꯕꯤ ꯂꯣꯏꯅꯔꯛꯄ ꯅꯠꯇꯕꯅꯤꯅ ꯈꯪꯏ, ꯃꯈꯣꯏꯒꯤ ꯀꯥ ꯑꯁꯤꯗ ꯀꯔꯤꯒꯨꯝꯕ ꯑꯃ ꯍꯦꯛ ꯃꯍꯥꯛꯅ ꯎꯔꯤꯕꯗꯨ꯫ ꯁꯥꯟꯇꯂꯦꯝꯕꯤꯅ ꯉꯁꯥꯏꯗꯒꯤ ꯂꯨꯈꯣꯝ ꯑꯁꯤꯗ ꯌꯦꯡꯂꯤꯕꯁꯤꯅ ꯂꯨꯈꯣꯝꯗ ꯂꯩꯔꯤ ꯄꯣꯠꯁꯛ ꯑꯗꯨ ꯍꯥꯏꯕꯗꯨ꯫ ꯑꯗꯨꯅ ꯃꯍꯥꯛ ꯂꯨꯈꯣꯝ ꯑꯁꯣꯝꯗꯁꯨ ꯌꯦꯡꯗꯦ꯫ ꯐꯅ ꯀꯤꯔꯕꯁꯨ ꯀꯤꯅ ꯁꯥꯟꯇꯂꯦꯝꯕꯤꯕꯨ ꯃꯍꯥꯛꯅ ꯃꯅꯨꯡꯗ ꯍꯤꯞꯍꯜꯂꯤ꯫ ꯃꯍꯥꯛꯅ ꯃꯇꯥꯏꯗ ꯑꯃꯨꯛ ꯍꯤꯞꯂꯤ꯫ "ꯂꯤꯄꯤ, ꯑꯁꯦꯡꯕꯗꯨ ꯍꯥꯏꯌꯨ꯫ ꯇꯁꯦꯡꯅ ꯑꯩꯅ ꯅꯍꯥꯛꯄꯨ ꯊꯃꯣꯏ ꯁꯦꯡꯅ ꯅꯨꯡꯁꯤꯕꯃꯛꯇ ꯑꯣꯏꯔꯕꯗꯤ, ꯅꯉꯣꯟꯗ ꯃꯤ ꯂꯥꯏ ꯀꯅꯥꯅꯁꯨ ꯌꯦꯠꯇꯕ ꯊꯦꯡꯗꯕ ꯉꯝꯕ ꯑꯣꯏꯔꯁꯅꯨ ꯃꯤꯀꯨꯞ ꯑꯁꯤꯃꯗꯤ꯫ ꯍꯥꯏꯌꯨ, ꯅꯪꯅ ꯍꯥꯏꯅꯤꯡꯕ ꯋꯥꯐꯝꯗꯨ ꯍꯥꯏꯌꯨ꯫" ꯁꯥꯟꯇꯂꯦꯝꯕꯤ ꯍꯤꯛꯅ ꯍꯤꯛꯅ ꯀꯞꯂꯒ ꯊꯦꯃꯨꯡꯒꯤ ꯃꯊꯥꯗ ꯆꯦꯠꯅ ꯀꯣꯟꯅ ꯃꯍꯥꯛ ꯅꯥꯁꯣꯜꯅꯅ ꯃꯈꯣꯜ ꯊꯛ ꯊꯛꯅꯤꯈꯩ ꯋꯥꯔꯤ ꯀꯌꯥ ꯇꯞꯅ ꯇꯞꯅ ꯂꯤꯕ ꯍꯧꯔꯛꯂꯤ꯫ ꯃꯗꯨ ꯇꯥꯕ ꯍꯧꯔꯛꯄꯗ ꯊꯦꯃꯨꯡ ꯃꯁꯥꯗꯨ ꯁ꯭ꯋꯥꯏ ꯂꯥꯎꯕꯅꯤ꯫ "ꯅꯤꯄꯥ, ꯑꯩꯒꯤ ꯏꯇꯨꯡꯗ, ꯑꯩꯒꯤ ꯏꯇꯨꯡꯗ ꯃꯍꯥꯛꯅ ꯑꯗꯨꯃꯛ ꯁꯦꯟꯅꯗꯨꯅ ꯂꯩꯔꯤ꯫ ꯑꯩꯅ ꯍꯦꯛ ꯈꯪꯂꯛꯄꯗꯒꯤ ꯃꯍꯥꯛꯅ ꯑꯩꯕꯨ ꯅꯥꯎꯀꯣꯟꯗꯨꯅ ꯁꯦꯟꯅꯗꯨꯅ ꯂꯥꯛꯈꯤ ꯅꯤꯄꯥ꯫ ꯑꯩ ꯌꯥꯝꯅ ꯋꯥꯔꯤ꯫ ꯑꯩ ꯌꯥꯝꯅ ꯋꯥꯔꯤ ꯅꯤꯄꯥ꯫ ꯑꯩ ꯌꯥꯝꯅ ꯋꯥꯔꯤ꯫ ꯏꯁꯥꯅ ꯇꯧꯅꯤꯡꯕ, ꯏꯁꯥꯅ ꯇꯝꯅꯤꯡꯕ ꯊꯕꯛ, ꯏꯁꯥꯅ ꯍꯩꯅꯤꯡꯕ, ꯏꯁꯥꯅ ꯇꯧꯒꯦ ꯈꯟꯕ ꯊꯕꯛ ꯑꯃꯠꯇ ꯉꯁꯤ ꯐꯥꯎꯕ ꯑꯩ ꯇꯧꯔꯛꯇ꯭ꯔꯤ꯫ ꯃꯍꯥꯛꯅ ꯁꯦꯟꯅꯗꯨꯅꯇ ꯂꯩ꯫ ꯑꯩꯒꯤ ꯏꯈꯨꯠꯃꯛꯅ ꯏꯕꯨꯡꯕꯨꯁꯨ ꯍꯥꯠꯍꯟꯈꯤ ꯃꯍꯥꯛꯅ꯫ ꯑꯗꯨꯒ ꯅꯤꯄꯥ, ꯑꯩꯅ ꯐꯠꯇꯕ ꯃꯍꯩ ꯀꯌꯥꯁꯨ ꯁꯥꯟꯅꯗꯨꯅ ꯃꯤꯄꯨꯝ ꯀꯌꯥꯁꯨ ꯋꯥꯍꯟꯈꯤ, ꯑꯁꯤ ꯑꯅꯥ ꯀꯌꯥꯁꯨ ꯅꯪꯍꯟꯈꯤ꯫ ꯃꯗꯨ ꯄꯨꯝꯅꯃꯛ ꯃꯍꯥꯛꯅ ꯏꯟꯁꯤꯟꯕꯅꯤ, ꯃꯍꯥꯛꯅ ꯇꯝꯕꯤꯕꯅꯤ ꯑꯩꯒꯤ ꯏꯐꯝꯗ꯫ ꯑꯩꯒꯤ ꯋꯥꯈꯜ, ꯑꯩꯅ ꯇꯧꯊꯣꯔꯛꯄ ꯏꯍꯣꯡ ꯏꯇꯧ ꯐꯥꯎꯕ ꯑꯩꯅ ꯁꯦꯟꯅꯖꯕ ꯉꯝꯗ꯭ꯔꯤ꯫ ꯑꯩ ꯌꯥꯝꯅ ꯋꯥꯔꯤ꯫ ꯑꯩ ꯌꯥꯝꯅ ꯋꯥꯔꯤ꯫" ꯊꯦꯝꯕꯨꯡꯅ, "ꯅꯨꯄꯤ, ꯍꯧꯖꯤꯛ ꯅꯪꯒꯤ ꯅꯅꯥꯛꯇ ꯃꯍꯥꯛ ꯂꯩꯔꯤꯕ꯭ꯔꯥ?" ꯊꯦꯝꯕꯨꯡꯁꯨ ꯈꯪꯅ ꯋꯥꯍꯩꯗꯣ ꯀꯣꯏꯊꯣꯛꯇꯅ ꯍꯪꯂꯛꯂꯤꯕꯅꯤ꯫ ꯁꯥꯟꯊꯂꯦꯝꯕꯤ ꯂꯩ ꯍꯥꯏꯕ ꯐꯥꯎꯕ ꯀꯤꯗꯅ ꯃꯃꯤꯠ ꯑꯗꯨꯅ ꯏꯪꯒꯤꯠ ꯑꯣꯏꯅ ꯇꯧꯏ, ꯃꯀꯣꯛ ꯐꯥꯎꯕ ꯅꯣꯝꯗꯅ꯫ ꯊꯦꯝꯕꯨꯡꯅ, "ꯐꯔꯦ ꯅꯨꯄꯤ, ꯈꯣꯌꯨꯝ ꯂꯥꯏ ꯃꯍꯥꯛꯅ ꯈꯪꯁꯅꯨ꯫ ꯑꯩꯒꯤ ꯊꯋꯥꯏ ꯊꯥꯔꯕꯁꯨ ꯊꯥꯅ ꯅꯪꯕꯨꯗꯤ ꯃꯍꯥꯛꯀꯤ ꯃꯐꯝꯗꯒꯤ ꯑꯩꯅ ꯀꯟꯒꯅꯤ꯫ ꯑꯩꯅ ꯁꯥꯔꯤ ꯋꯥꯁꯛꯂꯤꯕꯁꯤꯅꯤ꯫ ꯌꯨꯝꯂꯥꯏ ꯑꯣꯏꯕ ꯃꯍꯥꯛꯅꯁꯨ ꯈꯪꯁꯅꯨ꯫" ꯍꯦꯛ ꯄꯟꯕꯒ ꯌꯨꯝ ꯑꯁꯤ ꯀ꯭ꯔꯦ ꯀ꯭ꯔꯦ ꯂꯥꯎꯅ ꯍꯦꯛꯇꯃꯛ ꯃꯐꯝ ꯃꯔꯥꯡ ꯈꯪꯗꯅ ꯇꯦꯛꯀꯗꯕꯒꯤ ꯃꯑꯣꯡꯗ ꯉꯝꯁꯤꯜꯂꯛꯄꯅꯤ꯫ ꯈꯥ ꯋꯥꯡ ꯆꯤꯡꯂꯛꯄꯅꯤ꯫ ꯇꯨꯡ ꯃꯥꯡꯁꯨ ꯆꯤꯡ꯫ ꯑꯗꯨꯒ ꯁꯞꯇ꯭ꯔ ꯀꯌꯥꯅꯤ ꯇꯧꯔꯤꯕ ꯆꯥꯛꯈꯨꯝ, ꯌꯨꯝ ꯀꯥ, ꯃꯈꯣꯏꯒꯤ ꯀꯥ ꯑꯁꯤ ꯐꯥꯎꯕ ꯌꯥꯎꯅ ꯀꯥꯡꯈꯜ ꯑꯁꯤ ꯐꯥꯎꯕ ꯁꯦꯒꯥꯏꯔꯒꯦ ꯍꯥꯏꯕꯒꯤ ꯃꯇꯥꯒꯨꯝ, ꯐꯣꯏꯗꯠꯂꯒꯦ ꯍꯥꯏꯕꯒꯤ ꯃꯇꯥꯒꯨꯝ ꯁꯞꯇ꯭ꯔ ꯇꯧꯔꯛꯏ꯫ ꯑꯗꯨꯕꯨ ꯊꯦꯝꯕꯨꯡ ꯑꯄꯪ ꯊꯧꯅꯥ ꯐꯨꯗꯣꯛꯅ ꯃꯍꯥꯛꯀꯤ ꯂꯣꯏꯅꯕꯤ ꯑꯁꯤꯒꯤ ꯅꯨꯡꯁꯤ ꯃꯔꯤꯁꯤꯅ ꯄꯨꯟꯈꯤꯗꯨꯅ ꯑꯀꯤꯕ ꯍꯥꯏꯕꯗꯨ ꯇꯨꯡꯑꯣꯏꯅꯔꯤ꯫ "ꯅꯨꯄꯤ, ꯀꯤꯒꯅꯨ꯫ ꯅꯪꯒꯤꯗꯃꯛ ꯑꯩ ꯂꯩꯔꯤꯕꯁꯤꯗꯤ꯫ ꯇꯧꯁꯅꯨ, ꯇꯧꯁꯅꯨ, ꯃꯍꯥꯛꯅ ꯇꯧꯁꯅꯨ꯫ ꯑꯩ ꯂꯩꯔꯤ꯫" ꯁꯥꯟꯊꯂꯦꯝꯕꯤꯗꯤ ꯂꯣꯏꯔꯦ, ꯀꯤꯕꯅ ꯃꯍꯥꯛ ꯑꯃꯨꯛꯇ ꯑꯣꯏꯕ ꯐꯤꯕꯝ ꯊꯤꯔꯦ꯫ ꯊꯦꯝꯕꯨꯡꯒꯤ ꯃꯊꯥꯗ ꯂꯩꯖꯕꯅ ꯃꯍꯥꯛ ꯈꯥꯡꯕ ꯉꯝꯖꯔꯤꯕꯅꯤ꯫ ꯉꯁꯤ ꯐꯥꯎ ꯃꯍꯥꯛꯅ ꯀꯅꯥꯒꯤ ꯃꯐꯝꯗꯁꯨ ꯑꯁꯨꯝꯅ ꯀꯤ ꯃꯧꯗꯅ ꯂꯣꯏꯅꯖꯔꯛꯇꯦ꯫ ꯁꯥꯟꯊꯂꯦꯝꯕꯤꯅ, "ꯅꯤꯄꯥ, ꯅꯪ ꯑꯩꯒꯤ ꯏꯆꯥ ꯅꯍꯥꯟꯅ ꯌꯥꯎꯕ ꯌꯥꯔꯦ, ꯑꯗꯨꯕꯨ ꯑꯩꯒꯤ ꯃꯤꯄꯨꯛꯅꯨꯡꯗꯒꯤ ꯏꯆꯥꯕꯨ ꯃꯍꯥꯛꯅ ꯃꯨꯟꯗꯨꯅ, ꯃꯍꯥꯛꯅ ꯃꯨꯟꯗꯨꯅ ꯑꯗꯨꯃꯛ ꯃꯇꯣꯏꯅ ꯆꯥꯕꯅꯤ꯫ ꯑꯩ ꯉꯁꯤꯗꯤ ꯁꯤꯔꯕꯁꯨ ꯌꯥꯔꯦ ꯅꯤꯄꯥ꯫ ꯅꯪꯅ ꯀꯟꯕꯤꯕ ꯉꯝꯂꯕꯗꯤ ꯑꯩꯕꯨ ꯀꯟꯕꯤꯌꯨ꯫ ꯉꯝꯗ꯭ꯔꯕꯁꯨ ꯅꯪꯒꯤ ꯊꯋꯥꯏꯗꯗꯤ ꯑꯩꯅ ꯀꯜꯂꯝꯂꯒꯦ ꯅꯤꯄꯥ꯫" ꯋꯥꯍꯩ ꯀꯌꯥ ꯑꯁꯤ ꯁꯥꯟꯊꯂꯦꯝꯕꯤ ꯍꯥꯏꯔꯒ ꯁꯨꯝꯅꯒꯤ ꯏꯆꯝ ꯆꯝꯖꯕꯤ ꯅꯨꯄꯤ ꯃꯆꯥ ꯑꯃꯒꯨꯝ ꯃꯉꯣꯟꯗ ꯀꯣꯜꯂꯒ ꯀꯞꯂꯤ ꯃꯄꯨꯔꯣꯏꯕꯗ꯫ ꯊꯦꯝꯕꯨꯡ ꯏꯄꯪ ꯄꯪꯈꯩ ꯃꯍꯥꯛ ꯑꯁꯥꯎꯕ ꯈꯝꯕꯤ ꯃꯩꯍꯧꯔꯤ, ꯑꯗꯨꯕꯨ ꯀꯔꯤꯗꯤ ꯄꯥꯡꯒꯜ ꯊꯣꯛꯀꯅꯤ? ꯇꯁꯦꯡꯅ ꯁꯥꯟꯊꯂꯦꯝꯕꯤ ꯃꯕꯨꯡ ꯁꯝꯖꯥꯏꯒ ꯂꯩꯃꯤꯟꯅꯔꯤꯉꯩ ꯃꯇꯝꯗꯁꯨ ꯃꯕꯨꯡꯗ ꯇꯝꯅꯤꯡꯈꯤ ꯍꯥꯏꯅꯤꯡꯈꯤ, ꯑꯗꯨꯕꯨ ꯃꯍꯥꯛ ꯉꯝꯈꯤꯗꯦ ꯅꯣꯡꯃꯗ ꯐꯥꯎꯕ꯫ ꯃꯕꯨꯡ ꯑꯁꯤꯗ ꯃꯍꯥꯛꯅ ꯇꯝꯊꯣꯛꯄ ꯃꯤꯀꯨꯞꯇ ꯃꯕꯨꯡꯕꯨꯁꯨ ꯍꯥꯠꯀꯅꯤ ꯍꯥꯏꯗꯅ ꯇꯝꯊꯤꯔꯕ ꯐꯠꯇ꯭ꯔꯕ ꯈꯣꯌꯨꯝ ꯃꯍꯥꯛꯅ ꯁꯥꯟꯊꯂꯦꯝꯕꯤꯗ ꯑꯀꯤꯕ ꯄꯤꯈꯤ꯫ ꯃꯔꯝ ꯑꯗꯨꯅ ꯃꯍꯥꯛꯅ ꯃꯕꯨꯡ ꯁꯝꯖꯥꯏꯒꯤ ꯃꯐꯝꯗꯁꯨ ꯈꯪꯍꯟꯈꯤꯗꯕꯅꯤ꯫ ꯃꯕꯨꯡ ꯁꯝꯖꯥꯏꯅ ꯈꯪꯂꯛꯄ ꯃꯤꯀꯨꯞꯇ ꯁꯝꯖꯥꯏꯒꯤꯁꯨ ꯑꯔꯣꯏꯕ ꯑꯣꯏꯍꯟꯈꯤꯕꯅꯤ꯫ ꯃꯍꯥꯛ ꯃꯁꯥꯃꯛꯅꯁꯨ ꯇꯧꯈꯤꯕ, ꯃꯕꯨꯡꯕꯨ ꯍꯥꯠꯈꯤꯕꯗꯨ ꯈꯪꯖꯈꯤꯕ ꯅꯠꯇꯦ ꯁꯥꯟꯇꯂꯦꯝꯕꯤ꯫ ꯅꯤꯄꯥ ꯀꯌꯥꯒ ꯅꯨꯡꯁꯤ ꯃꯔꯤ ꯊꯝꯈꯤꯕꯗ ꯐꯠꯇ꯭ꯔꯕ ꯈꯣꯌꯨꯝ ꯂꯥꯏꯁꯤꯅ ꯁꯥꯟꯇꯂꯦꯝꯕꯤꯕꯨ ꯌꯨꯝꯕꯥ ꯂꯝꯕꯤ ꯊꯝꯈ꯭ꯔꯕꯗꯤ ꯑꯀꯥꯏ ꯑꯇꯣꯏ ꯊꯣꯛ ꯄꯨꯝꯅꯃꯛ ꯁꯣꯏꯔꯒꯅꯤ ꯈꯜꯂꯗꯨꯅ ꯅꯤꯄꯥꯁꯤꯡꯕꯨ ꯁꯥꯟꯇꯂꯦꯝꯕꯤꯗꯤ ꯏꯟꯁꯤꯜꯂꯒ ꯍꯥꯠꯍꯟꯈꯤ꯫ ꯑꯗꯨꯕꯨ ꯁꯥꯟꯇꯂꯦꯝꯕꯤꯒꯤ ꯋꯥꯈꯜ ꯄꯨꯛꯅꯤꯡ ꯄꯨꯝꯅꯃꯛ ꯃꯥꯡꯗꯅ ꯂꯩꯔꯤꯉꯩ ꯃꯇꯝꯗ ꯊꯦꯃꯨꯡꯒ ꯊꯦꯡꯅꯈꯤꯗꯨꯅ ꯊꯦꯃꯨꯡꯒ ꯃꯔꯥꯜ ꯂꯨꯍꯣꯡꯕꯅ ꯍꯥꯟꯈꯤꯕꯅ ꯊꯦꯃꯨꯡꯗ ꯀꯔꯤꯁꯨ ꯇꯥꯏꯅꯕ ꯉꯝꯈꯤꯗꯦ ꯐꯠꯇ꯭ꯔꯕ ꯈꯣꯌꯨꯝ ꯂꯥꯏ ꯃꯍꯥꯛꯅ꯫ ꯃꯗꯨꯒꯤ ꯃꯍꯨꯠꯇ ꯊꯦꯃꯨꯡꯒꯤ ꯃꯃꯥ ꯑꯃꯗꯤ ꯌꯨꯝ ꯑꯁꯤꯗ ꯂꯥꯛꯂꯤꯕ ꯃꯤꯑꯣꯏꯁꯤꯡꯗ ꯇꯥꯏꯅꯈꯤ꯫ ꯊꯦꯃꯨꯡꯒꯤ ꯅꯨꯡꯁꯤꯕꯅ ꯆꯦꯠꯅ ꯄꯨꯟꯈꯤꯕꯅ ꯄꯣꯛꯂꯛꯄꯗꯒꯤ, ꯈꯪꯂꯛꯄꯗꯒꯤ, ꯃꯍꯥꯛꯅ ꯋꯥꯈꯜ ꯇꯥꯔꯛꯄꯗꯒꯤ ꯀꯅꯥꯒꯤ ꯃꯐꯝꯗꯁꯨ ꯅꯥꯎꯊꯤ ꯁꯥꯅ ꯍꯥꯏꯔꯛꯇ꯭ꯔꯤꯕ ꯋꯥꯐꯝ ꯊꯦꯃꯨꯡꯅ ꯃꯌꯦꯛ ꯁꯦꯡꯅ ꯉꯁꯤꯗꯤ ꯁꯥꯟꯇꯂꯦꯝꯕꯤꯅ ꯂꯤꯔꯔꯕꯅꯤ꯫ ꯑꯀꯤꯕ ꯃꯔꯛ ꯑꯗꯨꯗ ꯊꯦꯃꯨꯡꯁꯨ ꯃꯍꯥꯛ ꯃꯍꯥꯛꯀꯤ ꯂꯣꯏꯅꯕꯤꯕꯨ ꯆꯦꯠꯅ ꯃꯊꯥꯅꯨꯡꯗ ꯀꯣꯟꯅ ꯃꯈ꯭ꯌꯥ ꯀ꯭ꯔꯛ ꯀ꯭ꯔꯛ ꯆꯤꯛꯅ ꯀꯥꯡꯈꯜꯒꯤ ꯑꯀꯣꯏꯕꯗꯨꯗ ꯌꯦꯡꯂꯤ꯫ ꯉꯣꯔꯣꯡ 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 ꯉꯪꯅ ꯑꯃꯨꯛꯅ ꯃꯃꯥꯒꯤ ꯈꯣꯟꯖꯦꯜ ꯁꯥ, ꯏꯕꯣꯝꯆꯥꯒꯤ ꯈꯣꯟꯖꯦꯜ ꯁꯥ, ꯃꯈꯜ ꯃꯈꯜ ꯈꯣꯟꯖꯦꯜ ꯀꯌꯥ ꯑꯣꯟꯅ ꯀꯥꯡꯈꯜꯒꯤ ꯋꯥꯡꯃꯗꯨꯗ ꯃꯩꯈꯨ ꯑꯣꯏ ꯀꯩ ꯑꯣꯏ ꯇꯧꯅ ꯄꯥꯏꯔꯒ ꯂꯩꯔꯔꯦ꯫ ꯑꯗꯨꯒ ꯃꯈꯣꯏꯒꯤ ꯊꯣꯡꯒꯤ ꯊꯣꯡꯖꯤꯜꯗꯁꯨ ꯃꯃꯥꯒꯤ ꯑꯀꯤꯕ ꯐꯪꯂꯕ ꯁꯛꯇꯝ ꯃꯌꯥ ꯏꯍꯤ ꯍꯤꯒꯠꯈꯩ, "ꯏꯃꯥꯒꯤ ꯏꯕꯨꯡꯉꯣ, ꯏꯃꯥꯒꯤ ꯏꯕꯨꯡꯉꯣ" ꯍꯥꯏꯗꯨꯅ ꯁꯛꯇ꯭ꯔ ꯇꯧꯅ ꯂꯥꯎ ꯈꯣꯡꯂꯒ ꯂꯩꯔꯤꯕꯗꯨ ꯎꯏ꯫ ꯊꯦꯃꯨꯡ ꯈꯪꯗꯨꯅ ꯂꯩꯕ ꯉꯝꯗꯦ꯫ ꯄꯨꯝꯅꯃꯛ ꯑꯗꯨꯗ ꯌꯦꯡꯗ ꯃꯍꯥꯛꯀꯤ ꯂꯣꯏꯅꯕꯤꯗꯨꯕꯨ ꯆꯦꯠꯅ ꯀꯣꯟꯅ ꯃꯃꯤꯠ ꯎꯏꯁꯤꯜꯂꯒ ꯂꯩ꯫ ꯑꯁꯨꯝꯅ ꯑꯀꯤꯕ ꯁꯛꯇ꯭ꯔ ꯀꯌꯥ ꯑꯗꯨ ꯄꯨꯡꯖꯥ ꯀꯌꯥ ꯑꯍꯤꯡ ꯑꯁꯤꯃ ꯑꯣꯠꯂꯔꯒꯦ, ꯇꯨꯝꯍꯜꯂꯔꯒꯦ, ꯍꯥꯠꯂꯔꯒꯦ ꯍꯥꯏꯕꯒꯤ ꯃꯇꯥꯒꯨꯝ ꯅꯪꯍꯜꯂꯕ ꯃꯇꯨꯡꯗ, ꯀꯔꯤꯁꯨ ꯃꯇꯨ ꯅꯥꯝꯃ ꯐꯥꯎꯕꯗꯤ ꯁꯣꯛꯄ ꯉꯝꯗꯅ ꯆꯞ ꯂꯦꯞꯈ꯭ꯔꯦ꯫ ꯏꯃꯨꯡꯒꯤ ꯀꯥꯈꯜ ꯈꯨꯗꯤꯡꯃꯛ ꯃꯩ ꯄꯨꯡꯃꯝ ꯃꯝꯃꯤ, ꯃꯩ ꯑꯁꯦꯡꯕ ꯑꯃꯠꯇ ꯉꯥꯜꯂꯗ꯭ꯔꯦ꯫ ꯁꯥꯟꯇꯂꯦꯝꯕꯤꯕꯨ ꯊꯤꯃꯨꯡꯒꯤ ꯃꯊꯥꯗ ꯆꯦꯠꯅꯗꯤ ꯀꯣꯜꯂꯤ꯫ ꯁꯥꯟꯇꯂꯦꯝꯕꯤ ꯃꯁꯥꯗꯨ ꯅꯤꯛꯄ ꯑꯁꯨꯝ ꯑꯁꯨꯝ ꯍꯦꯟꯒꯠꯂꯛꯏ꯫ ꯊꯤꯃꯨꯡꯅ ꯀꯟꯅ ꯃꯍꯥꯛ ꯆꯦꯠꯅ ꯀꯣꯜꯂꯤ꯫ ꯃꯇꯝ ꯑꯁꯤꯗ ꯁꯥꯟꯇꯂꯦꯝꯕꯤꯒꯤ ꯃꯁꯥ ꯑꯁꯤ ꯃꯁꯥ ꯈꯪꯖꯗ ꯐꯃꯨꯡ ꯑꯁꯤꯗꯒꯤ ꯀꯨꯝꯊꯒꯗꯕꯒꯤ, ꯊꯣꯛꯀꯗꯕꯒꯤ ꯇꯧꯔꯦ꯫ ꯑꯗꯨꯕꯨ ꯊꯤꯃꯨꯡ ꯃꯍꯥꯛꯅ ꯀꯟꯅ ꯃꯍꯥꯛꯀꯤ ꯂꯣꯏꯅꯕꯤꯁꯤꯕꯨ ꯆꯦꯠꯅ ꯀꯣꯟꯅ ꯐꯃꯨꯡꯁꯤꯗꯒꯤ ꯀꯨꯝꯊꯍꯟꯗꯅꯕ ꯑꯃꯝꯕꯁꯤꯗ ꯃꯨꯛꯅ ꯀꯣꯜꯂꯒ ꯂꯩ꯫ ꯁꯥꯟꯇꯂꯦꯝꯕꯤꯅ, "ꯗꯤꯄꯥ, ꯑꯩꯕꯨ ꯐꯥꯕꯤꯌꯨ, ꯑꯩꯕꯨ ꯐꯥꯕꯤꯌꯨ, ꯑꯩ ꯐꯃꯨꯡꯁꯤꯗꯒꯤ ꯀꯨꯝꯊꯍꯟꯈꯤꯅꯨ ꯅꯤꯄꯥ, ꯑꯩ ꯌꯥꯝꯅ ꯀꯤꯔꯦ, ꯑꯩꯕꯨ ꯃꯍꯥꯛꯅ ꯄꯨꯈꯤꯗꯧꯔꯦ" ꯍꯥꯏꯗꯨꯅ ꯀꯞꯄꯤ꯫ ꯊꯤꯃꯨꯡꯁꯨ ꯅꯤꯄꯥꯅꯤ꯫ ꯅꯨꯄꯤꯖꯥꯠꯁꯤꯒ ꯃꯥꯒꯗꯤ ꯄꯥꯡꯒꯜ ꯀꯗꯥꯏꯗꯒꯤ ꯃꯥꯟꯅꯔꯨꯒꯅꯤ ꯍꯥꯏꯕꯒꯤ ꯃꯍꯥꯛꯅ ꯉꯝꯗꯅ ꯅꯝꯁꯤꯟꯗꯨꯅ ꯁꯥꯟꯇꯂꯦꯝꯕꯤꯁꯤꯕꯨ ꯐꯃꯨꯡꯁꯤꯗꯒꯤ ꯍꯦꯟꯗꯣꯛꯍꯜꯂꯤ꯫ ꯃꯄꯥꯟꯂꯣꯝꯗ ꯍꯦꯛꯇ ꯑꯀꯤꯕ ꯈꯣꯟꯖꯦꯜ 7-10 ꯊꯣꯛꯅ ꯁꯥꯟꯇꯂꯦꯝꯕꯤꯕꯨ ꯀꯧꯔꯤ, "ꯂꯥꯛꯎ, ꯂꯥꯛꯎ" ꯍꯥꯏꯗꯨꯅ ꯑꯀꯤꯕ ꯈꯣꯟꯖꯦꯜ ꯀꯌꯥ ꯇꯥꯍꯜꯂꯤꯕꯅꯤ꯫ ꯃꯍꯥꯛꯀꯤ ꯃꯕꯨꯡ ꯁꯝꯖꯥꯏꯒꯤ ꯈꯣꯟꯖꯦꯜꯗ ꯑꯃꯨꯛ ꯇꯥꯟ, ꯂꯩꯈꯤꯗ꯭ꯔꯕ ꯃꯃꯥ ꯃꯄꯥꯒꯤ ꯈꯣꯟꯖꯦꯜ ꯑꯃꯨꯛ ꯇꯥꯟ, ꯑꯗꯨꯒ ꯅꯨꯃꯤꯠ ꯑꯗꯨꯒꯤ ꯑꯍꯤꯡꯗ ꯃꯍꯥꯛꯄꯨ ꯁꯤꯔꯕꯅꯤ ꯍꯥꯏꯗꯅ ꯐꯨꯝꯖꯤꯜꯂꯝꯈꯤꯕ ꯅꯤꯄꯥ ꯇꯔꯨꯛ ꯑꯗꯨꯒꯤ ꯈꯣꯟꯖꯦꯜ, ꯋꯥꯔꯤ ꯁꯥꯟꯅꯈꯤꯕꯒꯤ ꯈꯣꯟꯖꯦꯜ ꯑꯃꯨꯛ ꯇꯥꯟ, ꯁꯥꯟꯇꯂꯦꯝꯕꯤꯁꯤ ꯍꯦꯛꯇ ꯋꯥꯈꯜ ꯄꯨꯛꯅꯤꯡ ꯄꯨꯝꯅꯃꯛ ꯁꯨꯝꯅ ꯑꯀꯤꯕꯅꯤ ꯐꯪꯍꯜꯂꯤ꯫ ꯅꯥꯀꯜ ꯑꯃꯔꯣꯝꯗꯅ ꯁꯒꯣꯜ ꯈꯣꯡꯅꯤꯡ ꯈꯣꯡꯕ ꯋꯥꯡꯅ ꯊꯥꯡꯒꯠꯂꯒ ꯂꯥꯛꯄꯅ ꯇꯣꯅꯨ ꯃꯈꯣꯏꯒꯤ ꯈꯨꯜ ꯌꯧꯁꯤꯜꯂꯛꯀꯗꯕ ꯄꯪꯂꯥꯞ ꯂꯥꯞꯇ꯭ꯔꯕꯅꯤ꯫ "ꯌꯥ, ꯆꯠꯂꯨ, ꯆꯠꯂꯨ, ꯋꯥꯔꯕꯁꯨ ꯋꯥꯅ ꯈꯨꯜꯗꯗꯤ ꯌꯧꯁꯤꯜꯂꯨ ꯍꯦ ꯁꯒꯣꯜ, ꯈꯨꯜꯗꯗꯤ ꯌꯧꯁꯤꯜꯂꯨ꯫" ꯃꯇꯥꯡ ꯑꯁꯤꯗ ꯁꯥꯟꯇꯂꯦꯝꯕꯤ ꯋꯥꯔꯤ ꯑꯁꯤꯒꯤ ꯁꯤꯖꯟ 5 ꯂꯣꯏꯁꯤꯟꯖꯔꯤ꯫ ꯋꯥꯔꯤ ꯑꯁꯤꯒꯤ ꯃꯈꯥ ꯇꯥꯕ ꯁꯔꯨꯛꯇ ꯊꯤꯃꯨꯡ ꯑꯁꯤꯕꯨ ꯇꯣꯅꯧꯅ ꯀꯟꯕ ꯉꯝꯈꯤꯕ꯭ꯔꯥ? ꯑꯗꯨꯒ ꯊꯤꯃꯨꯡꯅ ꯃꯍꯥꯛꯀꯤ ꯂꯣꯏꯅꯕꯤ ꯁꯥꯟꯇꯂꯦꯝꯕꯤꯕꯨ ꯀꯟꯕ ꯉꯝꯈꯤꯕ꯭ꯔꯥ? ꯅꯠꯇ꯭ꯔꯒꯅ ꯃꯈꯣꯏ ꯑꯅꯤꯃꯛ ꯇꯝꯊꯤꯔꯕ ꯀꯅꯥꯅꯣ ꯀꯔꯤꯅꯣ ꯈꯪꯗ꯭ꯔꯤꯕ ꯁꯛꯈꯪꯗ꯭ꯔꯕ ꯂꯥꯏ ꯑꯁꯤꯒꯤ ꯃꯈꯨꯠꯇ ꯇꯥꯈꯤꯕ꯭ꯔꯥ? ꯃꯗꯨ ꯄꯨꯝꯅꯃꯛ ꯈꯪꯃꯤꯟꯅꯔꯁꯤ꯫